ꯀꯌꯥ ꯑꯃ ꯊꯝꯕꯤꯅꯕꯒꯤꯗꯃꯛꯇ ꯑꯣꯖꯥꯕꯨ ꯇꯉꯥꯏ ꯂꯩꯇꯅ ꯊꯥꯒꯠꯆꯔꯤ꯫ ꯃꯇꯥꯡ ꯑꯁꯤꯗꯤ ꯃꯩꯇꯩ ꯄꯥꯡꯒꯜ ꯂꯛꯇꯒꯤ VDPꯒꯤ ꯁꯦꯀ꯭ꯔꯦꯇꯔꯤ ꯑꯣꯏꯕꯤꯔꯤꯕꯤ ꯈꯥ ꯃꯨꯡꯖꯤꯒꯤ ꯑꯃꯁꯨꯡ ꯑꯣꯜ ꯃꯅꯤꯄꯨꯔꯤ ꯃꯨꯁꯂꯤꯝ ꯃꯩꯔꯥ ꯄꯥꯏꯕꯤ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ ꯑꯣꯏꯕꯤꯔꯤꯕꯤ ꯔꯥꯕꯤꯌꯥ ꯕꯤꯕꯤꯕꯨ ꯂꯦꯡꯌꯥꯟꯕꯤ ꯈꯨꯗꯣꯜ ꯇꯝꯕꯤꯅꯕꯒꯤꯗꯃꯛꯇ ꯀꯧꯁꯤꯟꯖꯔꯤ꯫ ꯈꯨꯗꯣꯜ ꯑꯁꯤꯕꯨ ꯇꯝꯕꯤꯅꯕꯒꯤꯗꯃꯛ ꯂꯨꯞꯀꯤ ꯃꯥꯏꯀꯩꯗ ꯅꯤꯡꯁꯤꯡꯖꯔꯤ꯫ ꯊꯃꯣꯏ ꯅꯨꯡꯁꯤꯅꯤꯡꯉꯥꯏ ꯑꯣꯏꯔꯕ ꯏꯃꯥꯒꯤ ꯌꯨꯝꯕꯨ ꯀꯔꯝ ꯍꯥꯏꯅ ꯆꯥꯎꯈꯠꯍꯟꯒꯗꯒꯦ, ꯀꯔꯝ ꯍꯥꯏꯅ ꯐꯖꯍꯟꯒꯗꯒꯦ, ꯃꯨꯠꯄ ꯅꯥꯏꯗꯅ ꯊꯝꯂꯁꯤꯒꯦ ꯍꯥꯏꯕꯒꯤ ꯃꯇꯥꯡꯗ ꯏꯁꯥ ꯏꯁꯨ ꯊꯝꯕꯤꯔꯤꯕ ꯑꯩꯈꯣꯏꯒꯤ ꯑꯣꯖꯥ ꯒꯨꯔꯨꯁꯤꯡꯒꯤ ꯃꯐꯝꯗ ꯑꯩꯅ ꯑꯍꯥꯟꯕꯃꯛꯇꯗ ꯏꯀꯣꯛ ꯅꯣꯡꯅ ꯁꯂꯥꯝ ꯑꯃꯗꯤ ꯅꯃꯁꯀꯥꯔꯅꯤ꯫ ꯃꯊꯪꯗ ꯃꯤꯐꯝ ꯑꯁꯤꯕꯨ ꯀꯔꯝ ꯍꯥꯏꯅ ꯃꯄꯨꯡ ꯐꯥꯍꯟꯒꯗꯒꯦ ꯍꯥꯏꯅ ꯂꯦꯡꯕꯤꯔꯛꯂꯤꯕ ꯑꯩꯈꯣꯏꯒꯤ ꯑꯣꯖꯥ ꯒꯨꯔꯨꯁꯤꯡ, ꯏꯆꯦ ꯏꯆꯜꯁꯤꯡ, ꯏꯅꯥꯎꯁꯤꯡ, ꯃꯈꯣꯏꯒꯤ ꯃꯐꯝꯗꯁꯨ ꯑꯩꯒꯤ ꯍꯖꯥꯔ ꯍꯖꯥꯔ ꯁꯂꯥꯝ ꯑꯃꯗꯤ ꯅꯃꯁꯀꯥꯔꯅꯤ꯫ ꯏꯃꯥꯒꯤ ꯀꯝꯄꯥꯗ ꯐꯝꯂꯤꯉꯩꯗ ꯏꯃꯥꯒꯤ ꯈꯣꯡꯅꯥꯡ ꯊꯛꯂꯒ ꯏꯃꯥ, ꯏꯃꯥ ꯍꯥꯏꯅ ꯀꯧꯔꯛꯄ ꯀꯌꯥꯒꯤ ꯃꯇꯤꯛ ꯅꯨꯡꯁꯤ, ꯀꯌꯥꯒꯤ ꯃꯇꯤꯛ ꯅꯨꯡꯉꯥꯏ ꯍꯥꯏꯕꯗꯣ, ꯏꯃꯥꯒꯤ ꯂꯣꯟ ꯑꯁꯤꯕꯨ ꯑꯩꯈꯣꯏꯅ ꯌꯥꯝꯅ ꯊꯨꯝꯃꯤ, ꯌꯥꯝꯅ ꯍꯥꯎꯏ, ꯌꯥꯝꯅ ꯃꯒꯨꯟ ꯂꯩ꯫ ꯅꯣꯡꯃ ꯅꯣꯡꯃꯒꯤ ꯉꯁꯤ ꯁꯣꯠꯊꯔꯛꯂꯤꯕ ꯑꯩꯈꯣꯏꯒꯤ ꯑꯋꯥꯠꯄ ꯑꯣꯏꯔꯛꯂꯤꯕ ꯑꯁꯤꯒꯤ ꯃꯇꯥꯡꯗ ꯉꯁꯤ ꯃꯤꯐꯝ ꯑꯁꯤ ꯑꯩꯈꯣꯏꯅ ꯐꯝꯂꯤꯕꯁꯦ ꯌꯥꯝꯅ ꯃꯃꯜ ꯂꯩꯔꯕ ꯃꯤꯐꯝꯅꯤ꯫ ꯑꯗꯨ ꯑꯣꯖꯥꯁꯤꯡꯅ ꯉꯁꯤ ꯌꯥꯝꯅ ꯃꯃꯜ ꯂꯩꯔꯕ ꯁꯖꯦꯁꯟ, ꯏꯌꯥꯝꯕꯁꯤꯡ, ꯏꯆꯦ ꯏꯆꯜꯁꯤꯡ ꯃꯌꯥꯝꯅ ꯉꯁꯤ ꯑꯩꯈꯣꯏ ꯑꯃꯠꯇ ꯑꯣꯏꯔꯒ ꯀꯔꯤꯒꯤ ꯑꯩꯈꯣꯏꯒꯤ ꯂꯣꯟ ꯑꯁꯤꯕꯨ, ꯑꯩꯈꯣꯏꯒꯤ ꯖꯥꯇꯤ ꯑꯁꯤꯕꯨ, ꯑꯩ ꯏꯁꯥ ꯄꯥꯡꯒꯜꯅꯤ, ꯑꯗꯨꯕꯨ ꯏꯃꯥꯗꯤ ꯃꯩꯇꯩꯂꯣꯟꯅ ꯉꯥꯡꯉꯤ, ꯑꯩꯈꯣꯏ ꯃꯁꯦꯟ ꯑꯃꯠꯇꯅꯤ꯫ ꯃꯃꯥꯡ ꯊꯥꯕꯗꯁꯨ ꯑꯩꯈꯣꯏ ꯑꯣꯖꯥꯁꯤꯡꯅ ꯍꯥꯏꯕꯤꯈ꯭ꯔꯦ, ꯑꯣꯖꯥ ꯀꯌꯥ ꯄꯥꯡꯒꯜꯅ ꯁꯨꯃꯥꯏꯅ ꯍꯥꯏꯔꯤꯕ ꯁꯪꯁꯊꯥ ꯑꯁꯤꯕꯨ ꯀꯩꯅꯣ ꯇꯧꯕꯤꯔ ꯃꯇꯦꯡ ꯄꯥꯡꯕꯤꯔꯛꯈꯤ, ꯑꯁꯨꯝ ꯑꯁꯨꯝ ꯇꯧꯔꯛꯈꯤ ꯍꯥꯏꯕ ꯃꯇꯥꯡꯗꯁꯨ ꯂꯣꯟ ꯑꯃꯠꯇꯅꯤ, ꯖꯥꯇꯤ ꯖꯥꯇꯤ ꯇꯣꯉꯥꯜꯂꯕꯁꯨ, ꯃꯤꯇꯩ ꯄꯥꯉꯜ ꯑꯣꯏꯔꯕꯁꯨ, ꯑꯩꯈꯣꯏ ꯌꯣꯠ ꯇꯧꯐꯝ ꯊꯣꯛꯄ ꯉꯁꯤ ꯏꯃꯥ ꯂꯣꯟ ꯑꯁꯤꯕꯨ ꯀꯔꯝꯍꯥꯏꯅ ꯏꯖꯠ ꯑꯣꯏꯍꯟꯒꯗꯒꯦ, ꯃꯉꯥꯜ ꯐꯪꯒꯗꯒꯦ, ꯃꯨꯁꯤ ꯃꯨꯁꯤ ꯑꯣꯏꯔꯛꯂꯤꯕꯁꯤ ꯃꯄꯨꯡ ꯐꯥꯅ ꯉꯥꯜꯍꯟꯒꯗꯒꯦ ꯍꯥꯏꯕꯁꯦ ꯑꯩꯈꯣꯏꯁꯨ ꯄꯥꯉꯜ ꯑꯣꯏꯔꯕꯁꯨ ꯉꯁꯤ ꯑꯣꯖꯥꯁꯤꯡꯒꯤ ꯈꯨꯠꯁꯝꯅꯔꯒ ꯃꯇꯦꯡ ꯉꯝꯕ ꯃꯈꯩ ꯇꯧꯒꯅꯤ ꯍꯥꯏꯅ ꯑꯩꯅ ꯃꯌꯥꯝꯒꯤ ꯃꯐꯝꯗ ꯍꯥꯏꯖꯔꯤ꯫ ꯑꯣꯖꯥꯅ ꯑꯩꯈꯣꯏꯒꯤ ꯃꯤꯡ ꯑꯣꯏꯅ ꯄꯟꯅꯕꯗ ꯑꯣꯖꯥ ꯅꯔꯍꯔꯤꯅ ꯍꯥꯏꯈꯤ, "ꯑꯩꯒꯤ ꯍꯤꯡꯒꯣꯜ ꯂꯩꯔꯒ ꯑꯩꯅ ꯄꯣꯠ ꯊꯥꯗ꯭ꯔꯒ ꯀꯔꯝ ꯑꯣꯏꯒꯅꯤ?" ꯑꯃꯈꯛꯀꯤ ꯃꯤꯡ ꯈꯪꯍꯧꯗ꯭ꯔꯦ, ꯃꯍꯥꯛꯅ ꯍꯥꯏꯈꯤ, "ꯊꯕꯛꯀꯤ ꯃꯇꯥꯡꯗ ꯄꯣꯁ ꯈꯔ ꯍꯥꯡꯗ ꯂꯩꯔꯤ, ꯑꯩꯈꯣꯏꯅ ꯂꯥꯏꯔꯤꯛ ꯇꯝꯗꯗꯅꯅꯤ꯫" ꯃꯁꯤ ꯑꯩꯈꯣꯏꯒꯤ ꯃꯦꯖꯣꯔꯤꯇꯤ ꯋꯥꯠꯄꯅꯁꯨ ꯑꯩꯈꯣꯏꯅ MLA vote ꯂꯦꯞꯄꯒꯁꯨ ꯐꯪꯉꯣꯏ ꯍꯥꯏꯕ ꯑꯉꯛ ꯑꯉꯛꯄꯒꯤ ꯁꯖꯦꯁꯟ, ꯃꯨꯠꯄ ꯅꯥꯏꯔꯣꯏꯗꯕ ꯃꯃꯜ ꯂꯩꯔꯕ ꯋꯥꯐꯝꯁꯤꯡꯁꯦ ꯗꯥꯏꯔꯤꯗ ꯏꯗꯨꯅ ꯊꯝꯕ ꯌꯥꯕ ꯋꯥꯐꯝꯅꯤ꯫ ꯃꯁꯤ ꯀꯅꯥꯁꯨ ꯅꯠꯇꯦ, ꯑꯩꯈꯣꯏ ꯏꯁꯥ ꯏꯁꯥꯅ ꯈꯪꯗꯕ ꯑꯃꯗꯤ ꯏꯃꯨꯡ ꯃꯅꯨꯡꯗ ꯃꯁꯤꯒꯤ ꯗ꯭ꯌꯨꯇꯤ ꯌꯥꯎꯗꯕꯗꯒꯤ ꯑꯣꯏꯔꯛꯄ ꯑꯣꯏꯒꯗ꯭ꯔꯥ? ꯑꯃꯔꯣꯝꯗꯅ ꯍꯦꯛ ꯉꯁꯤ ꯑꯩꯈꯣꯏꯅ ꯃꯥꯡꯒꯣꯜꯗꯒꯤ ꯁꯨꯃꯥꯡꯗ ꯀꯨꯝꯕ ꯃꯇꯝꯗ ꯏꯃꯥ ꯑꯁꯤꯕꯨ ꯊꯝꯕꯤꯔꯝꯃꯒ ꯂꯣꯟ ꯑꯁꯤꯕꯨ ꯇꯨꯡꯑꯣꯏꯅꯔꯒ ꯃꯥꯡ ꯊꯥꯅ ꯑꯩꯈꯣꯏꯅ ꯆꯠꯄ ꯃꯇꯝꯗ ꯕꯪꯂꯥ, ꯁꯤꯜꯆꯔꯗꯅ ꯕꯪꯂꯥ, ꯈꯤꯇꯪ ꯀꯨꯝꯊꯔꯒ ꯍꯤꯟꯗꯤ, ꯈꯤꯇꯪ ꯂꯣꯟꯔꯒꯅ ꯑꯆꯧ ꯑꯆꯧꯕ ꯆꯥꯎꯈꯠꯂꯕ ꯗꯤꯁꯇ꯭ꯔꯤꯛ ꯂꯦꯚꯦꯜ ꯀꯌꯥꯗ ꯏꯃꯥ ꯂꯣꯟ ꯑꯁꯦ ꯃꯪꯗ ꯐꯥꯎ ꯃꯪꯗꯦ꯫ ꯍꯜꯂꯛꯑꯒ ꯃꯄꯥꯟꯗ ꯆꯥꯎꯕ ꯃꯤꯗꯤ ꯏꯃꯨꯡ ꯃꯅꯨꯡꯗ ꯏꯃꯥꯒꯤ ꯁꯪꯒꯥꯏꯗ, ꯄꯥꯕꯣꯒꯤ ꯁꯪꯒꯥꯏꯗ ꯌꯨꯝꯗ ꯂꯥꯛꯑꯒ ꯐꯥꯎ ꯑꯩꯈꯣꯏ ꯃꯩꯇꯩ ꯂꯣꯟꯕ ꯉꯝꯗꯕ ꯀꯌꯥ ꯌꯥꯎꯔꯤ꯫ ꯑꯗꯨꯅꯁꯨ ꯑꯩꯈꯣꯏꯒꯤ ꯃꯦꯖꯣꯔꯤꯇꯤꯁꯤ ꯈꯔ ꯂꯤꯛꯄꯅ ꯍꯥꯏꯁꯤꯒꯦꯔꯥ, ꯀꯔꯤ ꯍꯥꯏꯁꯤꯒꯦ ꯈꯪꯗ꯭ꯔꯦ꯫ ꯑꯗꯨ ꯑꯣꯏꯔꯒꯁꯨ ꯑꯩꯈꯣꯏꯒꯤ ꯇ꯭ꯔꯥꯏ ꯇ꯭ꯔꯥꯏ ꯑꯦꯒꯦꯟ ꯍꯥꯏꯕ ꯑꯃ ꯂꯩꯔꯤ꯫ ꯉꯝꯂꯣꯏ ꯍꯥꯏꯕ ꯋꯥꯈꯜ ꯑꯁꯤ ꯊꯝꯖꯔꯒ, ꯉꯝꯒꯅꯤ, ꯀꯔꯤꯒꯤ ꯉꯝꯂꯣꯏ ꯍꯥꯏꯕ ꯕꯪꯂꯥꯗꯁꯨ ꯁꯩꯔꯦꯡ ꯑꯃ ꯂꯩꯔꯤ꯫ "পারিব না কথাটি বলিও না আর কখনো, কেন পারিবে না তাহা ভাব একবার। পাঁচজনে পারে তাহা তুমিও পারিবে তাহা, পারো কি না পারো দেখো শতবার। জলে না নামিলে শেখে না সাঁতার।" ꯏꯁꯤꯡꯗ ꯀꯨꯝꯗꯗꯅ ꯑꯩꯈꯣꯏ ꯏꯔꯣꯏꯕ ꯍꯩꯇꯦ꯫ ꯉꯁꯤꯒꯤ ꯂꯨꯞ ꯀꯌꯥ, ꯁꯪꯁꯊꯥ ꯀꯌꯥ, ꯃꯩꯇꯩ ꯈꯪꯗꯦ, ꯄꯥꯉꯜ ꯈꯪꯗꯦ, ꯑꯩꯈꯣꯏ ꯃꯩꯇꯩꯗ ꯃꯩꯔꯥ ꯄꯥꯏꯕꯤ ꯂꯩꯇꯦ꯫ ꯉꯁꯤ GNPC ꯑꯅꯤꯇꯥꯅ, ꯃꯍꯥꯛꯁꯤ ꯄꯁꯀꯥꯟꯗꯅꯤ ꯃꯥꯒꯤ ꯃꯌꯨꯝ꯫ ꯃꯍꯥꯛꯁꯤ ꯄꯥꯉꯜꯒ ꯇꯤꯟꯅꯕꯗꯒꯤ ꯄꯥꯉꯜꯁꯤꯕꯨ ꯈꯔ ꯅꯨꯡꯁꯤꯕ ꯍꯥꯏꯕ ꯈꯪꯗ꯭ꯔꯦ, ꯃꯔꯨꯞ ꯃꯄꯤꯗ ꯃꯇꯦꯡ ꯃꯤꯠꯌꯦꯡ ꯂꯧꯅꯕꯗꯒꯤ ꯃꯥꯒ ꯏꯆꯦ ꯑꯄꯣꯛꯄ ꯏꯆꯤꯜ ꯏꯅꯥꯎ ꯏꯃꯥ ꯑꯃꯗ ꯏꯄꯥꯝꯗ ꯄꯣꯛꯄꯒꯨꯝꯅ ꯃꯥꯕꯨ ꯇꯤꯟꯅꯔꯛꯈꯤ ꯃꯃꯥꯡ ꯊꯥꯕꯗꯒꯤ꯫ ꯃꯃꯥꯡ ꯊꯥꯕꯗ ꯀꯌꯥꯒꯤ ꯃꯇꯤꯛ ꯅꯨꯡꯁꯤ ꯍꯤꯡꯃꯤꯟꯅꯔꯤ, ꯐꯝꯃꯤꯟꯅꯔꯤ, ꯆꯥꯃꯤꯟꯅꯔꯤ, ꯊꯛꯃꯤꯟꯅꯔꯤ ꯑꯩꯈꯣꯏꯁꯦ꯫ ꯑꯗꯨ ꯃꯍꯥꯛꯅ ꯁꯤꯗ ꯍꯥꯏꯈꯤꯕ ꯋꯥꯐꯝ ꯀꯌꯥꯗꯣ ꯑꯁꯤ ꯍꯧꯖꯤꯛ ꯊꯃꯣꯏꯗ ꯁꯪ ꯁꯪ ꯂꯥꯎꯅ ꯐꯥꯎꯔꯤ꯫ ꯑꯗꯨꯅ ꯑꯩꯈꯣꯏ ꯀꯔꯤ ꯍꯥꯏꯁꯤꯒꯦ, ꯋꯥꯈꯜꯁꯤ ꯁꯨꯝ ꯅꯨꯡꯉꯥꯏꯔꯛꯇꯦ꯫ ꯂꯣꯟꯒꯤ ꯃꯔꯝꯗꯁꯨ ꯅꯣꯡꯃ ꯅꯣꯡꯃꯒꯤ ꯑꯩꯈꯣꯏꯒꯤ ꯀꯩꯅꯣ ꯇꯧꯕꯁꯤ ꯑꯩꯈꯣꯏ ꯃꯌꯥꯝꯁꯦ ꯁꯪꯁꯊꯥ ꯄꯨꯝꯕꯁꯤ ꯃꯥꯅ ꯄꯥꯉꯜ ꯁꯃꯥꯖꯇ ꯍꯧꯖꯤꯛ ꯑꯣꯜ ꯃꯅꯤꯄꯨꯔꯤ ꯃꯨꯁꯂꯤꯝ ꯃꯩꯔꯥ ꯄꯥꯏꯕꯤꯒꯤ ꯁꯪꯁꯊꯥ ꯄꯨꯊꯣꯛꯄꯤꯈ꯭ꯔꯦ, GB ꯂꯦꯚꯦꯜꯗ ꯀꯃꯤꯇꯤ ꯁꯥꯕꯤꯈ꯭ꯔꯦ꯫ ꯄꯥꯉꯜ ꯁꯃꯥꯖꯇ ꯃꯣꯠꯂꯝꯕ ꯀꯌꯥ ꯃꯥꯒ ꯈꯨꯠꯁꯝꯅꯔꯒ ꯑꯆꯧ ꯑꯆꯧꯕ ꯀꯦꯁ ꯀꯌꯥ ꯊꯅꯥ ꯌꯧꯍꯟꯗꯦ꯫ ꯑꯗꯨꯝ ꯃꯥꯒ ꯇꯧꯔꯒ ꯑꯩꯈꯣꯏ ꯀꯝꯄ꯭ꯔꯣꯃꯥꯏꯁ ꯇꯧꯖꯔꯤ꯫ ꯑꯁꯨꯝ ꯍꯥꯏꯅ ꯃꯄꯥꯟ ꯊꯣꯛꯂꯛꯂꯒ ꯑꯩꯈꯣꯏ ꯏꯃꯥ ꯑꯃꯠꯇꯒꯤ ꯃꯆꯥꯅꯤ, ꯑꯩꯈꯣꯏ ꯁꯪꯁꯊꯥ ꯄꯨꯝꯕ ꯄꯨꯜꯂꯒ ꯀꯔꯤ ꯇꯧꯁꯤꯒꯦ, ꯀꯔꯝ ꯍꯥꯏꯅ ꯃꯉꯥꯜ ꯄꯤꯁꯤꯒꯦ, ꯀꯔꯝ ꯍꯥꯏꯅ ꯃꯨꯠꯍꯜꯂꯣꯏꯗꯁꯤꯒꯦ ꯍꯥꯏꯕꯁꯤꯒꯤ ꯃꯇꯥꯡꯗ ꯅꯩꯅꯔꯒ ꯀꯩꯗꯧꯕꯒꯤ ꯑꯩꯈꯣꯏꯒꯤ ꯑꯁꯨꯛ ꯌꯥꯝ ꯀꯣꯟꯅ ꯂꯩꯒꯅꯤ, ꯃꯌꯥꯝꯅ ꯉꯝꯂꯒ ꯑꯩꯈꯣꯏ ꯀꯔꯤꯒꯤ ꯉꯝꯂꯣꯏꯗꯒꯦ ꯍꯥꯏꯕ ꯋꯥꯐꯝꯁꯤ ꯊꯝꯂꯒ ꯉꯁꯤ ꯑꯩꯈꯣꯏ ꯑꯃꯠꯇ ꯑꯣꯏꯅ ꯈꯣꯝꯖꯤꯟꯃꯤꯟꯅꯁꯤ ꯍꯥꯏꯔꯒ, ꯑꯁꯤ ꯍꯥꯏꯔꯒ ꯑꯩ ꯃꯌꯥꯝꯒꯤ ꯃꯐꯝꯗ ꯉꯁꯤꯒꯤ ꯑꯣꯏꯅꯗꯤ ꯃꯇꯥꯡ ꯑꯁꯤꯗ ꯃꯃꯜ ꯂꯩꯔꯕ ꯋꯥꯍꯩ ꯀꯌꯥ ꯑꯃ ꯊꯝꯕꯤꯔꯝꯕꯒꯤꯗꯃꯛꯇ ꯑꯣꯖꯥꯕꯨ ꯍꯟꯅ ꯍꯟꯅ ꯊꯥꯒꯠꯆꯔꯤ꯫ ꯃꯈꯥ ꯇꯥꯕꯁꯤꯗꯤ ꯂꯦꯡꯕꯤꯔꯛꯄꯁꯤꯡꯗꯒꯤ ꯃꯤꯡ ꯑꯣꯏꯅ ꯄꯟꯖꯔꯕꯗ ꯑꯣꯖꯥ ꯑꯔꯤꯕꯝ ꯅꯤꯄꯦꯟꯗ꯭ꯔ ꯁꯔꯃꯥꯕꯨ ꯋꯥꯍꯩ ꯈꯔꯗꯪ ꯊꯝꯕꯤꯅꯕꯒꯤ ꯀꯧꯁꯤꯟꯖꯔꯤ꯫ ꯂꯣꯏꯅ ꯂꯣꯏꯅꯅ ꯑꯣꯖꯥꯒꯤ ꯃꯐꯝꯗ ꯈꯨꯗꯣꯜꯄꯣꯠ ꯊꯝꯕꯤꯅꯕꯒꯤꯗꯃꯛꯇ ꯅꯤꯡꯁꯤꯡꯖꯔꯤ꯫ ꯀꯥꯏꯊꯣꯛꯂꯒ ꯑꯔꯥꯞꯄꯗꯒꯤ ꯂꯥꯛꯄꯤꯔꯤꯕ ꯑꯣꯖꯥꯁꯤꯡ ꯑꯃꯗꯤ ꯑꯣꯖꯥ ꯅꯨꯄꯤꯁꯤꯡ, ꯂꯣꯏꯅꯅ ꯑꯩꯈꯣꯏꯒꯤ ꯉꯁꯤꯒꯤ ꯅꯨꯃꯤꯠ ꯑꯁꯤꯒꯤ ꯃꯔꯤ ꯂꯩꯅꯅ ꯑꯩꯈꯣꯏꯕꯨ ꯑꯌꯥꯝꯕꯤꯔꯕꯅꯤ ꯔꯤꯇꯥꯌꯔ ꯉꯁꯤꯒꯤꯁꯨ ꯑꯣꯏꯅ ꯂꯩꯕꯤꯔꯤꯕ ꯑꯩꯈꯣꯏꯒꯤ ꯀꯩꯅꯣ ꯑꯣꯏꯅ ꯄ꯭ꯔꯁꯤꯗꯦꯟ ꯑꯣꯏꯅ ꯄꯨꯕꯤꯔꯤꯕ, ꯂꯣꯏꯅꯅ ꯂꯩꯈꯤꯗ꯭ꯔꯕ ꯑꯩꯈꯣꯏꯒꯤ, ꯑꯩꯅ ꯃꯤꯡ ꯄꯟꯖꯕꯗ ꯑꯩꯈꯣꯏꯅꯗꯤ ꯀꯩꯅꯣꯅꯤ, ꯇꯥꯆꯧ, ꯇꯥꯆꯧ, ꯇꯥꯆꯧ ꯀꯧꯖꯔꯤ꯫ ꯑꯗꯨꯕꯨ ꯃꯍꯥꯛꯅ ꯃꯇꯝ ꯀꯨꯏꯅ ꯑꯩꯈꯣꯏꯅ ꯃꯪ ꯑꯣꯏꯅ ꯃꯪꯕꯗ ꯉꯝꯃꯣꯏꯗ꯭ꯔꯕ ꯑꯗꯨꯒꯨꯝꯕ ꯃꯪ ꯑꯃ ꯃꯍꯥꯛꯅ ꯉꯁꯤꯗꯒꯤ ꯄꯥꯏꯖꯔꯒꯗꯤ ꯆꯍꯤ 96 ꯌꯔꯁꯀꯤ ꯃꯃꯥꯡꯗ ꯃꯍꯥꯛꯅ ꯈꯜꯂꯝꯃꯤꯕ ꯃꯪ ꯑꯗꯣ ꯉꯁꯤ ꯀꯔꯝ ꯇꯧꯅ ꯑꯩꯈꯣꯏꯅ ꯃꯪꯐꯥꯎꯅꯔꯦ ꯍꯥꯏꯕꯗꯣ ꯑꯩꯈꯣꯏꯅ ꯃꯍꯥꯛꯄꯨ ꯑꯩꯈꯣꯏꯅ ꯀꯥꯎꯊꯣꯛꯐꯝ ꯊꯣꯛꯇꯦ꯫ ꯂꯣꯏꯅꯅ ꯑꯩꯈꯣꯏꯅ ꯗꯥꯏꯁ ꯑꯁꯤꯗ ꯂꯩꯔꯝꯕ ꯃꯌꯥꯝ ꯂꯩꯔꯝꯃꯤ, ꯑꯗꯨꯕꯨ ꯃꯊꯪ ꯃꯊꯪ ꯇꯧꯗꯅ ꯍꯧꯖꯤꯛꯇꯤ ꯂꯣꯏꯁꯤꯜꯂꯛꯂꯦ꯫ ꯃꯗꯨꯒꯤ ꯃꯃꯥꯡꯗ ꯑꯩꯈꯣꯏꯅ ꯑꯩꯒꯤ ꯀ꯭ꯂꯥꯁꯃꯦꯠ ꯅꯔꯍꯔꯤ, ꯃꯗꯨꯒꯤ ꯄ꯭ꯔꯣꯐꯦꯁꯔ ꯀꯌꯥꯃꯨꯛꯅ ꯔꯥꯖꯕꯤꯍꯥꯔꯤ ꯑꯅꯤꯅ ꯃꯁꯤꯒꯤ ꯃꯔꯝꯗ ꯄꯨꯝꯅꯃꯛ ꯉꯥꯡꯕ ꯂꯣꯏꯕꯤꯈ꯭ꯔꯕꯅꯤꯅ, ꯑꯩꯅ ꯑꯃꯨꯛ ꯅꯧꯍꯧꯅꯅ ꯉꯥꯡꯕ ꯍꯥꯏꯁꯦ ꯇꯥꯅꯤꯡꯐꯝ ꯊꯣꯛꯇꯦ꯫ ꯑꯗꯨꯅ ꯃꯁꯤꯒꯤ ꯃꯔꯝꯗ ꯑꯩ ꯁꯥꯡꯅ ꯍꯥꯏꯖꯔꯔꯣꯏ꯫ ꯃꯔꯝꯗꯤ ꯑꯩꯈꯣꯏꯒꯤ ꯇꯥꯔꯒꯦꯠꯇꯣ ꯑꯩꯈꯣꯏꯅ ꯂꯩꯈꯤꯗ꯭ꯔꯕ ꯑꯩꯈꯣꯏꯒꯤ ꯕꯤꯔꯃꯅꯤ ꯔꯤꯇꯥꯌꯔ SDO ꯑꯣꯏꯅ ꯂꯩꯕꯤꯔꯤꯕ, ꯍꯧꯖꯤꯛ ꯍꯧꯖꯤꯛ ꯄ꯭ꯔꯁꯤꯗꯦꯟ ꯑꯣꯏꯅ ꯂꯩꯕꯤꯔꯤꯕ ꯃꯍꯥꯛ ꯑꯁꯤꯒꯤ ꯑꯩꯈꯣꯏꯅ ꯂꯩꯈꯤꯗ꯭ꯔꯕ ꯃꯥꯒꯤ ꯑꯩꯈꯣꯏꯒꯤ ꯐꯥꯗꯔ ꯍꯥꯏꯒꯗ꯭ꯔꯥ, ꯅꯠꯇ꯭ꯔꯒ ꯃꯥꯅꯗꯤ ꯑꯗꯨꯝ ꯕꯥꯕꯨ ꯀꯧꯕꯅꯤ꯫ ꯑꯗꯨꯅ ꯃꯍꯥꯛꯅ ꯆꯍꯤ ꯉꯁꯤꯗꯒꯤ 96 ꯏꯌꯥꯔꯁꯀꯤ ꯃꯃꯥꯡꯗ ꯃꯍꯥꯛꯅ ꯆꯥꯎꯔꯕ ꯃꯒꯨꯟ ꯂꯩꯔꯕ ꯑꯥꯄꯦꯜ ꯑꯃ ꯊꯥꯕꯤꯔꯝꯃꯦꯕ꯫ ꯍꯥꯏꯔꯤꯕ ꯑꯥꯄꯦꯜ ꯑꯁꯤ ꯃꯌꯥꯝꯅ ꯈꯪꯕꯤꯗꯅ ꯑꯩꯈꯣꯏꯅ ꯏꯁꯤꯡ ꯆꯥꯏꯕ ꯋꯥꯠꯄꯗꯒꯤ ꯀꯪꯍꯟꯕ ꯍꯥꯏꯕꯁꯤꯗꯤ ꯆꯨꯝꯗꯦ꯫ ꯀꯔꯤꯅ ꯃꯇꯝ ꯑꯗꯨꯗ ꯑꯩꯈꯣꯏꯅ 1965ꯇ ꯀ꯭ꯂꯥꯁ 4 ꯇꯝꯃꯤꯉꯩ ꯃꯇꯝꯗ, ꯃꯇꯝ ꯑꯗꯨꯗ those days, their forefathers, ꯑꯩꯈꯣꯏꯒꯤ forefather ꯃꯌꯥꯝꯅ, they are not sending their sons and daughters to the school. They are not compulsory ꯑꯣꯏꯅ ꯃꯇꯝ ꯑꯗꯨꯗ ꯑꯩꯈꯣꯏꯒꯤ ꯑꯍꯜ ꯂꯃꯟꯁꯤꯡꯅ ꯁ꯭ꯀꯨꯜꯗ ꯑꯉꯥꯡ ꯄꯨꯝꯅꯃꯛ, ꯃꯆꯥ ꯃꯁꯨ ꯄꯨꯝꯅꯃꯛ ꯂꯥꯏꯔꯤꯛ ꯇꯝꯗꯕ ꯌꯥꯗꯦ ꯍꯥꯏꯕꯁꯦ ꯃꯇꯝ ꯑꯗꯨꯗ that convention was not there. ꯀꯔꯤꯅꯣ ꯍꯥꯏꯕ ꯃꯇꯝ ꯑꯗꯨꯗ ꯆꯠꯅꯔꯝꯃꯤ꯫ ꯀꯔꯝꯕ ꯁ꯭ꯀꯨꯜꯗ ꯀꯔꯝꯕ ꯑꯉꯥꯡꯁꯤꯡ ꯁ꯭ꯀꯨꯜ ꯊꯥꯅꯤ ꯍꯥꯏꯕꯗꯣ, those who are very good caliber students and other one is who can bear the whipping. ꯍꯥꯏꯕꯗꯤ ꯃꯇꯝ ꯑꯗꯨꯗ ꯁ꯭ꯀꯨꯜꯗ ꯆꯠꯄ ꯊꯥꯕ ꯑꯉꯥꯡ ꯍꯥꯏꯕꯁꯤꯗꯤ ꯃꯇꯝ ꯑꯗꯨꯗ ꯀꯝꯄꯜꯁꯔꯤ ꯑꯣꯏꯔꯝꯗꯦ꯫ ꯍꯧꯖꯤꯛꯇꯤ ꯔꯤꯛꯁꯥꯋꯥꯂꯥꯒꯤ ꯑꯉꯥꯡꯁꯤꯡ ꯑꯃꯁꯨ, ꯔꯤꯛꯁꯥꯋꯥꯂꯥ ꯑꯉꯥꯡ ꯑꯣꯏꯔꯕꯁꯨ, ꯑꯗꯒꯤ ꯑꯃꯅ ꯑꯩꯈꯣꯏꯒꯤ ꯔꯨꯇꯤ ꯁꯨꯕ ꯑꯉꯥꯡ ꯑꯣꯏꯔꯕꯁꯨ, ꯑꯉꯥꯡꯁꯤꯡꯁꯦ ꯂꯥꯏꯔꯤꯛ ꯍꯩꯍꯟꯗꯕ ꯌꯥꯗꯦ ꯍꯥꯏꯕꯗꯣ ꯃꯇꯝꯗꯨꯗ ꯆꯠꯅꯔꯝꯗꯦ꯫ ꯃꯇꯝꯗꯨꯗꯗꯤ ꯂꯥꯏꯔꯤꯛ ꯐꯖꯅ ꯒ꯭ꯌꯥꯟ ꯂꯩꯇꯕ, ꯕꯨদ্ধꯤ ꯐꯠꯇꯕ ꯁꯥꯇ꯭ꯔꯗꯤ ꯃꯇꯝ ꯑꯗꯨ ꯇꯥꯔꯝꯗꯦ꯫ ꯑꯗꯨꯅ ꯑꯃꯅ ꯑꯩꯈꯣꯏ ꯍꯧꯖꯤꯛꯇ ꯈꯪꯕ ꯉꯝꯃꯤ꯫ ꯃꯔꯝ ꯑꯗꯨꯅ ꯃꯇꯝ ꯑꯗꯨꯗ ꯑꯩꯈꯣꯏꯅ ꯇꯝꯃꯛꯄ ꯔꯕꯤꯟꯗ꯭ꯔꯅꯥꯊ ꯏꯔꯝꯕ ꯄꯨꯝꯅꯃꯛ ꯑꯗꯨ ꯑꯩꯈꯣꯏꯅ ꯈꯪꯕ ꯈꯪꯗꯕ ꯑꯗꯨꯝ ꯃꯨꯈꯁꯇ ꯇꯧꯔꯤ꯫ ꯑꯗꯨꯅ ꯍꯧꯖꯤꯛ ꯍꯧꯖꯤꯛ ꯑꯩꯈꯣꯏꯅ ꯍꯧꯖꯤꯛ ꯂꯩꯔꯤꯕ ꯑꯩꯈꯣꯏ ꯁ꯭ꯇꯦꯖꯇ ꯂꯩꯔꯤꯕ ꯑꯉꯥꯡꯁꯤꯡ ꯅꯠꯇ꯭ꯔꯒ ꯀ꯭ꯂꯥꯁꯃꯦꯠ ꯃꯌꯥꯝ ꯑꯁꯤꯅ ꯍꯧꯖꯤꯛ ꯍꯧꯖꯤꯛ ꯑꯩꯈꯣꯏꯅ ꯃꯁꯤꯡ ꯊꯤꯕ ꯃꯇꯝꯗ 1, 2, 3 ꯍꯥꯏꯗꯨꯅ ꯍꯩꯅꯩ, 14, 15 ꯍꯥꯏꯕꯗꯨ ꯑꯩꯈꯣꯏ ꯍꯩꯅꯗꯦ꯫ ꯀꯔꯤꯅ? ꯑꯩꯈꯣꯏꯅ ꯕꯪꯂꯥꯗ ꯍꯩꯅꯩꯁꯤꯕꯨꯅꯦ꯫ ꯍꯧꯖꯤꯛꯁꯨ ꯌꯦꯡꯕꯤꯌꯨ, ꯑꯩꯈꯣꯏꯒꯤ ꯊꯥꯛꯇꯒꯤ ꯑꯍꯜ ꯑꯣꯏꯕ ꯀꯥꯡꯕꯨ ꯄꯨꯝꯅꯃꯛꯇꯣ ꯕꯪꯒꯥꯂꯤ ꯂꯣꯟꯅ ꯑꯃꯨꯛ ꯍꯩꯔꯝꯃꯅꯤ꯫ ꯈꯪꯗꯕꯅꯤꯅ, ꯑꯩꯈꯣꯏꯅ ꯕꯪꯂꯥ ꯂꯣꯟꯁꯦ ꯈꯪꯗꯕꯅꯤꯅ ꯑꯩꯈꯣꯏ ꯀꯩꯗꯧꯔꯤ? ꯃꯇꯝ ꯑꯗꯨꯗ ꯕꯪꯂꯥ ꯈꯪꯗꯕꯅꯤꯅ ꯊꯥꯄꯔ ꯈꯥꯏꯇꯝꯅꯤ ꯍꯥꯏ꯫ ꯀꯔꯤ ꯍꯥꯏꯔꯣ ꯈꯪꯉꯦ? ꯈꯥꯎ ꯍꯥꯏꯔꯦ ꯑꯩꯈꯣꯏ꯫ ꯈꯪꯄꯣꯟꯇꯦ ꯑꯗꯣ꯫ ꯃꯔꯝ ꯑꯗꯨꯅ ꯍꯥꯏꯔꯤꯕ ꯃꯇꯝ ꯑꯁꯤꯗ ꯑꯩꯈꯣꯏꯅ ꯑꯣꯏꯅꯥꯝ ꯁꯥꯒꯩꯗ ꯑꯣꯏꯅꯥꯝꯒꯤ ꯑꯩꯈꯣꯏꯅ ꯏꯄꯨ ꯕꯂꯗꯦꯕ ꯍꯥꯏꯁꯤꯅ ꯑꯩꯈꯣꯏ ꯈꯨꯟꯁꯤꯗ ꯈ꯭ꯋꯥꯏꯗꯒꯤ ꯏꯅꯥꯛ ꯈꯨꯟꯕ ꯑꯃ ꯑꯣꯏꯕꯅꯤꯅ, ꯃꯍꯥꯛꯅ ꯃꯍꯥꯛꯀꯤ ꯃꯆꯥꯁꯤꯡꯒꯤ ꯃꯅꯨꯡꯗ ꯑꯩꯈꯣꯏꯒꯤ ꯕꯤꯔꯃꯅꯤꯒꯤ ꯂꯩꯈꯤꯗ꯭ꯔꯕ ꯑꯩꯈꯣꯏꯒꯤ ꯇꯥꯅꯨꯖꯧ, ꯍꯥꯏꯕꯗꯤ ꯑꯩꯈꯣꯏꯅ ꯑꯣꯏꯅꯥꯝꯒꯤ ꯅꯨꯡꯉꯥꯏꯔꯝꯕ ꯍꯥꯏꯕꯁꯤꯅ ꯃꯈꯣꯏ ꯃꯆꯤꯟ ꯃꯅꯥꯎ ꯃꯅꯨꯡꯗ ꯈ꯭ꯋꯥꯏꯗꯒꯤ ꯄꯣꯂꯤꯇꯤꯛꯁ ꯍꯩꯕ ꯅꯨꯄꯥ ꯑꯃꯁꯨ ꯑꯣꯏꯔꯝꯃꯤ꯫ ꯃꯔꯝ ꯑꯗꯨꯅ ꯑꯩꯈꯣꯏꯒꯤ ꯃꯤꯇꯩ ꯂꯣꯟ ꯑꯁꯤ ꯃꯇꯝ ꯑꯗꯨꯗ ꯃꯍꯥꯛꯅ ꯉꯁꯤꯗꯒꯤ ꯆꯍꯤ ꯀꯌꯥꯒꯤ ꯃꯃꯥꯡꯗ ꯃꯥꯅ ꯃꯪ ꯑꯃ ꯃꯪꯉꯝꯃꯤ꯫ ꯃꯇꯝ ꯑꯃꯗ ꯑꯩꯈꯣꯏ ꯃꯤꯇꯩ ꯂꯣꯟ ꯍꯥꯏꯁꯦ ꯃꯇꯝ ꯑꯃꯗ ꯁꯣꯏꯗꯅ ꯄꯥꯝꯃꯛꯀꯅꯤ ꯈꯟꯗꯅ ꯃꯥꯅ 582 ꯅꯝꯕꯔ ꯕꯥꯂꯤꯀꯥ ꯕꯤꯗ꯭ꯌꯥꯂꯌ ꯍꯥꯏꯕꯁꯦ ꯃꯥꯅ ꯑꯩꯈꯣꯏ ꯈꯨꯟꯅꯧꯁꯤꯗ ꯃꯥꯅ ꯂꯤꯡꯈꯠꯂꯝꯕꯅꯤ꯫ ꯃꯔꯝ ꯑꯗꯨꯅ ꯌꯥꯝꯅ ꯄꯤꯅ ꯍꯩꯕ ꯑꯗꯨꯒꯨꯝꯕ ꯑꯅꯥ ꯏꯄꯨꯒꯤ ꯃꯉꯥꯜꯗꯒꯤ ꯑꯩꯈꯣꯏ ꯂꯩꯇ ꯂꯥꯏꯔ ꯄꯨꯝꯅꯃꯛ ꯑꯁꯦ ꯄꯨꯝꯅꯃꯛ ꯃꯥꯅ ꯍꯦꯛ ꯌꯦꯡꯕꯗ ꯃꯥꯅ ꯄꯤꯖꯕ ꯆꯪꯈꯤꯕꯗ ꯗꯥꯟ ꯇꯧꯕ ꯄꯨꯝꯅꯃꯛ ꯌꯥꯎꯋꯦ꯫ ꯃꯔꯝ ꯑꯗꯨꯅ ꯃꯥꯒꯤ ꯗꯥꯟ ꯑꯐꯕ ꯑꯣꯏꯗꯨꯅꯁꯨ ꯑꯐꯕ ꯑꯣꯏꯕꯗꯒꯤ ꯑꯩꯈꯣꯏꯒꯤ ꯍꯧꯖꯤꯛ ꯍꯧꯖꯤꯛ ꯂꯩꯔꯤꯕ ꯑꯩꯈꯣꯏ ꯂꯩꯈꯤꯗ꯭ꯔꯕ ꯇꯥꯅꯨꯖꯧꯅ ꯃꯃꯤꯡ ꯑꯣꯏꯅ ꯄꯟꯖꯕꯗ ꯑꯣꯏꯅꯥꯝ ꯅꯣꯔꯦꯟꯗ꯭ꯔꯣꯅ ꯃꯌꯥꯝ ꯄꯨꯝꯅꯃꯛꯇꯒꯤ ꯃꯥꯅ ꯊꯋꯥꯏ ꯌꯥꯎꯅ ꯃꯇꯝ ꯑꯗꯨꯗ 1956ꯇ ꯑꯍꯥꯟꯕꯗ ꯑꯩꯈꯣꯏ ꯃꯥꯟꯗꯣꯞꯇ ꯕꯤꯃꯂꯥ ꯄ꯭ꯔꯁꯥꯗ ꯆꯥꯂꯤꯌꯥ ꯍꯥꯏꯅ ꯃꯥꯅ ꯑꯍꯥꯟꯕ ꯀꯧꯔꯛꯄꯁꯦ ꯑꯩꯈꯣꯏꯒꯤ ꯑꯁꯥꯝꯒꯤ ꯃꯨꯈ꯭ꯌ ꯃꯟꯇ꯭ꯔꯤ ꯕꯤꯃꯂꯥ ꯄ꯭ꯔꯁꯥꯗ ꯆꯥꯂꯤꯌꯥ ꯍꯥꯏꯁꯦ ꯃꯥꯟꯗꯣꯞ ꯑꯁꯤꯗ ꯃꯥꯅ ꯑꯍꯥꯟꯕ ꯀꯧꯔꯛꯄꯅꯤ꯫ ꯃꯇꯝ ꯑꯗꯨꯗ ꯃꯍꯥꯛꯅ ꯑꯩꯈꯣꯏ ꯀꯣꯡꯒ꯭ꯔꯦꯁꯀꯤ ꯂꯤꯗꯔ ꯑꯃ ꯑꯣꯏꯅ ꯌꯥꯝꯅ ꯑꯩꯈꯣꯏꯒꯤ ꯀꯩꯅꯣꯁꯤꯗ ꯑꯩꯈꯣꯏ ꯀꯣꯡꯒ꯭ꯔꯦꯁꯀꯤ ꯔꯥꯖꯅꯤꯇꯤꯁꯤꯗ ꯃꯈꯥ ꯌꯥꯎꯕꯅꯤꯅ, ꯃꯔꯝ ꯑꯗꯨꯅ ꯃꯥꯒ ꯂꯣꯏꯅꯕ ꯃꯌꯥꯝꯁꯤ ꯃꯅꯨꯡꯗ ꯑꯩꯈꯣꯏꯅ ꯃꯇꯝꯗꯨꯗ ꯍꯥꯏꯅꯕ ꯂꯩ꯫ ꯑꯩꯈꯣꯏꯅ ꯍꯧꯖꯤꯛꯁꯨ ꯅꯪꯗꯤ ꯏꯅꯥꯛ ꯈꯨꯟꯕ ꯃꯆꯥ ꯑꯣꯏꯕꯅꯤꯅ, ꯂꯥꯏꯔꯤꯛ ꯇꯝꯕꯒꯤ ꯁꯦꯟ ꯊꯨꯝꯒꯤ ꯃꯔꯥꯡ ꯀꯥꯏꯕꯅꯤꯅ, ꯂꯣꯏꯅꯃꯛ ꯀꯦꯟꯁꯦꯜ ꯇꯧꯕ ꯉꯝꯃꯁꯦ꯫ ꯅꯪꯅ ꯃꯇꯝ ꯑꯗꯨꯗ ꯑꯩꯈꯣꯏꯒꯤ ꯁꯤꯂꯣꯡ ꯍꯥꯏꯕꯁꯦ ꯀꯦꯄꯤꯇꯦꯜ ꯑꯣꯏꯔꯝꯕꯅꯤꯅ, ꯍꯪꯒꯠ ꯍꯟꯗꯥ ꯆꯠꯇꯅ ꯑꯋꯥꯕ ꯁꯦꯟ ꯄꯨꯊꯣꯛꯄ, ꯃꯗꯨꯈꯣꯏꯒꯤ ꯄꯨꯝꯅꯃꯛ ꯒꯥꯔꯤ ꯚꯔꯥꯁꯨ ꯃꯇꯝ ꯑꯗꯨꯗ ꯌꯥꯝꯗ꯭ꯔꯕꯗ ꯒꯥꯔꯤ 18 ꯂꯩꯔꯝꯕ ꯑꯗꯨꯒꯨꯝꯕ ꯏꯃꯨꯡꯒꯤ ꯃꯆꯥꯅꯨꯄꯥ ꯑꯣꯏꯕꯅꯤꯅ, ꯃꯇꯝ ꯑꯗꯨ ꯃꯥ ꯇꯧꯔꯝꯕ ꯄꯨꯝꯅꯃꯛ ꯑꯁꯦ ꯑꯩꯈꯣꯏꯅ ꯍꯧꯖꯤꯛꯁꯨ ꯃꯇꯝ ꯄꯨꯝꯅꯃꯛꯇ ꯑꯩꯈꯣꯏꯅ ꯃꯥꯅ ꯂꯩꯈꯤꯗꯕ ꯑꯣꯏꯔꯁꯨ ꯃꯥꯒꯤ ꯃꯉꯥꯜꯗꯒꯤ ꯑꯩꯈꯣꯏ ꯃꯤꯇꯩꯔꯣꯜ ꯑꯁꯦ ꯋꯥꯅ ꯄꯨꯔꯛꯄꯅꯤ꯫ ꯃꯔꯝ ꯑꯗꯨꯅ ꯑꯩꯈꯣꯏꯅ ꯃꯇꯝ ꯄꯨꯝꯅꯃꯛꯇ ꯃꯥꯕꯨ ꯀꯥꯎꯕꯤꯐꯝ ꯊꯣꯛꯇꯦ꯫ ꯆꯍꯤ ꯈꯨꯗꯤꯡꯒꯤ ꯑꯩꯅꯁꯨ ꯈꯣꯏꯔꯝꯖꯔꯤ꯫ ꯍꯥꯏꯔꯤꯕ ꯅꯨꯃꯤꯠ ꯑꯁꯤꯗ ꯑꯩꯈꯣꯏꯅ ꯃꯌꯥꯝ ꯄꯨꯝꯅꯃꯛ ꯇꯤꯟꯕ ꯉꯝꯕ ꯑꯣꯏꯅ ꯃꯊꯪꯗꯁꯨ ꯇꯤꯟꯕ ꯉꯝꯕ ꯂꯣꯏꯁꯤꯟꯖꯔꯦ꯫ ꯖय ꯍꯤꯟꯗ꯫ ꯅꯃꯁꯀꯥꯔ꯫ ꯃꯊꯪꯗ ꯏꯀꯥꯏ ꯈꯨꯝꯅꯖꯔꯤꯕ ꯑꯣꯖꯥ ꯉꯥꯉꯣꯝ ꯕꯁꯟꯇ ꯀꯨꯃꯥꯔꯕꯨ ꯋꯥꯍꯩ ꯈꯔ ꯊꯝꯕꯤꯅꯕꯒꯤꯗꯃꯛꯇ ꯀꯧꯁꯤꯟꯖꯔꯤ꯫ ꯂꯩꯉꯥꯛ ꯁ꯭ꯔꯤ ꯁ꯭ꯔꯤ ꯒꯣꯕꯤꯟꯗꯒꯤ ꯏꯔꯥ ꯊꯝꯕꯥꯜ ꯈꯨꯔꯨꯝꯖꯕꯒ ꯂꯣꯏꯅꯅ ꯍꯥꯏꯔꯤꯕ ꯂꯥꯏ ꯇꯔꯥ ꯇꯔꯦꯠ ꯑꯁꯤꯕꯨ ꯈꯨꯔꯨꯝꯖꯔꯤ꯫ ꯂꯣꯏꯅꯅ ꯃꯃꯥꯡꯗ ꯆꯪꯁꯤꯟꯕꯤꯔꯤꯕ ꯏꯀꯥꯏ ꯈꯨꯝꯅꯖꯔꯤꯕ ꯅꯍꯥ ꯃꯔꯨꯞꯀꯤ ꯄ꯭ꯔꯁꯤꯗꯦꯟꯠ, ꯏꯀꯥꯏ ꯈꯨꯝꯅꯖꯔꯤꯕ ꯒꯦꯁ, ꯏꯅꯥꯎ ꯏꯕꯨꯡ, ꯒꯨꯋꯥꯍꯥꯇꯤꯗꯒꯤ ꯂꯦꯡꯕꯤꯔꯛꯄ, ꯃꯥꯡꯗ ꯂꯦꯡꯁꯤꯟꯕꯤꯔꯤꯕ ꯑꯣꯖꯥꯁꯤꯡ, ꯑꯍꯜ ꯂꯃꯟ, ꯏꯆꯟ ꯏꯆꯦꯁꯤꯡ, ꯃꯌꯥꯝ ꯄꯨꯝꯅꯃꯛꯇ ꯑꯩꯍꯥꯛꯅ ꯇꯁꯦꯡꯅ ꯈꯨꯔꯨꯝꯖꯔꯤ꯫ ꯌꯥꯝꯅ ꯅꯨꯡꯉꯥꯏꯕ ꯅꯨꯃꯤꯠ ꯑꯃꯅꯤ꯫ ꯇꯁꯦꯡꯅ ꯅꯍꯥ ꯃꯔꯨꯞꯅ ꯌꯥꯝꯅ ꯀꯟꯅ ꯍꯣꯠꯅꯗꯨꯅ ꯑꯗꯨꯒꯨꯝꯕ ꯃꯅꯤꯄꯨꯔꯤ ꯃꯦꯗꯤꯌꯝꯁꯤ ꯍꯧꯗꯣꯛꯅꯕ 57ꯗꯒꯤ, 56ꯇꯒꯤ 57ꯗꯒꯤ ꯍꯧꯗꯣꯛꯈꯤꯕꯁꯦ, ꯑꯩꯗꯤ ꯃꯁꯤꯒꯤ ꯄꯥꯏꯑꯣꯅꯤꯌꯔꯅꯤ꯫ ꯃꯁꯤ ꯍꯧꯒꯠꯂꯛꯄ ꯁꯥꯇ꯭ꯔꯅꯤ꯫ ꯇꯁꯦꯡꯅ ꯑꯩ ꯀꯥꯟꯅꯗꯦ ꯍꯥꯏꯒꯦ, ꯕꯦꯡꯒꯣꯂꯤ ꯈꯪꯉꯦ, ꯑꯩ ꯍꯧꯖꯤꯛ ꯕꯦꯡꯒꯣꯂꯤ ꯈꯪꯉꯤ꯫ I can deliver even a long lecture. ꯂꯣꯟ ꯇꯝꯕ ꯅꯠꯇꯦ, ꯂꯣꯟ ꯇꯝꯕ ꯅꯠꯇꯦ, ꯂꯥꯏꯔꯤꯛ ꯇꯝꯕꯅ ꯑꯃꯅꯤ꯫ ꯑꯩꯍꯥꯛꯅ ꯍꯧꯖꯤꯛ ꯍꯥꯏꯔꯤꯕ ꯑꯩꯉꯣꯟꯗ ꯈꯔ ꯄꯥꯜꯂꯤ꯫ ꯑꯩ ꯕꯦꯡꯒꯣꯂꯤ ꯐꯖꯅ ꯉꯥꯡꯕ ꯉꯝꯃꯤ, ꯏꯕꯁꯨ ꯉꯝꯖꯔꯦ꯫ ꯑꯩ ꯄꯥꯏꯑꯣꯅꯤꯌꯔꯅꯤ꯫ ꯃꯅꯤꯄꯨꯔꯤ ꯃꯦꯗꯤꯌꯝꯒꯤ 1963ꯗ ꯀ꯭ꯂꯥꯁ 4 ꯇꯝꯃꯛꯄ ꯑꯩꯅꯤ꯫ ꯑꯗꯨ ꯑꯗꯨꯒꯤ ꯃꯇꯝꯗꯨꯗ ꯁꯤꯁꯨ ꯍꯧꯔꯦ꯫ ꯈꯨꯅꯧ ꯁꯅꯥꯔꯩ ꯇꯔꯨꯛ ꯍꯧꯕꯅꯤ 63ꯁꯤ꯫ ꯑꯁꯨꯃꯥꯏꯅ ꯇꯧꯗꯅ ꯃꯊꯪ ꯃꯊꯪ ꯑꯩꯈꯣꯏ ꯃꯤꯇꯩꯁꯤꯡꯁꯤꯅ ꯃꯤꯇꯩ ꯑꯍꯜ ꯂꯃꯟꯁꯤꯡꯗꯨꯅ ꯃꯤꯇꯩꯂꯣꯟꯁꯤ ꯆꯥꯎꯈꯠꯅꯕ ꯍꯥꯏꯕꯁꯤ ꯀꯌꯥꯝ ꯄꯥꯝꯒꯦ ꯍꯥꯏꯗ ꯂꯥꯂꯪꯒꯦ ꯇꯧꯏ, ꯃꯅꯤꯒꯤ ꯁꯤꯕꯥꯂꯤꯟ ꯇꯧꯏ, ꯃꯅꯤꯒꯤ ꯄꯥꯔꯕꯣ ꯇꯧꯏ, ꯃꯅꯤꯒꯤ ꯈꯣꯔꯒꯥꯏ ꯇꯧꯏ, ꯑꯗꯩꯗꯤ ꯅꯣꯡꯄꯨ ꯇꯧꯏ, ꯎꯗꯥꯄꯣ ꯇꯧꯏ꯫ ꯑꯩꯈꯣꯏ ꯃꯩꯇꯩꯁꯤꯒꯤ ꯋꯥꯅꯤ꯫ ꯑꯗꯨꯃꯥꯏꯅ ꯀꯌꯥ ꯌꯥꯝꯅ ꯋꯥꯅ ꯇꯁꯦꯡꯅ ꯁ꯭ꯀꯨꯜ ꯑꯃ ꯍꯧꯕ ꯍꯥꯏꯁꯤ ꯁꯤꯡꯂꯤ ꯄꯥꯝꯕꯟ ꯑꯃꯃꯝ ꯇꯠꯂꯦ ꯍꯥꯏꯔꯤ꯫ ꯑꯗꯨꯒꯨꯝꯕ ꯋꯥꯅ ꯍꯧꯔꯛꯈ꯭ꯔꯕ ꯑꯗꯨꯒꯨꯝꯕ ꯑꯍꯜ ꯂꯃꯟꯁꯤꯡꯒꯤ ꯃꯐꯝꯗꯨꯗ ꯑꯩꯅ ꯍꯟꯅ ꯍꯟꯅ ꯇꯁꯦꯡꯅ ꯏꯁꯣꯔꯒꯤ ꯈꯨꯌꯥ ꯊꯥꯗ ꯂꯩꯔꯨꯅꯕ, ꯋꯥꯅ ꯂꯩꯔꯨꯅꯕ ꯍꯟꯅ ꯍꯟꯅ ꯈꯨꯔꯨꯝꯖꯔꯤ꯫ ꯍꯥꯏꯔꯤꯕ ꯃꯇꯝꯁꯤꯗ ꯑꯩꯕꯨ ꯄꯣꯛꯄ ꯏꯄꯥ, ꯑꯩ ꯃꯥꯒꯤ ꯉꯁꯥꯏ ꯑꯣꯖꯥꯅ ꯍꯥꯏꯗꯣ ꯂꯥꯏꯔꯤꯛ ꯈꯔ ꯑꯍꯥꯟꯕ ꯄꯨꯔꯛꯑꯦ꯫ ꯑꯍꯥꯟꯕꯒꯤ ꯂꯥꯏꯔꯤꯛꯁꯤꯃꯗꯤ ꯃꯅꯤꯄꯨꯔꯗꯩ ꯇꯝꯃꯦ꯫ ꯑꯍꯨꯝꯁꯨꯕꯁꯤ꯫ ꯑꯗꯨꯒꯤ ꯃꯇꯨꯡꯗ ꯑꯍꯥꯟꯕ ꯅꯍꯥ ꯂꯥꯏꯔꯤꯛ, ꯑꯅꯤꯁꯨꯕ ꯅꯍꯥ ꯂꯥꯏꯔꯤꯛ, ꯁꯩꯖꯝ ꯁꯥꯍꯤꯇ꯭ꯌ, ꯃꯤꯇꯩꯂꯣꯟ ꯕ꯭ꯌꯥꯀꯔꯟ ꯑꯃꯁꯨꯡ ꯔꯆꯅꯥ, ꯃꯁꯤ ꯑꯩꯕꯨ ꯄꯣꯛꯄ ꯑꯍꯟ ꯃꯊꯪ ꯃꯊꯪ ꯄꯨꯊꯣꯛꯑꯝꯕꯅꯤ꯫ ꯍꯧꯖꯤꯛ ꯐꯥꯎꯕ ꯃꯤꯇꯩꯂꯣꯟ ꯕ꯭ꯌꯥꯀꯔꯟ ꯑꯃꯁꯨꯡ ꯔꯆꯅꯥꯗꯤ ꯕꯖꯥꯔꯗꯁꯨ ꯂꯩꯔꯤ꯫ ꯁꯤꯒꯤ ꯃꯇꯝꯁꯤꯗ ꯑꯍꯥꯟꯕ ꯑꯩꯈꯣꯏꯒꯤ ꯏꯄꯟ ꯄꯨꯟꯁꯤ ꯃꯥꯅ ꯄꯕ꯭ꯂꯤꯁꯔ ꯑꯗ ꯍꯥꯏꯔꯤ, ꯑꯩꯈꯣꯏ ꯏꯃꯥꯅ ꯏꯟꯗꯣꯝꯆꯥꯁꯤꯡꯗꯨꯗ ꯏꯁ ꯏꯄꯟꯁꯤꯒꯤ ꯃꯤꯡ ꯄꯟꯗꯅ ꯃꯥꯅ ꯅꯥꯇꯩ ꯇꯣꯡꯗꯅ ꯄꯨꯡ 11 ꯇꯥꯔꯦ ꯁꯤꯜꯆꯔꯗꯒꯤ ꯍꯜꯂꯛꯄ, ꯃꯔꯝꯗꯤ ꯁꯤꯜꯆꯔꯗ ꯅꯝꯃꯤꯕ ꯂꯥꯏꯔꯤꯛꯁꯤꯡꯗꯣ꯫ ꯑꯗꯨꯕꯨ ꯃꯣꯏꯒꯤ ꯏꯆꯦꯁꯤꯡꯗꯣ ꯆꯥꯛ ꯆꯥꯔꯝꯗꯦ꯫ ꯄꯨꯡ 11 ꯇꯥꯔꯁꯨ ꯑꯍꯟꯗꯣ ꯍꯜꯂꯛꯇꯕꯅꯤꯅ ꯆꯥꯛ ꯆꯥꯗꯕ꯫ ꯁꯨꯃꯥꯏꯅ ꯇꯧꯗꯅ ꯍꯧꯗꯣꯛꯄꯤꯔꯝꯕ ꯑꯍꯜ ꯂꯃꯟꯁꯤꯡ, ꯂꯥꯏ ꯒꯨꯔꯨꯁꯤꯡꯁꯦ, ꯃꯁꯤꯒꯤ ꯑꯋꯥꯕꯁꯤꯗꯤ ꯍꯥꯏꯗꯅ ꯂꯣꯏꯅꯥꯏꯒꯗꯕ ꯅꯠꯇꯦ꯫ ꯇꯁꯦꯡꯅꯃꯛ ꯃꯅꯤꯄꯨꯔꯤ ꯅꯣꯡꯃꯗꯤ ꯊꯋꯥꯏ ꯈꯨꯕꯥꯛꯇ ꯍꯥꯞꯄꯒ ꯃꯅꯤꯄꯨꯔꯤ ꯂꯣꯟ ꯍꯧꯒꯠꯅꯕ ꯑꯃꯁꯨꯡ ꯃꯍꯩ ꯃꯍꯩ ꯊꯥꯡꯖꯧ ꯄꯥꯏꯗꯅ, ꯌꯣꯠ ꯄꯥꯏꯗꯅ ꯍꯧꯒꯠꯂꯝꯕ ꯃꯩꯇꯩꯒꯤ ꯈꯨꯡꯒꯪ ꯈꯨꯗꯤꯡꯃꯛꯇ ꯍꯧꯒꯠꯂꯝꯕꯗꯣ ꯉꯁꯤꯅ ꯃꯥꯡꯕꯒꯤ ꯂꯝꯕꯤꯗ ꯆꯪꯁꯤꯜꯂꯛꯏꯁꯦ꯫ ꯃꯁꯤꯒꯤ ꯃꯔꯝꯗꯤ ꯈ꯭ꯋꯥꯏꯗꯒꯤ ꯆꯥꯎꯕ ꯃꯔꯝꯁꯤ ꯅꯍꯥꯟ ꯃꯁꯤ ꯌꯦꯟꯅꯕ ꯄꯔꯤꯁꯠꯇꯁꯨ ꯈꯟꯅꯕ ꯋꯥꯐꯝ ꯑꯃꯅꯤ꯫ ꯃꯇꯝ ꯑꯃꯗꯒꯤ ꯁꯔꯀꯥꯔ ꯑꯃꯅ ꯑꯦꯄꯣꯏꯟꯃꯦꯟ ꯂꯦꯇꯔꯗ ꯄꯩꯁꯥꯒꯁꯤ ꯕꯖꯥꯔꯗ ꯂꯩꯕꯗꯧꯅ ꯄꯩꯁꯥꯒ ꯑꯦꯄꯣꯏꯟꯃꯦꯟ ꯂꯦꯇꯔꯒ ꯁꯤꯟꯅꯈꯤꯕ ꯃꯇꯥꯡꯗꯨꯗ ꯑꯣꯖꯥ ꯑꯣꯏꯕꯒꯤ ꯃꯇꯤꯛ ꯆꯥꯕ꯭ꯔꯥ ꯆꯥꯗꯕ꯭ꯔꯥ? ꯑꯩ ꯅꯪꯒꯤ ꯑꯍꯟꯒꯤ ꯃꯤꯡ ꯏꯌꯨ, ꯑꯗꯩꯗꯤ ꯅꯆꯦꯒꯤ ꯑꯃꯨꯛ, ꯅꯆꯥ ꯑꯍꯟꯗꯨꯒꯤ ꯑꯃꯨꯛ ꯍꯥꯏꯕ ꯈꯪꯗꯕ LP ꯑꯣꯖꯥ ꯌꯥꯎꯏ꯫ ꯑꯩ ꯍꯟꯗꯛ ꯆꯠꯂꯤ MECꯁꯤꯗ, ꯁꯤ MECꯗꯁꯨ 2016ꯗ ꯑꯩ ꯂꯥꯛꯆꯔꯝꯃꯤ꯫ ꯍꯦꯛ ꯆꯪꯈꯤꯗꯅ ꯍꯥꯏ, ꯍꯦꯗ ꯃꯤꯁꯇ꯭ꯔꯦꯁꯇꯨꯒ, ꯃꯇꯝꯗꯨꯒꯤ ꯍꯦꯗ ꯃꯤꯁꯇ꯭ꯔꯦꯁ ꯑꯣꯏꯔꯝꯃꯤ, ꯍꯧꯖꯤꯛꯅ ꯀꯅꯥ ꯑꯣꯏꯔꯤꯅꯣ ꯑꯩ ꯈꯪꯗꯦ꯫ ꯅꯪ ꯑꯉꯥꯡꯁꯤꯡꯁꯤꯕꯨ ꯃꯌꯦꯛ ꯆꯠꯇꯕ ꯌꯥꯎꯔꯤꯕ꯭ꯔꯥ? ꯌꯥꯎꯔꯤꯅꯦ ꯑꯣꯖꯥ꯫ ꯑꯗꯨꯗꯤ ꯃꯣꯏ ꯒꯥꯔꯖꯤꯌꯥꯟꯁꯤꯡꯗꯁꯨ ꯀꯧꯔꯒ ꯃꯁꯤ ꯃꯌꯦꯛ ꯆꯠꯅꯕ ꯍꯣꯠꯅꯕꯁꯦ ꯒꯥꯔꯖꯤꯌꯥꯟꯒ ꯇꯨꯅꯒꯗꯕꯅꯤ꯫ ꯒꯥꯔꯖꯤꯌꯥꯟ ꯀꯧꯔꯁꯨ ꯂꯥꯛꯇꯦ꯫ ꯀꯔꯝ ꯍꯥꯏꯅ ꯀꯧꯔꯁꯨ ꯂꯥꯛꯑꯣꯏꯗꯧꯔꯤꯅꯣ? ꯃꯁꯤꯗ ꯂꯩꯔꯤꯕ ꯀꯃꯤꯇꯤꯗꯨꯒ ꯑꯣꯖꯥꯁꯤꯡꯗꯨꯒ ꯒꯥꯔꯖꯤꯌꯥꯟꯁꯤꯡꯒ ꯐꯝꯃꯤꯟꯅꯕꯁꯤ ꯗꯔꯀꯥꯔ ꯑꯣꯏ꯫ ꯑꯩ ꯉꯔꯥꯡ ꯅꯍꯥꯟ ꯏꯟꯚꯥꯏꯔꯣꯟꯃꯦꯟ ꯗꯦꯗꯨ, ꯉꯔꯥꯡ ꯏꯟꯚꯥꯏꯔꯣꯟꯃꯦꯟ ꯗꯦꯁꯤꯕꯨ, ꯑꯗ ꯑꯩꯈꯣꯏ ME ꯁ꯭ꯀꯨꯜꯗꯨ ꯑꯩꯅ ꯆꯠꯆꯕꯅꯤ꯫ ꯄꯨꯟꯌꯣꯠꯀꯤ ME school ꯇꯣꯔꯦꯟ ꯄꯨꯟꯁꯤ ꯑꯩꯅ ꯆꯠꯆꯕꯅꯤ ꯏꯃꯥꯟꯗꯧꯒꯤ ꯃꯤꯡꯗ꯫ ꯑꯗꯣ ꯑꯩꯅ ꯍꯟꯗꯛ ꯂꯥꯛꯏꯕ ꯁꯤꯗꯗꯤ ꯑꯉꯥꯡ ꯀꯌꯥ ꯃꯌꯦꯛ ꯆꯠꯇꯕ ꯌꯥꯎꯔꯤ? ꯑꯉꯥꯡ ꯃꯉꯥ ꯌꯥꯎꯔꯤ꯫ ꯌꯦꯁ, ꯑꯉꯥꯡ ꯃꯉꯥꯁꯤ ꯃꯌꯦꯛ ꯆꯠꯍꯟꯒꯗꯧꯔꯤ꯫ ꯅꯧꯅ ꯂꯥꯛꯏꯕ ꯑꯉꯥꯡ ꯃꯉꯥꯁꯤ ꯃꯌꯦꯛ ꯆꯠꯍꯟꯒꯗꯧꯔꯤꯅꯤ ꯍꯥꯏꯅ ꯇꯁꯦꯡꯅ ꯑꯩꯈꯣꯏꯒꯤꯗꯤ ꯊꯥ 2-3 ꯈꯨꯗꯤꯡꯒꯤ ꯒꯥꯔꯖꯤꯌꯥꯟꯒ ꯀꯣꯟꯅꯔ ꯃꯤꯇꯤꯡ ꯇꯧꯏ꯫ ꯑꯁꯤꯗ ꯁ꯭ꯀꯣꯂꯔꯁꯤꯞ ꯐꯪꯕ ꯀꯁꯥꯔꯗ ꯇꯣꯞ ꯑꯣꯏꯕ ꯁꯦꯀꯦꯟ ꯑꯣꯏꯕ ꯑꯁꯤ ꯍꯦꯛ ꯄꯨꯊꯣꯛꯏ꯫ ꯑꯗꯣ ꯍꯧꯈꯤꯕ ꯆꯍꯤꯗꯨꯗꯤ ꯁ꯭ꯀꯣꯂꯔꯁꯤꯞꯁꯦ ꯊꯥꯗ꯭ꯔꯦ ꯁꯔꯀꯥꯔꯅ꯫ ꯂꯥꯏꯁꯦꯟꯁ ꯀꯩꯅꯣ ꯈꯪꯗꯦ꯫ ꯆꯍꯤ 4-5ꯁꯤ ꯃꯊꯪ ꯃꯊꯪ ꯑꯩꯈꯣꯏ ꯄꯨꯊꯣꯛꯆꯕꯅꯤ꯫ ꯁꯕꯔꯃꯩꯅꯥ ꯍꯥꯏ ꯁ꯭ꯀꯨꯜꯗꯒꯤ ꯔꯤꯖꯜ ꯁꯥꯏꯟ ꯇꯧꯔꯤꯕ HSLCꯗ ꯑꯩꯈꯣꯏ ꯄꯨꯝꯅꯃꯛꯀꯤ ME ꯁ꯭ꯀꯨꯜꯒꯤ ꯁꯥꯇ꯭ꯔꯒꯤ ꯄ꯭ꯔꯣꯗꯛꯁꯟ ꯉꯥꯛꯇꯅꯤ꯫ ꯑꯁꯨꯃꯥꯏꯅ ꯃꯈꯥꯒꯤ ꯁꯦꯝꯕꯁꯤ ꯈꯨꯡꯒꯪꯗ ꯂꯩꯔꯤꯕ ꯏꯆꯤꯜ ꯏꯅꯥꯎꯁꯤꯡ, ꯒꯥꯔꯖꯤꯌꯥꯟꯁꯤꯡ, MC, ꯂꯩꯔꯤꯕ ꯇꯤꯆꯤꯡ ꯁ꯭ꯇꯥꯐ ꯑꯃꯁꯨꯡ ꯒꯥꯔꯖꯤꯌꯥꯟ ꯄꯨꯝꯅꯃꯛꯁꯦ ꯌꯥꯝꯅ ꯀꯣꯑꯣꯄꯔꯦꯁꯟ ꯄꯤꯅꯔꯒ, ꯖꯁ ꯑꯩꯅ ꯍꯥꯏꯖꯔꯤꯕꯅꯤ, ꯑꯁꯣꯝꯗ ꯂꯩꯔꯥꯏ ꯑꯃ, ꯁꯣꯝꯗ ꯂꯩꯔꯥꯏ ꯑꯃ, ꯍꯥꯏꯔꯤꯕ ꯂꯩꯔꯥꯏ ꯑꯅꯤꯅ ꯆꯠꯄ ꯍꯥꯏꯕ ꯇꯨꯔꯦꯟꯒꯤ ꯏꯁꯤꯡꯁꯤ ꯁꯃꯨꯗ꯭ꯔꯗ ꯇꯥꯈꯤꯕ ꯑꯣꯏꯅ ꯒꯥꯔꯖꯤꯌꯥꯟꯒ ꯑꯣꯖꯥꯒꯅ ꯂꯩꯔꯥꯏ ꯑꯃ ꯑꯣꯏꯔꯒ ꯑꯉꯥꯡꯁꯤꯡ ꯑꯁꯤ ꯒꯣꯜ ꯑꯁꯦꯡꯕ ꯄꯟꯊꯨꯡꯐꯝꯗ ꯌꯧꯅ ꯄꯨꯕꯤꯒꯗꯕꯅꯦꯅ ꯑꯗꯨ ꯑꯩꯈꯣꯏ ꯍꯣꯠꯅꯖꯔꯤ꯫ ꯑꯩꯈꯣꯏ ꯍꯣꯠꯅꯖꯔꯤ, ꯑꯐ ꯑꯐꯕ ꯁꯥꯇ꯭ꯔ ꯄꯨꯊꯣꯛꯏ꯫ ꯁꯀꯂꯣꯟ ꯍꯥꯏ ꯁ꯭ꯀꯨꯜꯒꯤ ꯁꯥꯏꯟ ꯇꯧꯔꯤꯕ, ꯔꯤꯖꯜ ꯁꯥꯏꯟ ꯇꯧꯔꯤꯕꯁꯤꯡꯁꯤ 99% ꯑꯩꯈꯣꯏ MAꯗꯒꯤ꯫ ꯑꯗꯨꯃꯥꯏꯅ ꯀꯝꯗꯧꯔꯤꯕ? ꯇꯁꯦꯡꯅ ꯃꯤ ꯈꯔ ꯃꯇꯦꯡ ꯑꯃ ꯑꯩ ꯈꯪꯉꯤ꯫ ꯑꯩꯈꯣꯏ ꯃꯤꯇꯤꯡꯗꯨꯒꯤ ꯁꯥꯔꯃꯤ ꯑꯣꯖꯥ ꯃꯌꯥꯝ ꯑꯃꯗꯤ ꯈꯨꯡꯒꯪ ꯈꯨꯡꯒꯪꯗ ꯆꯠꯇꯨꯅ, ꯌꯨꯝꯊꯣꯡ ꯈꯨꯗꯤꯡ ꯆꯠꯇꯨꯅ ꯑꯩꯈꯣꯏ ꯃꯩꯇꯩꯂꯣꯟꯁꯦ ꯃꯥꯡꯍꯜꯂꯣꯏꯁꯤ, ꯆꯥꯎꯈꯠꯍꯟꯁꯤ ꯍꯥꯏꯕꯗꯤ ꯉꯝꯃꯣꯏ꯫ ꯃꯔꯝꯗꯤ ꯅꯣꯏ ꯅꯣꯏ ꯁꯥꯇ꯭ꯔꯁꯤꯡꯗꯨꯗꯤ ꯐꯤꯕꯝꯅ ꯃꯔꯝ ꯑꯣꯏꯅ ꯁꯤꯜꯆꯔ ꯂꯩꯕꯅꯤ, ꯃꯩꯇꯩꯂꯣꯟ ꯇꯝꯕꯒꯤ ꯈꯨꯗꯣꯡꯆꯥꯕ ꯂꯩꯇ꯭ꯔꯦ꯫ ꯑꯩꯁꯨ ꯏꯆꯥ ꯃꯔꯤꯅꯤ꯫ ꯏꯆꯥ ꯃꯔꯤꯁꯤꯗ ꯏꯆꯥ ꯑꯃꯗꯤ ꯅꯕꯣꯗꯌꯥꯗ ꯇꯝꯃꯤ, ꯑꯍꯨꯝꯁꯤ ꯃꯃꯥꯅ ꯏꯪꯂꯤꯁ ꯁ꯭ꯀꯨꯜꯗ ꯇꯝꯍꯟꯕꯒꯤ ꯋꯥ ꯍꯥꯏ꯫ ꯑꯩ ꯀꯗꯥꯏꯗꯒꯤ? ꯑꯩꯅ ꯃꯩꯇꯩꯂꯣꯟꯒꯤ ꯑꯣꯖꯥꯗ ꯏꯪꯂꯤꯁ ꯁ꯭ꯀꯨꯜꯗ ꯇꯝꯍꯟꯕ ꯅꯦꯚꯔ꯫ ꯃꯗꯨ ꯌꯥꯔꯣꯏ ꯍꯥꯏꯅ ꯑꯩꯈꯣꯏ ꯃꯁꯦꯟ ꯈꯟꯅꯔ ꯇꯧꯏ꯫ ꯇꯁꯦꯡꯅ ꯁꯥꯎꯠ ꯕꯣꯔꯥꯛꯇ ꯈꯨꯟꯁꯤꯒꯤ ꯑꯍꯜ ꯑꯃꯒ ꯌꯥꯝ ꯁꯥꯎꯍꯧꯔꯦ꯫ ꯑꯍꯜ ꯑꯗꯨꯅ ꯆꯦꯂꯦꯟꯖ ꯇꯧꯔꯤꯕ ꯃꯩꯇꯩꯂꯣꯟ ꯁ꯭ꯀꯨꯜꯗꯒꯤ ꯊꯕꯛ ꯊꯣꯛꯂꯛꯄ ꯑꯉꯥꯡꯅ ꯀꯔꯤ ꯑꯣꯏꯗꯣꯔꯤꯅꯣ ꯍꯥꯏꯅ ꯃꯥꯅ ꯌꯥꯝꯅ ꯗꯦꯝ ꯌꯥꯝꯅ ꯍꯨꯟꯗꯅ ꯉꯥꯡꯉꯤ꯫ ꯑꯩ ꯍꯧꯖꯤꯛ ꯍꯥꯏꯖꯒꯦ, ꯑꯃꯨꯛ ꯃꯌꯥꯝ ꯂꯥꯏ ꯈꯨꯔꯨꯝꯕꯤꯌꯨ꯫ ꯚꯦꯔꯤ ꯁꯣꯔꯤ, ꯌꯥꯝꯅ ꯀ꯭ꯋꯥꯂꯤꯐꯥꯏ ꯑꯣꯏꯔꯕ APSCꯒꯤ ꯃꯩꯇꯩꯂꯣꯟ ꯁ꯭ꯀꯨꯜꯗ ꯍꯧꯈꯤꯕ APSC ꯐꯪꯕ ꯅꯨꯄꯤ ꯃꯆꯥ ꯊꯣꯛꯂꯛꯀꯗꯧꯔꯤ꯫ ꯃꯁꯤ ꯑꯁꯥꯝ ꯁꯔꯀꯥꯔꯅ ꯚꯦꯔꯤ ꯏꯝꯄꯥꯔꯁꯤꯌꯦꯜꯂꯤ ꯈꯟꯕ ꯑꯣꯏꯔꯗꯤ ꯁꯨꯡꯁꯣꯏ ꯍꯦꯛ ꯁꯣꯏꯗꯅ ꯈꯜꯂꯅꯤ꯫ ꯃꯁꯤꯒꯤꯗꯃꯛꯇ ꯃꯌꯥꯝ ꯄꯨꯝꯅꯃꯛ ꯑꯉꯥꯡ ꯅꯨꯄꯤ ꯃꯆꯥꯁꯤꯒꯤ ꯂꯥꯏ ꯈꯨꯔꯨꯝꯕꯤꯌꯨ ꯑꯩ ꯍꯥꯏꯖꯒꯦ꯫ ꯑꯗꯨꯒꯨꯝꯕ ꯐꯠꯇꯕꯗꯤ APSCꯗ ꯃꯥ ꯀ꯭ꯋꯥꯂꯤꯐꯥꯏ ꯑꯣꯏꯗꯅ ꯂꯩꯈꯤꯗꯣꯏ꯫ ꯑꯗꯨꯅꯅꯦ, ꯏꯪꯂꯤꯁ ꯁ꯭ꯀꯨꯜꯗ ꯇꯝꯃꯒ ꯂꯥꯏꯔꯤꯛ ꯍꯩꯒꯗꯕ ꯅꯠꯇꯦ꯫ ꯑꯩꯈꯣꯏ ꯁꯤ ꯇꯝꯃꯒ ꯏꯟꯖꯤꯅꯤꯌꯥꯔ ꯀꯌꯥ ꯌꯥꯎꯈ꯭ꯔꯦ, ꯃꯌꯥꯝ ꯑꯃ ꯍꯩꯕ ꯌꯥꯎꯈ꯭ꯔꯦ꯫ ꯑꯩꯈꯣꯏ ꯂꯣꯟꯁꯤꯁꯨ ꯆꯤꯡꯍꯟꯁꯤ꯫ ꯇꯁꯦꯡꯅ ꯑꯣꯖꯥ ꯀꯔꯤ, ꯑꯣꯖꯥ ꯀꯣꯟꯖꯦꯜ ꯂꯩꯀꯥꯏꯒꯤ ꯑꯣꯖꯥ ꯀ꯭ꯔꯤꯁꯅꯃꯣꯍꯟꯅ ꯂꯩꯔꯤꯉꯩꯗ ꯑꯦꯁꯤꯁꯇꯦꯟ ꯏꯟꯖꯤꯅꯤꯌꯥꯔ ꯑꯣꯏꯔꯝꯕ ꯃꯥ ꯂꯥꯎꯔꯝꯃꯤ꯫ ꯍꯧꯖꯤꯛ ꯍꯧꯖꯤꯛ ꯑꯩꯈꯣꯏ ꯃꯤꯇꯩ ꯃꯆꯥꯁꯤꯡꯅꯅꯦ, LP two high school ꯐꯥꯎꯒꯤꯁꯤꯅ ꯂꯨꯄꯥ ꯀꯣꯇꯤ 1ꯒꯤ ꯃꯊꯛꯇ ꯐꯪꯉꯦ ꯊꯥ ꯑꯃꯗ꯫ ꯍꯥꯏꯔꯤꯁꯦ ꯁꯦꯀꯦꯟ ꯄꯦ ꯀꯃꯤꯁꯟꯁꯤꯒꯤ ꯅꯠꯇꯦ, ꯃꯃꯥꯡꯒꯤ ꯋꯥꯅꯤ, ꯇꯣꯂꯣꯞ ꯈꯔ ꯄꯤꯔꯤꯉꯩꯗꯨꯒꯤ꯫ ꯑꯁꯤ ꯄꯨꯝꯅꯃꯛꯁꯤ ꯑꯃꯨꯛꯇꯪ ꯇꯤꯂꯥꯡ ꯊꯛꯆꯣꯟꯅꯗꯅ ꯂꯩꯔꯤꯕ ꯏꯆꯤꯜ ꯏꯅꯥꯎ ꯃꯌꯥꯝ, ꯏꯃꯥ ꯏꯕꯦꯟ ꯃꯌꯥꯝ ꯄꯨꯝꯅꯃꯛꯁꯤ ꯌꯥꯝꯅ ꯊꯛꯆꯣꯟꯅꯔꯦ ꯍꯥꯏꯕ꯫ ꯑꯩꯈꯣꯏꯅ ꯂꯥꯏꯔꯤꯛ ꯇꯝꯒꯗꯕꯅꯤ, ꯑꯩꯈꯣꯏꯅ ꯂꯣꯟ ꯇꯝꯒꯗꯕ ꯅꯠꯇꯦ꯫ ꯑꯗꯨꯒꯤ ꯃꯊꯛꯇ ꯄꯦꯄꯔ ꯑꯃꯃꯝꯗꯤ ꯑꯗꯨꯝ ꯌꯥꯎꯔꯤ꯫ ꯇꯝꯃꯤꯕ ꯏꯪꯂꯤꯁꯀꯤ ꯄꯦꯄꯔꯗꯨ ꯑꯃꯨꯛꯇꯪ ꯐꯖ ꯐꯖꯅ ꯍꯩꯔꯕꯗ ꯏꯪꯂꯤꯁ ꯑꯗꯨꯝ ꯍꯩ꯫ ꯃꯁꯤ ꯈꯜꯂꯒ ꯏꯪꯂꯤꯁꯅ ꯍꯦꯟꯒꯅꯤ, ꯂꯥꯏꯔꯤꯛꯁꯨ ꯍꯩꯍꯟꯒꯅꯤ, ꯏꯃꯥ ꯂꯣꯟꯁꯨ ꯀꯜꯍꯟꯒꯅꯤ ꯍꯥꯏꯕꯒꯤ ꯋꯥꯐꯝ ꯄꯨꯝꯅꯃꯛꯁꯦ ꯃꯌꯥꯝ ꯄꯨꯝꯅꯃꯛꯇ ꯑꯃꯨꯛꯇ ꯈꯟꯊꯕꯤꯌꯨ ꯍꯥꯏꯅ ꯈ꯭ꯋꯥꯏ ꯃꯌꯥꯝꯒꯤ ꯈꯣꯡ ꯄꯥꯏꯔ ꯑꯩ ꯍꯥꯏꯖꯔꯤꯁꯦ꯫ ꯇꯁꯦꯡꯅ ꯉꯁꯥꯏꯒꯤ ꯂꯥꯏꯔꯤꯛ ꯑꯁꯣꯏꯕ ꯌꯥꯝ ꯌꯥꯎꯔꯤꯁꯤ, ꯏꯁꯦꯡ ꯁꯦꯡꯅ ꯍꯥꯏꯔꯕꯗ ꯕ꯭ꯔꯍ꯭ꯃꯄꯨꯇ꯭ꯔ ꯇꯝꯄꯥꯛꯀꯤ ꯑꯣꯖꯥꯁꯤꯡꯁꯤ ꯃꯣꯏꯁꯤ ꯌꯧꯗꯦ ꯃꯤꯇꯩꯂꯣꯟꯗꯣ꯫ ꯑꯗꯨ ꯃꯣꯏꯅ ꯁꯦꯝꯃꯛꯄꯗꯨ ꯃꯁꯤ ꯁꯦꯝꯗꯣꯛꯅꯕꯗꯁꯨ ꯂꯣꯏꯔꯦ ꯑꯩꯈꯣꯏꯒꯤ ꯑꯋꯥꯕ ꯌꯦꯡꯕꯁꯤꯗꯤ ꯋꯥꯔꯦ꯫ ꯇꯁꯦꯡꯅ ꯑꯗꯨꯒꯤ ꯃꯔꯨ ꯁꯦꯝꯕꯒꯤ ꯄꯩꯁꯥꯁꯨ ꯄꯤꯗꯦ, ꯀꯣꯟꯅ ꯄꯤꯅꯤ ꯍꯥꯏꯕ ꯄꯤꯗꯦ꯫ ꯑꯩꯈꯣꯏꯅ ꯀꯌꯥꯝ ꯌꯥꯝ ꯄꯨꯊꯣꯛꯀꯅꯤ? ꯉꯁꯥꯏꯒꯤ ꯁꯣꯝꯗ ꯑꯃꯨꯛ ꯆꯠꯈ꯭ꯔꯦ꯫ ꯑꯩꯈꯣꯏ ꯒꯨꯅꯣꯠꯁꯕꯀꯤ ꯀꯣꯏꯁꯟ ꯇꯧꯅꯤ, ꯐꯦꯁ ꯑꯍꯨꯝꯗ ꯒꯨꯅꯣꯠꯁꯕ ꯇꯧꯅꯤ, ꯃꯗꯨꯒꯤ ꯀꯣꯏꯁꯟ ꯁꯦꯝꯕ ꯂꯣꯏꯈ꯭ꯔꯦ꯫ ꯃꯁꯤꯗ ꯑꯍꯤꯡꯗ ꯇꯨꯝꯗꯉꯩ ꯁꯦꯝꯃꯤꯅꯤ꯫ ꯆꯥꯛꯇꯤ ꯉꯁꯥꯏꯒꯤ ꯍꯣꯇꯦꯜꯗ ꯂꯩꯕꯁꯨ ꯄꯤ, ꯀꯔꯤꯒꯨꯝꯕꯁꯨ ꯍꯟꯒꯠ ꯍꯟꯗ ꯄꯩꯁꯥꯒ ꯑꯃꯠꯇ ꯄꯤꯗꯦ, ꯀꯣꯟꯅ ꯄꯤꯅꯤ, ꯑꯋꯥꯃꯟꯁꯨ ꯀꯣꯟꯅ ꯄꯤꯅꯤ꯫ ꯌꯥꯝ ꯋꯥꯈ꯭ꯔꯕꯖꯥꯠꯅꯤ ꯃꯅꯤꯄꯨꯔꯤ ꯁꯥꯍꯤꯇ꯭ꯌ ꯄꯔꯤꯁꯠꯁꯤ꯫ ꯑꯃꯒꯤꯁꯨ ꯋꯥ ꯊꯥꯡꯐꯝ ꯊꯣꯛꯄ, ꯀꯔꯤꯒꯨꯝꯕꯁꯨ ꯁꯔꯀꯥꯔꯅꯁꯨ ꯉꯝꯗꯕ, ꯑꯩꯈꯣꯏꯅꯁꯨ ꯑꯉꯝꯕꯒꯤ ꯍꯣꯠꯅꯖꯕꯗ ꯇꯞꯅ ꯇꯥꯕ꯫ ꯑꯗꯨꯅꯤ ꯑꯩꯈꯣꯏꯅ ꯇꯧꯖꯔꯤꯁꯤ꯫ ꯇꯁꯦꯡꯅ ꯉꯁꯥꯏ ꯁꯣꯕꯤꯇꯥꯅ ꯍꯥꯏꯕ ꯃꯁꯤ ꯇꯝꯗꯕꯅ ꯐꯩ ꯍꯥꯏꯕꯗꯣ, ꯁꯣꯕꯤꯇꯥꯗꯣ ꯑꯩ ꯁꯥꯇ꯭ꯔꯤꯅꯤ꯫ ꯁꯤ ꯖꯨꯅꯤꯌꯔ ꯀꯣꯂꯦꯖꯀꯤꯁꯤ ꯃꯥ ꯁꯦꯀꯦꯟꯗꯔꯤꯗꯒꯤꯅ BA ꯐꯥꯎꯕ ꯑꯩꯈꯣꯏ ꯁꯤꯗꯩ ꯄꯥꯁ ꯇꯧꯈꯤꯕꯅꯤ꯫ ꯃꯥꯅ ꯍꯥꯏꯕꯗꯣ ꯑꯩ ꯑꯣꯟꯊꯣꯛꯅ ꯅꯨꯡꯉꯥꯏꯇꯦ꯫ ꯑꯗꯨ ꯁꯦꯝꯗꯣꯛꯅꯕ ꯇꯧꯕꯤꯌꯨ ꯍꯥꯏꯕ ꯍꯥꯏ꯫ ꯇꯝꯗꯕꯅ ꯐꯩ ꯍꯥꯏꯅ ꯍꯥꯏꯕ ꯑꯁꯤ ꯑꯍꯜ ꯂꯃꯟ ꯂꯥꯏ ꯒꯨꯔꯨ ꯍꯥꯛꯇꯛꯇꯒꯤ ꯋꯥꯅ ꯍꯣꯠꯅꯈꯤꯕ ꯃꯁꯥꯒꯤ ꯍꯨꯃꯥꯡ ꯃꯃꯜ ꯏ ꯀꯌꯥ ꯇꯞꯅ ꯍꯣꯠꯅꯔꯛꯏꯕ, ꯉꯥꯏꯍꯥꯛ ꯂꯩꯇꯅ ꯁꯤꯂꯣꯡ, ꯏꯝꯐꯥꯜ, ꯁꯤꯂꯣꯡ, ꯏꯝꯐꯥꯜ ꯆꯠꯇꯨꯅ ꯂꯥꯏ ꯆꯤꯡꯗꯨꯅ ꯍꯣꯠꯅꯈꯤꯕꯗꯣ, ꯃꯥꯅ ꯏꯀꯣꯝ ꯀꯣꯝꯅ ꯍꯦꯛꯇ ꯂꯪꯊꯣꯛꯑꯝꯕꯗꯣ, ꯑꯩ ꯄꯨꯟꯁꯤꯁꯤ ꯀꯥꯎꯔꯣꯏ꯫ ꯃꯊꯪ ꯅꯪꯁꯨ ꯆꯩꯅꯤ꯫ ꯑꯗꯨ ꯍꯧꯖꯤꯛ ꯂꯩꯔꯝꯃꯗꯤ ꯈꯔ ꯀꯟꯅꯁꯨ ꯍꯥꯏꯕ ꯃꯥ ꯆꯠꯈ꯭ꯔꯦ꯫ ꯇꯁꯦꯡꯅ ꯍꯥꯏꯅꯤꯡꯕꯗꯤ ꯀꯣꯡꯒꯥꯏ ꯑꯃꯅꯤ꯫ ꯉꯁꯤꯒꯤ ꯄꯦꯄꯔ ꯔꯤꯖꯜꯠꯁꯤꯡꯁꯨ ꯁꯥꯡꯒꯠꯈ꯭ꯔꯦ꯫ ꯁꯥꯔꯇꯦꯟ ꯒꯦꯞ ꯑꯃꯃꯝ ꯂꯩꯔꯤꯅꯤ꯫ ꯑꯗꯨꯃꯥꯏꯅ ꯃꯣꯗꯔꯦꯇꯔꯁꯨ ꯄꯪꯁꯥꯡꯗ ꯁꯥꯡꯗꯣꯏ꯫ What is this? ꯃꯁꯤ ꯅꯠꯇꯦ꯫ ꯇꯨꯡꯗꯗꯤ ꯃꯣꯗꯔꯦꯇꯔ, ꯄꯦꯄꯔ ꯔꯤꯖꯜꯠꯁꯤꯡꯁꯨ ꯁꯥꯔꯇꯦꯟ ꯀꯩꯅꯣ ꯑꯃꯒꯤ ꯃꯅꯨꯡꯗ ꯚꯥꯞ ꯇꯥꯅ ꯏꯕꯤꯌꯨ꯫ ꯃꯗꯨꯒꯤ ꯃꯅꯨꯡꯗ ꯂꯣꯏꯅ ꯄꯨꯊꯣꯛꯄ ꯌꯥꯒꯅꯤ꯫ ꯃꯤꯅꯤꯠ 10ꯒꯤ ꯃꯅꯨꯡꯗ ꯀꯔꯤ ꯍꯥꯏꯕ ꯌꯥꯔꯣꯏꯗꯕ ꯂꯩꯕꯒꯦ? ꯑꯗꯨꯒꯤ ꯃꯅꯨꯡꯗ ꯆꯟꯁꯤꯟꯒꯗꯕꯅꯤ꯫ ꯃꯣꯗꯔꯦꯇꯔꯁꯨ ꯑꯁꯤ ꯃꯇꯝꯁꯤ ꯀꯌꯥ ꯌꯥꯝ ꯍꯥꯠꯂꯕ ꯑꯔꯥꯞꯄꯗꯒꯤ ꯂꯥꯛꯄꯁꯨ ꯌꯥꯎꯔꯤ꯫ ꯁꯤ ꯁꯦꯂꯤꯕ꯭ꯔꯤꯇꯤꯁꯤꯡꯅꯆꯤꯡꯕ ꯂꯩꯔꯤ꯫ ꯈ꯭ꯋꯥꯏ ꯃꯌꯥꯝꯗ ꯍꯥꯏꯅꯤꯡꯕ ꯇꯣꯡꯕ ꯍꯥꯏꯒꯗꯕꯁꯨ ꯋꯥꯠꯂꯝꯒꯅꯤ꯫ ꯀꯔꯤꯒꯨꯝꯕ ꯑꯁꯣꯏ ꯑꯉꯥꯝ ꯌꯥꯎꯕ ꯊꯣꯛꯑꯁꯨ ꯃꯥ ꯇꯔꯥꯅ ꯉꯥꯛꯄꯤꯌꯨ ꯍꯥꯏꯅ ꯑꯃꯨꯛ ꯍꯟꯅ ꯈꯨꯔꯨꯝꯖꯔꯤ꯫ ꯃꯇꯥꯡꯁꯤ ꯂꯣꯏꯁꯤꯟꯖꯔꯦ꯫ ꯃꯃꯜ ꯌꯥꯝ Excuse me. ꯀꯔꯤꯒꯨꯝꯕ ꯃꯅꯤꯡꯗ ꯀꯥꯎꯊꯣꯛꯍꯧꯔꯦ꯫ ꯃꯤꯇꯩꯂꯣꯟꯁꯤꯒꯤ ꯃꯁꯤꯒꯤ ꯃꯒꯨꯟꯁꯤ ꯀꯅꯥꯒꯨꯝꯕ ꯁꯤꯗ ꯑꯩ ꯌꯦꯡꯉꯤ, ꯂꯥꯏꯕꯛ ꯆꯥꯎꯕꯤ, ꯂꯥꯏꯕꯛ ꯆꯥꯎꯕ ꯍꯥꯏꯁꯤ ꯃꯣꯏꯅ ꯂꯥꯏꯕꯛ ꯐꯕꯅꯦ ꯂꯧꯕ꯫ ꯅꯠꯇꯦ, ꯅꯠꯇꯦ, ꯂꯥꯏꯕꯛ ꯊꯤꯕꯤ ꯍꯥꯏꯅꯤ꯫ ꯅꯣꯡꯃ ꯑꯩꯈꯣꯏꯒꯤ ꯈ꯭ꯋꯥꯏꯗꯒꯤ ꯑꯍꯜ ꯑꯣꯏꯔꯕ ꯁ꯭ꯀꯣꯂꯔ ꯑꯃꯒ ꯅꯣꯡꯃ ꯇ꯭ꯔꯦꯟ ꯇꯣꯡꯃꯤꯟꯅꯩ꯫ ꯑꯩꯉꯣꯟꯗ ꯁꯤꯒ ꯐꯝꯂꯤꯉꯩ ꯀꯧꯁꯤꯜꯂꯒ, "ꯇꯨꯔꯦꯜ ꯏꯪꯕ ꯍꯥꯏꯁꯤꯕꯨ ꯀꯔꯤꯅꯣꯅꯦ?" "ꯑꯦ, ꯑꯣꯖꯥ, ꯇꯨꯔꯦꯜ ꯏꯪꯕ ꯍꯥꯏꯁꯤꯗꯤ ꯗꯨꯔꯖꯣꯙꯟꯒꯤ ꯂꯝꯆꯠ ꯊꯤꯕ ꯇꯨꯔꯦꯜ ꯏꯪꯕ ꯀꯧꯕꯅꯦ꯫" ꯃꯥ ꯇꯨꯃꯤꯟꯅ ꯂꯩꯈ꯭ꯔꯦ꯫ ꯃꯤꯅ ꯍꯪꯕꯗ ꯃꯥꯅ ꯃꯗꯨꯒꯤ ꯎꯜꯇꯥ ꯏꯟꯇꯔꯄ꯭ꯔꯤꯠ ꯇꯧꯈ꯭ꯔꯕ꯫ "ꯑꯦ, ꯑꯣꯖꯥ, ꯑꯩ ꯍꯥꯏꯅ ꯂꯦꯝꯅ ꯊꯥꯖꯕꯤꯌꯨ꯫ ꯃꯤꯇꯩꯂꯣꯟꯒꯤ ꯇꯨꯔꯦꯜ ꯏꯪꯕ ꯍꯥꯏꯁꯤꯗꯤ ꯗꯨꯔꯖꯣꯙꯟꯒꯤ ꯂꯝꯆꯠꯅꯤ꯫ ꯑꯩꯅ ꯍꯥꯏꯕ ꯐꯔꯦ, ꯍꯣꯡꯕ ꯌꯥꯔꯣꯏ꯫ ꯑꯗꯨ ꯑꯗꯥꯅꯤ ꯈꯜꯂ ꯃꯇꯣꯝꯇꯒꯤ ꯑꯣꯏꯕ ꯌꯥꯝꯅ ꯏꯒꯣ ꯂꯩꯕ ꯑꯗꯨꯒꯨꯝꯕꯗꯨꯗꯤ ꯑꯗꯨꯝ ꯊꯥꯗꯣꯛꯄꯗꯨ ꯃꯤꯇꯩꯂꯣꯟꯗ ꯇꯨꯔꯦꯜ ꯏꯪꯕ ꯀꯧꯏ꯫ ꯑꯁꯤ ꯌꯥꯝꯅ ꯁꯤꯖꯤꯟꯅꯗꯕꯅꯤ ꯈꯪꯗꯦ꯫ ꯇꯁꯦꯡꯅ ꯉꯁꯥꯏꯒꯤ ꯑꯩꯈꯣꯏꯒꯤ ꯐꯨꯡꯒꯥ ꯋꯥꯔꯤꯗ ꯏꯃꯥ ꯏꯕꯣꯛ ꯑꯣꯏꯅ ꯂꯤꯕꯤꯕꯗ, ꯅꯤꯡꯊꯧ ꯃꯆꯥꯗꯨꯅ ꯇꯥꯏꯕꯪꯅꯤ ꯂꯥꯏ, ꯇꯥꯏꯕꯪꯅꯤ ꯂꯥꯏ ꯍꯥꯏꯕꯗ, "ꯍꯦ, ꯅꯄꯥ ꯆꯥꯛ ꯆꯥꯔꯤꯅꯦ" ꯍꯥꯏꯅ꯫ ꯑꯗ ꯏꯕꯣꯛ ꯑꯣꯏꯅ ꯂꯤꯔꯝꯃꯤ, ꯇꯥꯏꯕꯪꯅꯤ ꯍꯥꯏꯗꯣ ꯃꯈꯣꯡꯅꯦ, ꯃꯈꯨꯠꯅꯦ, ꯏꯁꯥꯡ ꯁꯥꯡꯗꯅ꯫ ꯑꯗꯨ ꯅꯠꯇꯦ꯫ ꯇꯤꯟꯗ꯭ꯔꯣꯛ ꯍꯥꯏꯁꯤ ꯈ꯭ꯋꯥꯏꯗꯒꯤ ꯏꯅꯣꯁꯦꯟ ꯑꯣꯏꯕ ꯅꯥꯄꯤ, ꯄꯤꯛꯈ꯭ꯔꯕ ꯇꯤꯟ ꯑꯃꯅꯤ꯫ ꯃꯤꯒꯤ ꯐꯅꯕ ꯇꯧꯕ ꯅꯠꯇꯅ ꯃꯤꯒꯤ ꯃꯥꯡꯅꯕ ꯑꯃ ꯇꯧꯗꯦ꯫ ꯑꯗꯨꯕꯨ ꯃꯤꯒꯤ ꯈ꯭ꯋꯥꯏꯗꯒꯤ ꯍꯦꯟꯅ ꯁꯥꯊꯤꯕ ꯃꯤ ꯖꯤꯕꯁꯤꯡ ꯃꯅꯨꯡꯗ ꯃꯤꯅ ꯃꯊꯤꯔꯦ ꯁꯥꯊꯤꯕꯁꯦ꯫ ꯑꯗꯨꯅꯤ ꯇꯤꯟꯗ꯭ꯔꯣꯛꯇꯨꯅ ꯍꯥꯏꯔꯤꯕ꯫ ꯁꯨꯃꯥꯏꯅ ꯌꯥꯝ ꯂꯩꯔꯤ, ꯑꯇꯩꯁꯨ ꯌꯥꯝ ꯂꯩꯔꯤ, ꯃꯇꯝꯁꯤ ꯂꯩꯇ꯭ꯔꯦ꯫ ꯑꯗꯨꯅ ꯃꯩꯇꯩꯂꯣꯟꯁꯤ ꯌꯥꯝꯅ ꯋꯥꯡꯈ꯭ꯔꯕ, ꯌꯥꯝꯅ ꯋꯥꯡꯈ꯭ꯔꯕ ꯂꯣꯟ ꯑꯃꯅꯤ ꯍꯥꯏꯁꯦ ꯊꯝꯖꯔꯒ ꯑꯃꯨꯛꯀꯁꯨ ꯃꯌꯥꯝꯕꯨ ꯈꯨꯔꯨꯝꯖꯔꯤ꯫ Thank you. ꯃꯃꯜ ꯌꯥꯝꯂꯕ ꯋꯥꯍꯩ ꯀꯌꯥ ꯑꯃ ꯊꯝꯕꯤꯔꯝꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ꯫ ꯃꯊꯪꯗꯗꯤ ꯏꯀꯥꯏ ꯈꯨꯝꯅꯕꯗ ꯃꯇꯤꯛ ꯆꯥꯔꯕ ꯑꯣꯖꯥ ꯐꯨꯔꯤꯠꯁꯥꯕꯝ ꯕꯤꯔꯃꯅꯤꯕꯨ ꯊꯧꯔꯝ ꯑꯁꯤꯒ ꯃꯔꯤ ꯂꯩꯅꯅ ꯋꯥꯍꯩ ꯈꯔꯗꯪ ꯊꯝꯕꯤꯅꯕꯒꯤꯗꯃꯛꯇ ꯀꯧꯁꯤꯟꯖꯔꯤ꯫ ꯉꯁꯤꯁꯦ ꯑꯩꯈꯣꯏꯒꯤ ꯑꯌꯨꯛꯇꯒꯤ ꯑꯗꯨꯝ ꯐꯝꯃꯗꯨꯅ, ꯑꯗꯒꯤ ꯑꯩꯈꯣꯏꯒꯤ ꯑꯌꯨꯛꯀ ꯅꯨꯡꯊꯤꯜꯒꯤ ꯁꯤꯅꯔꯤ ꯄ꯭ꯔꯣꯒ꯭ꯔꯥꯝꯗꯨꯁꯨ ꯆꯌꯦꯠꯅꯕꯗ ꯊꯣꯛꯂꯕꯅꯤ꯫ ꯀꯅꯥ ꯀꯅꯥ ꯐꯝꯕꯅꯣ, ꯀꯅꯥ ꯀꯅꯥ ꯐꯝꯃꯤꯟꯅꯕ ꯍꯥꯏꯇꯥꯔꯦ꯫ ꯑꯗꯨꯗꯒꯤ ꯑꯩꯒꯤ ꯃꯔꯨꯞ ꯍꯧꯖꯤꯛꯐꯥꯎ ꯑꯣꯏꯕꯤꯔꯤꯕ ꯑꯣꯏꯅꯥꯝ ꯕꯤꯔꯨ, ꯑꯗꯒꯤ ꯒꯦꯁ ꯑꯣꯏꯅ ꯆꯪꯕꯤꯔꯤꯕ ꯏꯌꯥꯝꯕ ꯉꯥꯉꯣꯝ ꯁꯟꯗ꯭ꯔꯀꯨꯃꯥꯔ, ꯑꯩꯒꯤ ꯃꯥꯡꯗ ꯂꯩꯕꯤꯔꯤꯕ ꯑꯣꯖꯥꯁꯤꯡ, ꯉꯁꯤꯁꯦ ꯈꯔ ꯉꯟꯅ ꯆꯠꯂꯗꯤ, ꯈꯔ ꯉꯟꯅ ꯂꯣꯏꯔꯗꯤ ꯑꯩꯈꯣꯏꯒꯤ ꯑꯩꯒꯤ ꯒꯨꯋꯥꯍꯥꯇꯤꯗ ꯍꯟꯒꯦ ꯇꯧꯒꯗꯕꯅꯦ, ꯑꯗꯣ ꯊꯦꯡꯖꯤꯜꯂꯕꯅꯤꯅ ꯇꯤꯀꯦꯠꯁꯨ ꯐꯪꯉꯔꯣꯏ ꯍꯥꯏꯔꯦ꯫ ꯑꯩ ꯈꯔ ꯁꯥꯡꯅ ꯉꯥꯡꯖꯔꯒꯦ, ꯑꯗꯨꯒ ꯂꯩꯍꯧꯔꯤ ꯈꯔꯁꯤꯗꯤ ꯑꯩꯈꯣꯏ ꯍꯧꯒꯠꯇꯕ ꯌꯥꯔꯦꯀꯣ꯫ ꯍꯣꯔꯦꯟ ꯅꯨꯃꯤꯠ ꯇꯥꯕ ꯀꯔꯤ ꯇꯧꯔꯒ, ꯑꯗ ꯑꯩꯁꯨ ꯀꯩꯅꯣ ꯇꯧꯖꯒꯦ꯫ ꯑꯗꯨꯝ ꯌꯥꯝ ꯅꯨꯡꯉꯥꯏꯕ ꯈꯔ ꯑꯩ ꯑꯗꯨꯝ ꯐꯣꯡꯗꯣꯛꯆꯒꯦ ꯇꯧꯕꯅꯦ꯫ ꯑꯩꯁꯤ ꯂꯥꯏꯔꯤꯛꯁꯤꯒꯤ ꯍꯧꯕꯗꯒꯤ ꯂꯣꯏꯕ ꯐꯥꯎ ꯍꯥꯏꯇꯥꯔꯦ꯫ ꯍꯦꯛ ꯑꯩꯅ ꯑꯩꯈꯣꯏꯒꯤ, ꯃꯁꯤ ꯑꯩꯈꯣꯏꯒꯤ, ꯑꯁꯤꯗ ꯑꯝꯇ ꯌꯦꯡꯕꯤꯔꯣ, ꯑꯍꯥꯟꯕ ꯏꯁꯨꯁꯦ꯫ ꯑꯩꯒꯤ ꯀꯩꯅꯣꯁꯤꯗ ꯑꯩꯈꯣꯏꯒꯤ ꯃꯌꯥꯝ ꯈꯔ ꯑꯗꯨꯝ ꯌꯦꯡꯕꯤꯔꯣ꯫ ꯑꯩꯈꯣꯏꯒꯤ ꯃꯅꯤꯄꯨꯔ ꯍꯥꯏꯅ ꯌꯥꯎꯔꯤꯁꯦ꯫ ꯑꯩꯈꯣꯏꯒꯤ ꯃꯅꯤꯄꯨꯔ ꯐꯣꯡꯉꯤꯉꯩꯗ ꯏꯈꯤꯕ ꯂꯥꯏꯔꯤꯛꯅꯦꯕ ꯁꯤꯁꯦ, ꯑꯩꯈꯣꯏꯒꯤ ꯀꯀꯥꯗꯨꯅ꯫ ꯃꯇꯝꯗꯨꯗ ꯑꯩꯈꯣꯏꯅ ꯑꯩꯈꯣꯏꯒꯤ ꯃꯅꯤꯄꯨꯔꯗꯨ, ꯑꯩꯈꯣꯏꯒꯤ ꯀꯝꯄ꯭ꯌꯨꯇꯔꯒꯨꯝꯕ ꯍꯧꯔꯒꯁꯨ ꯃꯇꯝꯗꯨꯗ ꯑꯩꯈꯣꯏꯒꯤ ꯈꯪꯕꯒꯤ ꯅꯠꯇ꯭ꯔꯒꯅ ꯑꯩꯈꯣꯏꯒꯤ ꯀꯩꯅꯣ ꯇꯧꯕ ꯁꯤꯖꯤꯟꯅꯕ ꯀꯌꯥ ꯐꯖꯕꯁꯨ ꯈꯪꯗ꯭ꯔꯤꯕ ꯑꯗꯨꯒꯨꯝꯕ ꯃꯇꯝꯅꯤ꯫ ꯑꯗꯨꯒ ꯁꯤꯁꯤꯗ ꯑꯩꯅ ꯌꯥꯝ ꯅꯣꯛꯅꯤꯡꯉꯤꯁꯦ, ꯑꯩꯈꯣꯏ ꯀꯀꯥꯁꯤꯒꯤ, ꯀꯀꯥꯁꯤ ꯑꯩꯈꯣꯏꯒꯤ ꯂꯥꯏꯔꯤꯛꯁꯦ ꯃꯣꯏꯁꯦ ꯉꯥꯎꯔꯤ ꯐꯩ ꯇꯧꯕ ꯀꯥꯡꯕꯨꯅꯤ꯫ ꯌꯥꯝꯅ ꯉꯥꯎꯔꯤ ꯐꯩ ꯇꯧꯕ꯫ ꯑꯩꯈꯣꯏꯅ ꯑꯁꯤꯒꯤ, ꯑꯁꯤ ꯑꯩꯈꯣꯏꯒꯤ ꯑꯣꯖꯥꯁꯤꯡ ꯃꯨꯟꯅ ꯇꯥꯕꯤꯌꯨꯀꯣ, ꯂꯤꯈꯤꯗ꯭ꯔꯕ ꯍꯥꯏꯕꯁꯦ ꯑꯩ ꯃꯇꯨꯡꯗ ꯑꯀꯥꯔ ꯍꯥꯞꯄꯤ꯫ ꯑꯗꯨ ꯀꯀꯥꯒꯤ ꯃꯇꯝꯗ ꯑꯀꯥꯔ ꯍꯥꯞꯇꯕ ꯅꯠꯇꯦ, ꯀꯀꯥ ꯍꯣꯏꯒꯤ ꯃꯇꯝꯗ ꯑꯀꯥꯔ ꯍꯥꯞꯄꯅꯤꯅ꯫ ꯑꯗꯣ ꯃꯥꯗꯤ ꯉꯁꯥꯏꯒꯤ ꯃꯗꯨꯒ ꯌꯥꯟꯁꯤꯟꯅꯕ ꯑꯃ ꯑꯣꯏꯔꯒ ꯂꯤꯈꯤꯗ꯭ꯔꯕꯁꯦ ꯑꯀꯥꯔ ꯍꯥꯞꯄ ꯁꯨꯡꯌꯥ ꯌꯥꯗꯦ ꯁꯤꯅꯤ ꯃꯥ ꯍꯥꯏꯔꯤꯅꯤ꯫ ꯑꯩ ꯑꯗꯨꯃꯥꯏꯅ ꯑꯩ ꯑꯀꯥꯔꯁꯦ ꯍꯥꯞꯆꯗꯦ꯫ ꯑꯣꯖꯥ ꯇꯥꯕꯤꯌꯨꯀꯣ, ꯑꯩ ꯍꯥꯏꯅꯤꯡꯕꯅ꯫ ꯑꯗꯨ ꯑꯩꯅ ꯍꯥꯏꯁꯦ ꯉꯁꯥꯏꯒꯤ ꯁ꯭ꯄꯦꯂꯤꯡ ꯑꯁꯦ ꯑꯍꯜ ꯑꯗꯨꯒꯤ ꯉꯁꯥꯏꯒꯤ ꯃꯥꯒꯤ ꯃꯣꯏꯒꯤ ꯑꯍꯟ ꯈꯔ ꯅꯣꯝꯃꯝꯃꯤꯕ ꯑꯍꯟ ꯈꯔꯁꯦ ꯐꯤꯔꯦꯞꯁꯦ ꯁꯨꯡꯍꯣꯡ ꯍꯣꯡꯗꯕ꯫ ꯐꯤꯔꯦꯞꯁꯦ ꯍꯦꯛꯇ ꯉꯁꯥꯏꯒꯤ ꯃꯗꯨꯃꯛꯅꯁꯨ ꯄꯨꯛꯅꯤꯡ ꯂꯣꯏ ꯇꯝꯕ ꯐꯪꯉꯝꯃꯤꯅꯤ꯫ ꯃꯣꯏ ꯉꯥꯎꯇꯪ ꯐꯩꯇꯪ ꯃꯣꯏ ꯈꯔ ꯄꯥꯡꯒꯜ ꯌꯥꯗꯦ ꯁꯤꯒꯤ ꯍꯣꯠꯅꯕꯗꯀꯣ ꯑꯗꯨꯝ ꯐꯪꯉꯤꯅꯤ꯫ ꯅꯠꯇ꯭ꯔꯒꯗꯤ ꯑꯩꯈꯣꯏ ꯉꯁꯤꯒꯤ ꯀꯩꯅꯣꯁꯦ ꯑꯣꯏꯔꯝꯃꯣꯏ꯫ ꯑꯩꯈꯣꯏꯅ ꯍꯌꯦꯡ ꯇꯧꯁꯤꯔꯥ, ꯍꯪꯆꯤꯠ ꯇꯧꯁꯤꯔꯥ ꯍꯥꯏꯅ ꯇꯧꯔꯝꯃꯕ, ꯃꯁꯤ ꯐꯪꯗꯕ ꯌꯥꯗ꯭ꯔꯦ꯫ ꯑꯗꯣ ꯁꯤꯁꯤꯗ ꯌꯥꯝ ꯅꯨꯡꯁꯤꯕ ꯑꯃꯈꯛ ꯃꯌꯥꯝꯅ ꯂꯥꯏꯔꯤꯛꯁꯤ ꯃꯌꯥꯝꯅ ꯉꯁꯥꯏ ꯄꯨꯡꯃꯨꯛ ꯐꯥꯔꯦ ꯂꯥꯏꯔꯤꯛꯁꯦ ꯃꯌꯥꯝꯗ ꯌꯧꯍꯟꯖꯈꯤꯕ꯫ ꯑꯗꯨꯒ ꯁꯤꯗꯤ ꯌꯦꯡꯕꯤꯌꯨ ꯑꯣꯖꯥ, ꯑꯩꯈꯣꯏꯒꯤ ꯂꯈꯤꯄꯨꯔꯒꯤꯅꯦ, ꯑꯣꯖꯥ, ꯂꯈꯤꯄꯨꯔꯒꯤ ꯏꯟꯇꯤꯒ꯭ꯔꯤꯇꯤꯁꯦ ꯑꯃꯁꯨꯡ ꯏꯟꯇꯤꯒ꯭ꯔꯤꯇꯤ꯫ ꯑꯩ ꯈꯤꯇꯪ ꯑꯩꯈꯣꯏꯒꯤ ꯄꯣꯏꯟ ꯈꯔ ꯈꯔ ꯇꯁ ꯇꯧꯖꯒꯦ꯫ ꯂꯈꯤꯄꯨꯔꯒꯤ ꯏꯟꯇꯤꯒ꯭ꯔꯤꯇꯤ ꯍꯥꯏꯁꯦ꯫ ꯃꯁꯤꯗ ꯌꯥꯎꯔꯤꯕ ꯖꯣꯏꯀꯨꯃꯥꯔꯁꯤ ꯕꯤꯁꯅꯨꯄ꯭ꯔꯤꯌꯥꯅꯤ ꯍꯥꯏꯕ ꯑꯣꯖꯥꯀꯣ꯫ ꯁꯤ ꯌꯦꯡꯕꯤꯌꯨ ꯑꯣꯖꯥ꯫ ꯃꯇꯝ ꯑꯃꯗ ꯑꯩꯈꯣꯏ ꯄꯨꯟꯅ ꯆꯠꯂꯝꯃꯤ ꯍꯥꯏꯕꯁꯦ꯫ 56 ꯃꯃꯥꯡꯗ ꯑꯩꯈꯣꯏꯁꯦ ꯀꯌꯥꯝ ꯀꯟꯅ ꯄꯨꯟꯅ ꯆꯠꯃꯤꯟꯅꯔꯝꯒꯦ? ꯃꯔꯨꯑꯣꯏꯅ ꯂꯈꯤꯄꯨꯔ ꯍꯥꯏꯔꯤꯕ ꯂꯝꯗꯝꯁꯤꯗ ꯀꯌꯥꯝ ꯀꯟꯅ ꯄꯨꯟꯅ ꯆꯠꯃꯤꯟꯅꯔꯝꯒꯦ ꯍꯥꯏꯕꯁꯦ ꯑꯃꯨꯛ ꯈꯜꯂꯒ ꯌꯦꯡꯉꯨ꯫ ꯑꯩꯈꯣꯏꯒꯤ ꯌꯨꯝꯗꯨꯗ ꯑꯩꯈꯣꯏ ꯑꯣꯖꯥ ꯂꯤꯍꯟꯕꯤꯔꯝ ꯂꯩꯔꯕ ꯑꯣꯖꯥ ꯍꯣꯏ ꯃꯇꯝꯗ ꯈꯪꯗꯦ, ꯑꯩꯈꯣꯏ ꯕꯤꯁꯅꯨꯄ꯭ꯔꯤꯌꯥ ꯑꯩꯈꯣꯏ ꯌꯨꯝꯗ ꯂꯩꯔꯒ ꯂꯥꯏꯔꯤꯛ ꯇꯝꯈꯤꯅꯦ꯫ ꯑꯩ ꯃꯃꯤꯡꯗꯤ ꯀꯥꯎꯈ꯭ꯔꯦ꯫ ꯕꯦꯒ꯭ꯔꯥꯒꯤ꯫ ꯑꯩ ꯑꯩꯉꯣꯟꯗ ꯅꯤꯡꯁꯤꯡꯖꯔꯤ ꯑꯣꯖꯥ꯫ ꯑꯗꯨꯃꯥꯏꯅ ꯇꯧꯗꯅ ꯑꯩꯈꯣꯏꯅ ꯕꯤꯁꯅꯨꯄ꯭ꯔꯤꯌꯥꯒꯤ ꯑꯩꯈꯣꯏ ꯂꯩꯅꯔꯝꯕ ꯃꯔꯤꯁꯦ ꯌꯥꯝꯅ ꯅꯛꯁꯤꯟꯅꯅ ꯀꯔꯤꯝꯇ ꯈꯠꯅꯗꯅ ꯂꯩꯔꯝꯃꯦ꯫ ꯀꯔꯤꯝꯇ ꯈꯠꯅꯗꯕ ꯖꯥꯠꯅꯤ꯫ ꯃꯁꯤꯅ ꯑꯩꯈꯣꯏꯒꯤ ꯂꯥꯏꯔꯤꯛꯁꯤꯒꯤ ꯌꯥꯝꯅ ꯑꯩꯈꯣꯏꯅ ꯍꯦꯛ ꯂꯥꯝꯕ ꯐꯪꯗꯕ ꯑꯗꯨꯒꯨꯝꯕ ꯄꯣꯏꯟ ꯑꯃꯈꯛ ꯑꯩꯅ ꯃꯌꯥꯝꯗ ꯑꯩꯅ ꯊꯝꯖꯔꯤꯕꯁꯦ꯫ ꯑꯗꯨꯗꯤ ꯑꯁꯤꯁꯤꯗ ꯑꯩꯅ ꯑꯃꯈꯛ ꯂꯥꯏꯔꯤꯛꯁꯤꯗ ꯃꯌꯥꯝꯁꯤ ꯈꯪꯕꯤꯌꯨꯀꯣ꯫ ꯃꯇꯝꯗꯨꯗ ꯑꯩꯈꯣꯏꯅ ꯁꯤ ꯂꯥꯏꯔꯤꯛꯁꯤ ꯉꯁꯥꯏꯒꯤ ꯃꯌꯥꯝꯅꯗꯤ ꯍꯥꯏꯕꯤꯗꯅꯀꯣ, ꯖꯦꯅꯔꯦꯜ ꯁꯦꯀ꯭ꯔꯦꯇꯔꯤ ꯑꯗꯨ ꯑꯗꯥ ꯍꯥꯏꯕꯤꯗꯅ, ꯂꯥꯏꯔꯤꯛꯁꯤ ꯃꯨꯟꯅ ꯄꯥꯕꯤꯌꯣ꯫ ꯂꯥꯏꯔꯤꯛꯁꯤ ꯑꯩꯈꯣꯏ ꯀꯀꯥꯒꯤ ꯃꯤꯡꯁꯦ, ꯀꯀꯥꯒꯤ ꯀꯩꯅꯣꯁꯦ, ꯃꯥ ꯁꯤꯗ ꯏꯔꯤꯁꯦ ꯀꯀꯥꯁꯦ ꯀꯩꯅꯣ ꯑꯣꯏ꯫ ꯁꯤ ꯀꯀꯥꯅ ꯏꯕ ꯂꯥꯏꯔꯤꯛ, ꯑꯩ ꯃꯆꯦꯠ ꯑꯃ ꯁꯦꯝꯗꯣꯛꯆꯕ ꯅꯠꯆꯗꯦꯀꯣ꯫ ꯑꯗꯨꯒ ꯃꯥ ꯏꯔꯤꯁꯦ ꯑꯩꯈꯣꯏꯒꯤ ꯑꯣꯏꯅꯥꯝ ꯅꯣꯔꯦꯟꯗ꯭ꯔ ꯁꯤꯡ, ꯖꯣꯏꯟꯠ ꯁꯦꯀ꯭ꯔꯦꯇꯔꯤ, ꯅꯍꯥ ꯃꯔꯨꯞ꯫ ꯑꯩ ꯃꯁꯤ ꯂꯥꯏꯔꯤꯛꯁꯤꯗ ꯑꯣꯖꯥ ꯑꯩ ꯁꯨꯡꯉꯩ ꯑꯣꯖꯥ, ꯑꯩ ꯃꯨꯟ ꯇꯥꯛꯄꯤꯀꯣ ꯑꯣꯖꯥ꯫ ꯂꯥꯏꯔꯤꯛꯁꯤ ꯑꯩ ꯃꯇꯝꯗꯨ ꯑꯩꯅꯁꯨ ꯍꯪꯍꯧꯗ꯭ꯔꯦ꯫ ꯖꯦꯅꯔꯦꯜ ꯁꯦꯀ꯭ꯔꯦꯇꯔꯤ ꯀꯅꯥꯅꯣ ꯑꯩ ꯍꯪꯍꯧꯗ꯭ꯔꯦ꯫ ꯁꯨꯡꯄꯟ ꯄꯟꯗꯦ ꯖꯦꯅꯔꯦꯜ ꯁꯦꯀ꯭ꯔꯦꯇꯔꯤ꯫ ꯖꯣꯏꯟꯠ ꯁꯦꯀ꯭ꯔꯦꯇꯔꯤꯗꯤ ꯃꯔꯛ ꯃꯔꯛꯇꯅꯦ, ꯁꯤꯒꯤ ꯂꯥꯏꯔꯤꯛꯁꯤꯗ ꯌꯦꯡꯕꯤꯌꯣ ꯍꯌꯦꯡ ꯃꯌꯥꯝꯅ ꯆꯠꯈ꯭ꯔꯒ꯫ ꯖꯣꯏꯟꯠ ꯁꯦꯀ꯭ꯔꯦꯇꯔꯤ ꯑꯃꯁꯨꯕ, ꯖꯣꯏꯟꯠ ꯁꯦꯀ꯭ꯔꯦꯇꯔꯤ ꯑꯅꯤꯁꯨꯕꯁꯨ ꯍꯥꯏꯔꯤ꯫ ꯑꯩ ꯒ꯭ꯌꯥꯟ ꯇꯥ, ꯑꯍꯟꯁꯤꯡꯁꯦ ꯍꯥꯏꯔꯒ ꯉꯁꯥꯏꯒꯤ ꯃꯣꯏꯒꯤ ꯃꯤꯇꯤꯡ ꯋꯥꯔꯦꯞ ꯂꯧꯕꯁꯦ, ꯒ꯭ꯌꯥꯟ ꯃꯦꯟ ꯇꯥꯗꯅ ꯂꯧꯖꯕ꯫ ꯍꯧꯖꯤꯛꯀꯤ ꯄꯥꯟꯗꯝꯗꯤ ꯑꯃꯈꯛꯇꯪ ꯑꯣꯏꯕ, ꯃꯩꯇꯩ ꯂꯣꯟ ꯇꯝꯍꯟꯗꯕ ꯌꯥꯗꯦ ꯍꯥꯏꯕꯒꯤ ꯄꯥꯟꯗꯝꯗꯤ ꯑꯣꯏꯔꯒ, ꯖꯣꯏꯟꯠ ꯁꯦꯀ꯭ꯔꯦꯇꯔꯤꯅ ꯑꯗꯨꯝ ꯌꯥꯝ ꯀꯟꯅ ꯀꯨꯞꯅ ꯊꯤꯖꯤꯜꯂꯕꯤꯗꯀꯣ, ꯄꯪꯁꯤꯟ ꯁꯤꯟꯖꯤꯜꯂꯒ ꯃꯥꯅ ꯃꯥꯅ ꯑꯉꯝ ꯑꯉꯝꯕ ꯄꯨꯊꯣꯛꯅꯔꯒ ꯌꯥꯝꯅ ꯅꯨꯡꯁꯤꯕ ꯑꯗꯨꯒꯨꯝꯕ ꯑꯃ ꯑꯩ ꯂꯥꯏꯔꯤꯛꯁꯤꯗ ꯎꯕ ꯐꯪꯉꯤ꯫ ꯑꯗꯒꯤ ꯑꯃꯅ ꯑꯩꯈꯣꯏꯒꯤ ꯍꯥꯏꯒꯨꯝꯕꯗ ꯉꯁꯥꯏꯒꯤ ꯑꯩꯈꯣꯏꯒꯤ ꯑꯩꯁꯦ ꯌꯥꯝꯅ ꯀꯩꯅꯣ ꯑꯣꯏꯕꯗꯤ ꯅꯠꯆꯗꯦꯀꯣ, ꯔꯦꯀꯣꯔꯠ ꯃꯇꯨꯡ ꯏꯟꯅ ꯍꯥꯏꯕꯅꯤꯀꯣ ꯑꯣꯖꯥ꯫ ꯑꯩꯈꯣꯏꯒꯤ ꯀꯩꯅꯣꯁꯦ, ꯅꯍꯥ ꯃꯔꯨꯞꯅ ꯇꯧꯔꯝꯕꯁꯦ, ꯃꯁꯤ ꯌꯥꯝ ꯑꯉꯛꯄ ꯀꯩꯅꯣ ꯑꯃꯅꯤ꯫ ꯑꯣꯖꯥ, ꯑꯩꯈꯣꯏꯅ ꯑꯩꯁꯤ, ꯑꯩꯒꯤ ꯑꯦꯅꯥꯂꯥꯏꯁꯤꯁꯁꯦ ꯂꯥꯜꯂꯒꯁꯨ ꯂꯥꯜꯂꯤ ꯑꯗꯨꯝ ꯈꯟꯕꯤꯌꯨ ꯃꯌꯥꯝ꯫ ꯀꯔꯤꯒꯨꯝꯕ ꯅꯍꯥ ꯃꯔꯨꯞꯁꯤꯒꯤ ꯃꯃꯤꯡꯁꯤ ꯑꯣꯖꯥ ꯌꯥꯝ ꯉꯛꯇ꯭ꯔꯅꯦ ꯑꯣꯖꯥ? ꯑꯝꯇ ꯈꯜꯂꯒ ꯌꯦꯡꯉꯨ ꯑꯣꯖꯥ, ꯅꯍꯥ ꯃꯔꯨꯞ ꯍꯥꯏꯅ ꯊꯣꯜꯂꯝꯕ ꯃꯤꯡꯁꯦ ꯇꯥꯏꯇꯜꯁꯦ ꯑꯣꯖꯥ ꯉꯛꯅꯤꯡꯉꯥꯏ ꯑꯃ ꯑꯣꯏꯗ꯭ꯔꯕ ꯃꯃꯤꯡ? ꯑꯦꯚꯔꯒ꯭ꯔꯤꯟ ꯑꯣꯏꯒꯗꯧꯕ, ꯑꯦꯚꯔꯒ꯭ꯔꯤꯟ ꯑꯣꯏꯒꯗꯧꯕ ꯄꯣꯠꯁꯛ ꯑꯃꯅꯤ ꯃꯣꯏꯅ ꯇꯧꯔꯤꯁꯦ꯫ ꯂꯣꯟꯒꯤꯗ ꯇꯧꯒꯦꯔꯥ, ꯃꯌꯦꯛꯀꯤꯗ ꯇꯧꯒꯦꯔꯥ, ꯙꯔꯃꯒꯤꯗ ꯇꯧꯒꯦꯔꯥ, ꯂꯤꯇꯔꯦꯆꯔꯒꯤꯗ ꯇꯧꯒꯦꯔꯥ, ꯐꯖꯅ ꯆꯟꯅꯒꯗꯧꯕ ꯇꯥꯏꯇꯜ ꯑꯃꯅꯤ ꯑꯣꯖꯥ ꯄꯤꯕꯤꯔꯝꯃꯤꯁꯦ꯫ ꯑꯗꯨ ꯃꯇꯨꯡꯗ ꯉꯁꯥꯏ ꯅꯍꯥ ꯃꯔꯨꯞꯁꯦ ꯌꯥꯝꯅ ꯑꯦꯅꯔꯖꯦꯇꯤꯛ ꯑꯣꯏꯕ ꯏꯍꯧ ꯑꯃꯒꯤ ꯂꯝꯖꯤꯡꯕ ꯑꯣꯏꯅ ꯄꯤꯔꯝꯃꯦ꯫ ꯑꯗꯨ ꯑꯁꯤꯃꯁꯨ ꯑꯩ ꯈꯟꯖꯩꯌꯦꯕ, ꯌꯥꯝꯅ ꯇꯞꯅ ꯑꯩ ꯈꯟꯖꯕ꯫ ꯂꯈꯤꯄꯨꯔꯗ ꯅꯍꯥ ꯃꯔꯨꯞ ꯄꯣꯛꯈ꯭ꯔꯕꯒꯤ ꯃꯇꯨꯡꯗ ꯌꯥꯏꯔꯤꯄꯣꯛꯇ ꯊꯧꯒꯟ ꯃꯔꯨꯞ ꯄꯣꯛꯏꯕ꯫ ꯇꯥꯕꯤꯀꯣ ꯑꯣꯖꯥ ꯑꯩꯒꯤꯁꯦ꯫ ꯊꯧꯒꯟ ꯃꯔꯨꯞꯇꯣ, ꯍꯣꯔꯦꯟ ꯅꯍꯥ ꯃꯔꯨꯞꯀ ꯊꯧꯒꯟ ꯃꯔꯨꯞꯁꯦ ꯃꯔꯤꯁꯦ, ꯃꯔꯨꯞ ꯃꯔꯨꯞꯁꯦ ꯑꯗꯨꯝ ꯌꯥꯎꯔꯦ꯫ ꯉꯁꯥꯏꯒꯤ ꯃꯥꯒꯤ ꯊꯣꯟꯕꯒꯤ ꯃꯃꯤꯡ ꯑꯁꯦ ꯁꯨꯝ ꯌꯦꯡꯕꯤꯌꯨ꯫ ꯃꯣꯏꯅ ꯉꯁꯥꯏ ꯑꯩꯈꯣꯏ ꯍꯧꯖꯤꯛ ꯊꯧꯒꯟ ꯃꯔꯨꯞꯇꯤ ꯑꯦꯁ ꯃꯌꯥꯝ ꯐꯖꯅ ꯍꯤꯡꯉꯦꯗꯅꯀꯣ꯫ ꯑꯗꯨꯝ ꯃꯔꯤ ꯅꯥꯏꯅ ꯑꯩꯈꯣꯏ ꯁꯤꯕꯣꯏ ꯁꯤꯗꯕꯣꯏ ꯇꯧꯗꯕꯤꯗ ꯑꯗꯨꯝ ꯍꯤꯡꯉ ꯂꯥꯛꯑꯦ꯫ ꯑꯗꯨꯃꯥꯏꯅ ꯇꯧꯗꯅ ꯉꯁꯥꯏ ꯊꯧꯒꯟ ꯃꯔꯨꯞ ꯍꯥꯏꯔꯤꯕꯁꯦ ꯅꯍꯥ ꯃꯔꯨꯞꯁꯤ ꯊꯣꯜꯂꯕꯒꯤ ꯃꯇꯨꯡꯗ ꯃꯁꯤ ꯂꯧꯔꯒ ꯊꯣꯟꯕ ꯍꯥꯏꯕꯗꯤ ꯑꯩꯈꯣꯏꯒꯤ ꯂꯩꯗꯅ, ꯑꯩꯈꯣꯏꯒꯤ ꯑꯁꯤꯒꯤ ꯏꯟꯐ꯭ꯂꯨꯌꯦꯟꯁ ꯈꯔ, ꯃꯃꯤ ꯈꯔ ꯇꯥꯕ ꯑꯗꯨꯃꯥꯏꯅ ꯎꯕ ꯐꯪꯉꯦ꯫ ꯑꯗꯨ ꯈꯛꯇ ꯑꯣꯖꯥ, ꯑꯗꯣ ꯃꯁꯤꯃꯛ ꯍꯦꯛꯇ ꯍꯨꯝꯅ ꯄꯨꯕꯤꯒꯗ꯭ꯔꯥ, ꯃꯁꯤ ꯃꯇꯧ ꯇꯝꯍꯟꯅꯤꯡꯕ ꯍꯥꯏꯖꯔꯦ꯫ ꯑꯩ ꯉꯁꯥꯏ ꯊꯣꯜꯂꯤꯕꯒꯤ ꯈꯨꯊꯣꯟꯁꯦ, ꯂꯈꯤꯄꯨꯔ ꯑꯁꯤꯗ ꯄꯥꯏꯅꯔ ꯑꯃ ꯑꯣꯏꯔꯒ, ꯂꯝꯖꯤꯡ ꯂꯝꯇꯥꯛꯄ ꯍꯥꯏꯒꯗ꯭ꯔꯥ, ꯅꯠꯇ꯭ꯔꯒꯅ ꯑꯩꯈꯣꯏꯒꯤ ꯃꯥꯡꯗ ꯆꯦꯟꯕ ꯑꯃ ꯑꯣꯏꯔꯒ ꯇꯧꯔꯝꯃꯤꯕ ꯃꯑꯣꯡꯁꯦ, ꯑꯗꯨꯒꯤ ꯀꯩꯅꯣꯗꯨꯃ ꯑꯩꯅ ꯉꯁꯤ ꯃꯌꯥꯝꯗ ꯊꯝꯖꯕꯅꯤ꯫ ꯑꯗꯨꯗꯒꯤ ꯂꯥꯏꯔꯤꯛꯁꯤꯗ ꯑꯩꯅ ꯈꯔ ꯀꯩꯅꯣꯁꯨ ꯌꯥꯝ ꯍꯥꯏꯅꯤꯡꯕꯅꯤ, ꯑꯗꯨꯕꯨ ꯑꯩꯈꯣꯏꯒꯤ ꯑꯗꯨꯃꯥꯏꯅ ꯇꯧꯗꯅ ꯑꯩꯈꯣꯏꯒꯤ ꯂꯥꯏꯔꯤꯛꯁꯤ ꯄꯨꯊꯣꯛꯄꯤꯔꯝꯃꯤ꯫ ꯑꯗꯨꯒ ꯂꯥꯏꯔꯤꯛꯁꯤ ꯉꯁꯥꯏꯒꯤ ꯑꯩꯈꯣꯏꯅ ꯉꯁꯥꯏ ꯋꯥ ꯉꯥꯡꯕ ꯈꯔꯅꯁꯨ ꯍꯥꯏꯕꯤꯈ꯭ꯔꯦ꯫ ꯃꯃꯥꯡꯗ ꯉꯁꯥꯏꯒꯤ ꯋꯥ ꯉꯥꯡꯕ ꯆꯠꯂꯒ ꯄꯪꯍꯥꯏ ꯍꯥꯏꯅꯕꯀꯣ, ꯑꯗꯨꯅ ꯇꯧꯔꯝꯕꯅꯤ, ꯑꯗꯥꯅ ꯇꯧꯔꯝꯕꯅꯤ, ꯑꯗꯨꯅ ꯇꯧꯔꯝꯕꯅꯤ ꯍꯥꯏꯕꯁꯦ꯫ ꯁꯤꯗ ꯉꯁꯥꯏꯒꯤ ꯂꯈꯤꯄꯨꯔꯒꯤ ꯂꯝꯗꯝꯁꯤꯗ ꯃꯤ ꯇꯔꯦꯠ ꯅꯤꯄꯥꯟꯁꯦ ꯅꯠꯇꯕꯗ ꯑꯇꯩꯁꯨ ꯌꯥꯎꯔꯤꯕꯅꯤ꯫ ꯕꯠ ꯉꯁꯥꯏꯒꯤ ꯄꯜꯂꯝꯕ ꯈꯔꯗꯣ, ꯑꯣꯔꯒꯅꯥꯏꯖꯦꯁꯟꯗꯨ ꯃꯅꯨꯡꯗ ꯌꯥꯎꯔꯝꯕ ꯈꯔꯗꯨꯅꯤ ꯑꯩꯈꯣꯏꯅ ꯍꯥꯏꯖꯔꯤꯁꯦ꯫ ꯁꯤ ꯃꯅꯨꯡꯁꯤꯗ ꯄꯟꯗꯕ ꯃꯌꯥꯝꯁꯨ ꯌꯥꯎꯔꯤ꯫ ꯂꯥꯏꯔꯤꯛꯁꯤꯗ ꯅꯨꯡꯁꯤ ꯅꯨꯡꯁꯤꯕ ꯋꯥꯔꯤ ꯌꯥꯝ ꯌꯥꯎꯔꯤ꯫ ꯉꯁꯥꯏꯒꯤ ꯑꯩꯈꯣꯏꯒꯤ ꯀꯩꯅꯣꯁꯦ, ꯑꯩꯈꯣꯏꯒꯤ ꯂꯈꯤꯄꯨꯔ ꯂꯝꯗꯝꯁꯤꯗ ꯔꯦꯗꯤꯑꯣ ꯑꯃꯈꯛꯇꯪ ꯂꯩꯔꯝꯃꯦ꯫ ꯑꯩꯈꯣꯏ ꯍꯤꯀꯨꯞ ꯄꯨꯟꯁꯤꯒꯤꯗ꯫ ꯃꯁꯤ ꯂꯥꯏꯔꯤꯛꯁꯤꯃꯛꯇ ꯍꯥꯏꯔꯤꯕꯅꯤ꯫ ꯃꯥꯒꯤ ꯑꯩꯈꯣꯏꯒꯤ ꯄꯥꯎ ꯈꯪꯗꯦ, ꯀꯔꯤ ꯁꯤꯂꯣꯡꯗ ꯀꯔꯤ ꯇꯧꯈ꯭ꯔꯦ, ꯑꯗꯨꯗ ꯀꯔꯤ ꯇꯧꯈ꯭ꯔꯦ, ꯃꯗꯨ ꯀꯔꯤ ꯍꯜꯂꯛꯈ꯭ꯔꯦ ꯍꯥꯏꯕ ꯄꯥꯎꯁꯦ ꯃꯥꯒꯤ ꯆꯠꯂꯒ ꯇꯥꯕ꯫ ꯑꯍꯟꯁꯤꯒꯤ ꯃꯌꯨꯝꯗ ꯑꯇꯩ ꯇꯥꯅꯤꯡꯉꯥꯏ ꯂꯩꯇꯕ꯫ ꯔꯦꯗꯤꯑꯣ ꯀꯌꯥꯝ ꯂꯥꯏꯔ ꯑꯩꯈꯣꯏꯗ ꯂꯥꯏꯔꯗꯤ ꯑꯦꯕ꯭ꯔꯤꯋꯥꯟ, ꯑꯦꯕ꯭ꯔꯤ ꯀꯝꯃꯨꯅꯤꯇꯤ ꯋꯥꯟ, ꯃꯇꯝꯗꯨꯒꯤ ꯀꯝꯃꯨꯅꯤꯇꯤ ꯔꯦꯗꯤꯑꯣꯗ ꯄꯥꯎ ꯇꯥꯔꯒ ꯑꯩꯈꯣꯏꯒꯤ ꯄꯥꯎ ꯄꯤꯗꯣꯏꯁꯦ꯫ ꯂꯈꯤꯄꯨꯔ ꯃꯁꯥꯁꯤꯗ ꯃꯥ ꯍꯥꯏꯔꯤꯁꯦ꯫ ꯃꯤꯇꯩꯒꯤ ꯍꯥꯏꯕꯗꯨꯗꯤ ꯍꯥꯏꯗ꯭ꯔꯦꯀꯣ, ꯃꯌꯥꯝꯁꯨ ꯂꯩꯔꯝꯕꯁꯨ ꯌꯥꯏ, ꯕꯠ ꯂꯈꯤꯄꯨꯔ ꯃꯅꯨꯡꯁꯤꯗ ꯔꯦꯗꯤꯑꯣ ꯑꯃꯈꯛ ꯂꯩꯗꯅ ꯒ꯭ꯌꯥꯟ ꯇꯥꯅ ꯇꯥꯅꯕ ꯌꯥꯔꯤꯁꯦ ꯀꯩꯅꯣꯝꯇꯅꯦ ꯍꯥꯏ꯫ ꯀꯌꯥꯝ ꯋꯥꯈ꯭ꯔꯕꯅꯤ ꯃꯣꯏꯁꯦ, ꯀꯌꯥꯝ ꯋꯥꯔꯝꯒꯅꯤ ꯃꯇꯝꯗꯨꯗ꯫ ꯑꯩ ꯂꯥꯛꯄ ꯐꯪꯗꯦ, ꯀꯌꯥꯝ ꯋꯥꯔꯝꯒꯗꯒꯦ꯫ ꯑꯗꯨꯅ ꯃꯁꯤꯃ ꯂꯩꯔꯦ꯫ ꯑꯗ ꯌꯥꯝ ꯅꯨꯡꯁꯤꯕ ꯈꯔꯁꯦ ꯑꯩ ꯄꯜꯂꯒ ꯃꯣꯏꯒꯤ ꯑꯁꯤꯃ ꯂꯩꯔꯦ꯫ ꯑꯩꯅ ꯃꯊꯪꯗ ꯑꯩꯅ ꯄꯟꯖꯅꯤꯡꯉꯤꯁꯦ ꯑꯩꯈꯣꯏꯒꯤ ꯂꯣꯟꯒꯤ ꯌꯨꯅꯤꯇꯤꯁꯦ꯫ ꯃꯌꯥꯝꯁꯨ ꯑꯩꯈꯣꯏꯒꯤ ꯃꯌꯥꯝ ꯉꯥꯡꯕꯁꯤꯗ ꯑꯩ ꯏꯄꯦꯟ ꯄꯦꯟꯖꯗꯕ ꯑꯃ ꯂꯩꯌꯦꯕꯀꯣ꯫ ꯉꯁꯥꯏꯒꯤ ꯑꯩꯈꯣꯏꯒꯤ ꯏꯟꯇꯔꯅꯦꯁꯅꯦꯜ ꯃꯥꯗꯔꯁ ꯗꯦ, ꯃꯥꯂꯦꯝꯒꯤ ꯂꯣꯟꯒꯤ ꯅꯨꯃꯤꯠ ꯉꯛꯏꯁꯦ ꯀꯔꯤ ꯃꯔꯝꯒꯤꯅꯣ ꯍꯥꯏꯕꯁꯦ, ꯉꯁꯥꯏꯒꯤ ꯂꯣꯟꯁꯤꯅ ꯌꯨꯅꯤꯇꯤ ꯄꯨꯝꯅꯃꯛꯀꯤ ꯃꯀꯣꯛꯅꯦ, ꯙꯔꯃꯒꯤꯁꯨ ꯃꯀꯣꯛꯅꯦ꯫ ꯏꯃꯥ ꯂꯣꯟ ꯍꯣꯡꯕ ꯌꯥꯗꯦ, ꯙꯔꯃ ꯍꯣꯡꯕ ꯌꯥꯏ꯫ ꯙꯔꯃꯗꯤ ꯍꯌꯦꯡ ꯅꯣꯡꯉꯥꯜꯂꯒꯅꯦ ꯑꯩ ꯈ꯭ꯔꯤꯁꯇꯤꯌꯥꯟ ꯆꯪꯒꯦꯔꯥ, ꯃꯨꯁꯂꯤꯝ ꯆꯪꯒꯦꯔꯥ, ꯑꯃ ꯍꯦꯛꯇ ꯆꯪꯕ ꯌꯥꯏ꯫ ꯕꯠ ꯃꯅꯤꯄꯨꯔꯤꯒ ꯍꯥꯏꯔꯤꯕ ꯂꯣꯟꯁꯦ, ꯑꯩꯒꯤ ꯏꯃꯥ ꯂꯣꯟꯁꯦ ꯁꯨꯡꯍꯣꯡ ꯍꯣꯡꯕ ꯌꯥꯔꯣꯏ꯫ ꯃꯥ ꯍꯣꯡꯕ ꯁꯨꯡꯌꯥ ꯌꯥꯔꯣꯏ꯫ ꯍꯣꯡꯕꯗ ꯂꯣꯏꯔꯦ꯫ ꯑꯗꯨ ꯃꯁꯤꯗꯒꯤ ꯉꯁꯥꯏ ꯋꯥꯏ ꯏꯟꯇꯔꯅꯦꯁꯅꯦꯜ ꯃꯥꯗꯔꯁ ꯗꯦ ꯂꯥꯛꯏꯁꯦ ꯀꯔꯤꯒꯤꯅꯣ ꯍꯥꯏꯁꯦ ꯃꯌꯥꯝꯁꯦ ꯑꯩꯗꯤ ꯃꯔꯛ ꯃꯔꯛ ꯈꯪꯕꯅꯦ, ꯑꯗꯨꯒ ꯉꯥꯡꯖꯕꯅꯦ ꯁꯤꯗ ꯂꯈꯤꯄꯨꯔ ꯂꯝꯗꯝꯗꯒꯤ ꯌꯥꯝ ꯇꯣꯏꯅ ꯉꯥꯡꯖꯗꯦ꯫ ꯉꯁꯥꯏꯒꯤ ꯄꯥꯀꯤꯁꯇꯥꯟ, ꯏꯁ ꯄꯥꯀꯤꯁꯇꯥꯟ, ꯋꯦꯁ ꯄꯥꯀꯤꯁꯇꯥꯟꯁꯦ ꯅꯤꯡꯇꯝꯕ ꯐꯪꯉꯕꯒꯤ ꯃꯇꯨꯡꯗ ꯋꯦꯁ ꯄꯥꯀꯤꯁꯇꯥꯟꯒꯤ ꯃꯈꯥꯗ ꯂꯩꯔꯝꯃꯦ꯫ ꯒꯣꯔꯃꯦꯟꯁꯦ ꯃꯔꯨ ꯑꯣꯏꯕ ꯑꯥꯗ ꯂꯩꯔꯝꯃꯦ, ꯋꯦꯁ ꯕꯦꯡꯒꯜ, ꯀꯩꯅꯣꯗ, ꯋꯦꯁ ꯄꯥꯀꯤꯁꯇꯥꯟ꯫ ꯑꯗꯣ ꯉꯁꯥꯏꯒꯤ ꯃꯣꯏꯅ ꯂꯧꯔꯤꯕ ꯋꯥꯔꯦꯞ ꯄꯨꯝꯅꯃꯛꯁꯦ ꯃꯣꯏꯅ ꯁꯨꯞꯅꯝ ꯇꯧꯕ ꯍꯣꯠꯅꯔꯝꯃꯦ꯫ ꯌꯦꯡꯉꯤꯀꯣ, ꯙꯔꯃꯗꯤ ꯑꯃꯠꯇꯅꯤꯀꯣ꯫ ꯋꯦꯁ ꯄꯥꯀꯤꯁꯇꯥꯟ ꯄꯥꯀꯤꯁꯇꯥꯟ ꯍꯥꯏꯔꯦ, ꯏꯁ ꯄꯥꯀꯤꯁꯇꯥꯟ ꯍꯥꯏꯔꯦ ꯇꯧꯅꯕ ꯃꯇꯝꯗ ꯑꯃꯅ ꯎꯔꯗꯨ ꯄꯥꯝꯃꯤ, ꯑꯃꯅ ꯕꯦꯡꯒꯣꯂꯤ ꯄꯥꯝꯃꯤ꯫ ꯎꯔꯗꯨ ꯄꯥꯝꯕꯁꯦ ꯅꯣꯏꯁꯨ ꯎꯔꯗꯨ ꯂꯧ, ꯅꯣꯏ ꯃꯨꯁꯂꯤꯝꯅꯤ, ꯅꯣꯏ ꯎꯔꯗꯨ ꯂꯧꯅꯦ꯫ ꯑꯗꯨ ꯍꯥꯏꯕ ꯁꯨꯡꯌꯥ ꯌꯥꯗꯕ ꯇꯧꯋꯤ꯫ ꯑꯝꯇ ꯌꯦꯡꯉꯨ ꯇꯧꯋꯤ꯫ ꯂꯣꯟꯒꯤ ꯌꯨꯅꯤꯇꯤ, ꯂꯣꯟꯒꯤ ꯁ꯭ꯇꯔꯦꯡꯁꯦ, ꯏꯃꯥ ꯂꯣꯟꯒꯤ ꯁ꯭ꯇꯔꯦꯡꯁꯦ꯫ ꯑꯗꯨꯅꯅꯤ ꯉꯁꯥꯏꯒꯤ ꯄ꯭ꯔꯤꯊꯤꯕꯤꯗ ꯍꯥꯏꯔꯤꯕ ꯊꯧꯗꯣꯛ ꯑꯁꯤ ꯃꯃꯥꯡꯗ ꯂꯣꯟꯒꯤꯗꯃꯛꯇ ꯁꯤꯕ ꯃꯌꯥꯝ ꯑꯃ ꯌꯥꯎꯈ꯭ꯔꯦ꯫ ꯕꯠ ꯙꯔꯃꯗꯨꯒꯤ ꯃꯊꯛꯇ ꯂꯣꯟ ꯊꯝꯃꯒ, ꯑꯗꯨꯁꯨ ꯉꯁꯥꯏꯒꯤ ꯀꯩꯅꯣꯁꯦ, ꯃꯨꯁꯂꯤꯝ ꯍꯥꯏꯔꯤꯁꯦ ꯙꯔꯃꯁꯦ ꯌꯥꯝꯅ ꯂꯨꯅ ꯂꯧꯕ ꯁꯥꯒꯩꯅꯤꯅ꯫ ꯑꯗꯨ ꯃꯣꯏꯅ ꯉꯁꯥꯏꯒꯤ ꯍꯥꯏꯔꯤꯕꯁꯤ ꯃꯇꯨꯡ ꯑꯣꯏꯅꯔꯒ ꯑꯩꯒꯤ ꯏꯃꯥ ꯂꯣꯟꯁꯦ ꯃꯁꯤꯅ ꯈ꯭ꯋꯥꯏꯗꯒꯤ ꯃꯀꯣꯛꯅꯦ ꯊꯝꯃꯒ ꯃꯣꯏꯅ ꯂꯣꯟꯒꯤꯗꯃꯛꯇ ꯁꯤꯕ ꯉꯝꯈꯤꯕꯁꯦ, ꯃꯁꯤꯅ ꯏꯟꯇꯔꯅꯦꯁꯅꯦꯜ ꯃꯥꯗꯔꯁ ꯗꯦ ꯑꯣꯏꯕ ꯃꯈꯣꯏ ꯑꯩ ꯂꯧꯏ꯫ ꯃꯥꯏ ꯌꯨꯅꯤꯇꯤ ꯍꯥꯏꯁꯦ ꯌꯦꯡꯉꯨꯀꯣ꯫ ꯑꯗꯨ ꯃꯁꯤ ꯃꯊꯪꯗꯁꯨ ꯑꯩ ꯍꯧꯖꯤꯛ ꯂꯥꯛꯆꯒꯦ꯫ ꯍꯧꯖꯤꯛꯁꯨ ꯑꯩꯈꯣꯏꯒꯤ ꯖꯁ ꯏꯝꯄ꯭ꯂꯤꯀꯦꯁꯟ ꯃꯁꯤꯒꯤ ꯃꯅꯨꯡꯁꯦ ꯑꯩꯈꯣꯏꯅ ꯌꯦꯡꯕꯤꯌꯨ, ꯉꯁꯤꯒꯤ ꯍꯧꯔꯛꯏꯕ ꯏꯍꯧꯁꯤꯗ ꯀꯀꯥꯁꯤꯅ ꯏꯕꯤꯔꯝꯕꯁꯤꯗ ꯑꯩꯗꯤ ꯀꯀꯥ ꯀꯀꯥ ꯀꯧꯏ꯫ ꯑꯗꯣ ꯑꯁꯤꯗ ꯌꯥꯝꯅ ꯌꯥꯝꯅ ꯅꯛꯁꯟꯅꯅ ꯇꯤꯟꯅꯔꯝꯕꯅꯤꯅ ꯑꯩꯈꯣꯏꯒꯤ ꯄꯥꯕꯒꯤꯁꯨ ꯃꯣꯏꯁꯦ ꯉꯁꯥꯏꯒꯤ ꯌꯥꯝ ꯋꯥꯔꯤꯒ ꯅꯨꯡꯉꯥꯏꯇꯅꯤ꯫ ꯑꯩꯈꯣꯏ ꯄꯥꯕꯁꯤꯅ ꯀꯦꯟꯁꯔꯅ ꯁꯤꯕꯁꯦ, ꯀꯀꯥꯁꯤ ꯀꯦꯟꯁꯔꯅ ꯁꯤꯒꯗꯕ ꯄꯥꯈꯠꯄꯖꯥꯠꯅꯤ꯫ ꯂꯥꯁꯇꯁꯨ ꯃꯥ ꯀꯦꯟꯁꯔ ꯅꯥꯏ꯫ ꯌꯦꯡꯕꯤꯌꯨꯀꯣ, ꯃꯥꯁꯦ ꯑꯩꯈꯣꯏ ꯄꯥꯕ ꯁꯤꯕꯁꯦ ꯃꯥ ꯁꯤꯒꯗ꯭ꯔꯥ ꯈꯜꯂꯤ꯫ ꯍꯥꯏꯗꯤ ꯃꯥꯏ ꯃꯔꯨꯞ ꯇꯤꯟꯅꯔꯝꯕꯅꯤꯅꯀꯣ, ꯃꯥ ꯁꯤꯒꯗ꯭ꯔꯥ ꯈꯟꯖꯕ꯫ ꯑꯗꯨꯃꯥꯏꯅ ꯃꯥꯁꯨ ꯑꯗꯨꯝ ꯇꯧ꯫ ꯑꯗꯣ ꯃꯣꯏꯒꯤ ꯀꯩꯅꯣꯁꯤꯗ ꯉꯁꯥꯏꯒꯤ ꯃꯥꯅ ꯏꯔꯝꯕꯁꯤꯗ ꯃꯅꯤꯄꯨꯔꯤ ꯃꯨꯁꯂꯤꯝ ꯑꯃꯠꯇ ꯌꯥꯎꯗꯦ꯫ ꯑꯃꯠꯇ ꯌꯥꯎꯗꯦ꯫ ꯑꯗꯨꯒ ꯀꯣꯟꯅ ꯑꯗꯨꯝ ꯇꯞ ꯇꯞꯅ ꯑꯗꯨꯒꯤ ꯑꯗꯨꯝ ꯇꯥꯕ ꯀꯩꯅꯣꯗꯤ ꯁ꯭ꯇꯦꯖꯇ ꯌꯥꯎꯔꯛꯄ ꯌꯥꯏ, ꯌꯥꯎꯗꯦ꯫ ꯌꯦꯡꯕꯤꯌꯨꯀꯣ, ꯃꯅꯤꯄꯨꯔꯤ ꯃꯨꯁꯂꯤꯝ ꯑꯃꯠꯇ ꯌꯥꯎꯗꯦ ꯏꯃꯥ ꯂꯣꯟꯁꯤ ꯆꯠꯅꯍꯟꯅꯕꯒꯤꯗꯃꯛꯇ꯫ ꯑꯗꯣ ꯍꯧꯖꯤꯛꯅ ꯑꯃꯨꯛ ꯏꯃꯥ ꯂꯣꯟꯁꯦ ꯀꯟꯅꯕꯒꯤꯗꯃꯛꯇ ꯃꯅꯤꯄꯨꯔꯤ ꯃꯨꯁꯂꯤꯝꯅ ꯃꯥꯡ ꯊꯥꯔꯦ꯫ ꯁꯤꯃ ꯍꯤꯁꯇ꯭ꯔꯤꯒꯤ ꯕꯦꯛ ꯇꯨ ꯐꯤꯒꯔ ꯃꯌꯥꯝ ꯌꯦꯡꯕꯤꯌꯨ꯫ ꯑꯩꯈꯣꯏꯅ ꯍꯧꯖꯤꯛ ꯇꯧꯔꯤꯁꯤꯗꯤ, ꯃꯅꯤꯄꯨꯔꯤ ꯃꯤꯗꯤꯌꯝ ꯂꯧꯔꯤꯁꯤꯗꯤ ꯆꯥꯗ 20 ꯈꯛꯇ ꯉꯥꯏꯔꯦ, ꯆꯥꯗ 80ꯗꯤ ꯃꯣꯏꯅꯅꯦ꯫ ꯀꯔꯤꯒꯨꯝꯕ ꯇꯧꯔꯝꯃꯦ, ꯂꯣꯟꯁꯦ ꯑꯗꯨꯅꯅꯦ꯫ ꯑꯩꯈꯣꯏꯒꯤ ꯍꯤꯟꯗꯨꯒꯤꯁꯤꯡꯁꯨ ꯉꯁꯥꯏ ꯄꯣꯂꯤꯇꯤꯀꯦꯜꯒꯤ ꯋꯥꯗ ꯑꯣꯏꯔꯁꯨ ꯌꯨꯅꯤꯇꯤꯒꯤ ꯋꯥꯁꯦ ꯁꯥꯒꯠꯄ ꯃꯇꯝꯗ ꯑꯩꯈꯣꯏ ꯌꯥꯏꯀꯣ, ꯑꯃꯈꯛꯇꯪ ꯍꯥꯏꯕꯕꯨ ꯂꯣꯟꯁꯤꯅꯦ꯫ ꯃꯅꯤꯄꯨꯔꯤ ꯍꯥꯏꯔꯤꯕ ꯂꯣꯟꯁꯤꯅ ꯑꯩꯈꯣꯏꯒꯤ ꯉꯁꯥꯏ ꯀꯩꯅꯣ, ꯃꯨꯁꯂꯤꯝ ꯆꯠꯂꯤꯕ ꯃꯤꯇꯩ ꯄꯥꯉꯜ, ꯍꯤꯟꯗꯨ ꯆꯠꯂꯤꯕ ꯃꯤꯇꯩ, ꯃꯨꯁꯂꯤꯝ ꯆꯠꯂꯤꯕ ꯑꯩꯈꯣꯏꯒꯤ ꯈ꯭ꯔꯤꯁꯇꯤꯌꯥꯟ ꯆꯠꯂꯤꯕ ꯃꯤꯇꯩ ꯄꯨꯝꯅꯃꯛꯁꯦ ꯄꯨꯟꯁꯤꯟꯕ ꯉꯝꯃꯤꯁꯦ ꯑꯩꯈꯣꯏ ꯂꯣꯟꯁꯤꯅꯅꯦ ꯈ꯭ꯋꯥꯏꯗꯒꯤ ꯃꯔꯨ ꯑꯣꯏꯔꯤꯁꯦ꯫ ꯑꯗꯨꯈꯛꯅꯦ ꯑꯩꯅ ꯍꯥꯏꯖꯅꯤꯡꯉꯤꯁꯦ꯫ ꯌꯥꯝꯅ ꯃꯔꯨ ꯑꯣꯏꯀꯣ ꯑꯣꯖꯥ, ꯃꯁꯤ ꯀꯥꯎꯕꯤꯅꯨ꯫ ꯑꯩꯈꯣꯏꯒꯤ ꯌꯦꯡꯕꯤꯌꯨꯀꯣ, ꯑꯩꯈꯣꯏꯅ ꯁꯤꯖꯤꯟꯅꯔꯤꯕ ꯀꯁꯥꯔꯒ ꯂꯝꯗꯝꯗꯒ ꯑꯩꯅ ꯃꯇꯦꯛ ꯑꯃꯨꯛ ꯄꯜꯂꯝꯒꯦ꯫ ꯑꯩꯅ ꯑꯩꯈꯣꯏꯅ ꯀꯁꯥꯔ ꯃꯅꯤꯄꯨꯔꯗꯒ ꯁꯤꯖꯤꯟꯅꯕ ꯈꯪꯗꯦ, ꯃꯁꯤ ꯀꯩꯗꯥꯝꯅꯦꯅ, ꯀꯩꯗꯥꯝꯅꯦ꯫ ꯀꯩꯗꯥꯝ ꯀꯗꯥꯏꯗꯒꯤ ꯂꯥꯛꯏꯅꯣ? ꯑꯩꯈꯣꯏ ꯑꯣꯖꯥ ꯑꯩꯒ ꯀꯗꯥꯏꯗꯒꯤ ꯂꯥꯛꯏꯅꯣ ꯀꯩꯗꯥꯝ? ꯀꯩꯗꯥꯝꯅꯦ ꯍꯥꯏꯗꯤ ꯑꯩꯈꯣꯏ ꯏꯃꯥ ꯍꯣꯏ ꯀꯔꯤ ꯍꯣꯏ ꯁꯤꯖꯤꯟꯅꯕ ꯍꯧꯖꯤꯛꯇꯤ ꯌꯥꯝ ꯁꯤꯖꯤꯟꯅꯈꯤꯗ꯭ꯔꯦ꯫ ꯀꯩꯗꯥꯁꯦ ꯑꯩꯅ ꯅꯍꯥꯟ ꯍꯪꯕꯗꯣ ꯑꯣꯖꯥ, ꯑꯩ ꯌꯥꯝ ꯉꯛꯑꯦꯕ꯫ ꯀꯩꯗꯥꯁꯦ ꯑꯩꯅ ꯁꯨꯝ ꯀꯩꯅꯣ ꯇꯧꯕꯗ, ꯑꯩꯅ ꯍꯪꯉꯦ꯫ ꯀꯩꯅꯣ, ꯄꯥꯡꯒꯜꯗ ꯍꯪꯉꯤ꯫ ꯅꯣꯏꯒꯤ ꯑꯜ ꯀꯩꯗꯥ ꯍꯥꯏꯁꯦ ꯀꯩꯅꯣ? ꯑꯜ ꯍꯥꯏꯁꯤꯅ ꯗꯤ ꯍꯥꯏꯔꯤꯅꯦ꯫ ꯗꯤ ꯍꯥꯏꯕꯅꯤꯀꯣ꯫ ꯗ ꯕꯨꯛ ꯀꯥꯏꯅ ꯉꯁꯥꯏꯒꯤ ꯑꯩꯈꯣꯏ ꯗꯣꯛꯇ꯭ꯔꯤꯟꯅ ꯇꯥꯛꯄꯒꯤ ꯑꯗꯨꯒꯨꯝꯕ ꯃꯤꯅꯤꯡꯗꯤ ꯂꯩꯇꯕ, ꯕꯠ ꯋꯥꯔꯗ ꯄꯨꯕ, ꯋꯥꯔꯗꯇꯨ ꯄꯨꯍꯟꯒꯗꯕ, ꯃꯤꯅꯤꯡ ꯄꯨꯍꯟꯒꯗꯕ꯫ ꯀꯩꯗꯥ ꯍꯥꯏꯁꯤ ꯀꯩ ꯅꯤꯌꯣꯝꯅꯦ? ꯀꯩꯗꯥꯁꯦ ꯑꯩꯈꯣꯏ ꯊꯥꯡ ꯄꯥꯏꯔꯤꯗ ꯍꯥꯏꯅꯔꯤꯔ ꯈꯜꯂꯨꯔꯦ, ꯑꯜ ꯀꯩꯗꯥ ꯍꯥꯏꯁꯦ꯫ ꯉꯁꯥꯏꯒꯤ ꯅꯣꯡꯃꯩ ꯄꯥꯏꯕ ꯂꯩ ꯃꯣꯏꯁꯦ꯫ ꯀꯩꯗꯥ ꯍꯥꯏꯁꯤ ꯋꯥꯔꯗꯁꯤ ꯀꯔꯝꯍꯥꯏꯅ ꯇꯧꯅ ꯃꯅꯤꯄꯨꯔꯒ ꯃꯥꯟꯅꯔꯝꯃꯤꯅꯣ? ꯑꯩꯈꯣꯏ ꯏꯃꯥꯁꯤꯡ ꯁꯤꯖꯤꯟꯅꯔꯝꯕ ꯃꯇꯝꯗ ꯀꯩꯗꯥꯁꯦ, ꯑꯜ ꯀꯩꯗꯥꯁꯤ ꯀꯩꯗꯥꯗꯒꯤ ꯂꯥꯛꯏꯕ ꯅꯠꯇ꯭ꯔꯒ ꯑꯩꯈꯣꯏꯒꯤ ꯀꯩꯗꯥꯁꯤ ꯃꯣꯏꯒꯤ ꯀꯩꯗꯥꯁꯤ? ꯑꯁꯨꯃꯥꯏꯅ ꯂꯩꯖꯔꯦ꯫ ꯑꯗꯨꯒ ꯉꯁꯥꯏꯒꯤ ꯑꯃ ꯑꯩꯅ, ꯑꯗꯒꯤꯗꯤ ꯂꯩꯕꯥꯛ ꯌꯨꯅꯤꯇꯤ ꯑꯗꯨꯝ ꯑꯩ ꯍꯥꯏꯖꯈ꯭ꯔꯦꯀꯣ꯫ ꯑꯩ ꯌꯥꯝꯅꯁꯨ ꯁꯥꯡꯅꯁꯨ ꯑꯩ ꯍꯥꯏꯖꯔꯣꯏ, ꯌꯥꯝꯅ ꯅꯨꯡꯉꯥꯏꯒꯗꯕ ꯅꯠꯇꯦ ꯑꯩꯅ ꯍꯥꯏꯖꯔꯤꯁꯦ꯫ ꯑꯗꯨꯒ ꯑꯃꯈꯛꯇꯪꯒ ꯑꯩꯅ ꯑꯁꯤꯗ ꯑꯩꯈꯣꯏꯒꯤ ꯂꯣꯟ ꯇꯝꯅꯕꯒꯤ ꯑꯩꯅ ꯅꯍꯥꯟꯒꯤ ꯁꯦꯃꯤꯅꯥꯔ ꯑꯃꯗ ꯑꯩꯅ ꯇꯥꯕ, ꯀꯅꯥꯅꯣ ꯍꯥꯏꯕꯅꯣ ꯈꯪꯗꯕ, ꯑꯁꯤꯒꯤ ꯋꯥꯔꯤꯁꯦ ꯌꯥꯝꯅ ꯃꯔꯨ ꯑꯣꯏꯕ ꯋꯥꯔꯤ ꯑꯃ ꯍꯥꯏꯖꯒꯦ꯫ ꯑꯩꯈꯣꯏꯅ ꯂꯣꯟ ꯇꯝꯗꯕꯗꯒꯤ ꯑꯩꯈꯣꯏꯒꯤ ꯁꯦꯟ ꯊꯨꯝꯗ ꯁꯣꯟꯊꯔꯛꯄꯁꯦ, ꯑꯩꯈꯣꯏꯅ ꯂꯣꯟ ꯂꯧꯗꯕ꯫ ꯉꯁꯤ ꯀꯩꯅꯣꯅ ꯏꯕ ꯀꯔꯤ? ꯑꯩꯈꯣꯏ ꯗꯤꯛꯁꯅꯔꯤꯗꯣ, ꯈꯤꯇꯔꯖꯤꯠꯅ ꯏꯕ ꯗꯤꯛꯁꯅꯔꯤ, ꯈꯤꯇꯔꯖꯤꯠꯅ ꯏꯕ ꯗꯤꯛꯁꯅꯔꯤꯁꯦ ꯀꯌꯥꯗ ꯄꯥꯅꯔꯤꯒꯦ? ꯏꯪꯂꯤꯁ ꯃꯤꯗꯤꯌꯝ ꯂꯧꯅꯈꯤꯕꯗꯒꯤ ꯑꯗꯨꯝ ꯑꯣꯛꯁꯐꯣꯔꯗ ꯗꯤꯛꯁꯅꯔꯤ ꯍꯥꯏꯕ, ꯀꯦꯝꯕ꯭ꯔꯤꯖ ꯗꯤꯛꯁꯅꯔꯤ ꯂꯧꯅꯈ꯭ꯔꯦ ꯃꯌꯥꯝ꯫ ꯑꯣꯛꯁꯐꯣꯔꯗ ꯗꯤꯛꯁꯅꯔꯤꯗ ꯆꯍꯤ 1000 ꯃꯃꯥꯡ, ꯆꯍꯤ 500 500 ꯃꯃꯥꯡꯗ ꯃꯥꯅ ꯏꯔꯝꯃꯦ꯫ ꯑꯄꯣ ꯏꯗꯤꯁꯟꯗꯤ ꯃꯌꯥꯝ ꯂꯥꯛꯑꯦꯗ꯫ ꯕꯠ ꯍꯥꯏꯔꯤꯕ ꯅꯤꯄꯥꯗ ꯏꯔꯝꯃꯤꯕ, ꯅꯠꯇ꯭ꯔꯒ ꯁꯪꯁꯊꯥꯟꯗ ꯏꯔꯝꯕ, ꯃꯗꯨꯒꯤ ꯄꯩꯁꯥꯁꯦ ꯃꯉꯣꯟꯗ ꯆꯠꯂꯤ꯫ ꯑꯗꯨ ꯌꯦꯡꯕꯤꯌꯨꯀꯣ꯫ ꯃꯉꯥꯜꯅ ꯏꯕ ꯂꯥꯏꯔꯤꯛ ꯑꯣꯏꯔꯒꯁꯨ, ꯑꯩꯁꯦ ꯂꯥꯏꯔꯤꯛꯇꯒꯤ ꯋꯥ, ꯗꯤꯛꯁꯅꯔꯤꯒꯤ ꯋꯥ ꯂꯧꯗꯦ꯫ ꯑꯩꯒ ꯆꯠꯂꯤꯕ ꯄꯩꯁꯥꯁꯦ ꯑꯩꯈꯣꯏꯅ ꯑꯩꯈꯣꯏ ꯉꯁꯤ ꯗꯤꯛꯁꯅꯔꯤ ꯑꯃ ꯂꯩꯕꯤ ꯄꯩꯁꯥ, ꯌꯨꯝꯗ ꯑꯉꯥꯡ ꯑꯃ ꯈꯪꯗꯦ, ꯑꯗꯨ ꯆꯠꯂꯤꯅꯦ ꯄꯩꯁꯥꯁꯦ, ꯔꯣꯌꯦꯜꯇꯤꯁꯦ꯫ ꯑꯩꯈꯣꯏꯒꯤ ꯍꯧꯖꯤꯛꯁꯤ ꯃꯥꯡꯖꯔꯤꯁꯦ ꯑꯩꯈꯣꯏ ꯂꯥꯏꯔꯤꯛ ꯇꯝꯗꯕꯗꯒꯤ ꯃꯆꯥ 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 ꯑꯃ ꯈꯪꯗꯕ, ꯑꯩꯈꯣꯏꯅ ꯎꯗꯕ, ꯑꯩꯈꯣꯏꯅ ꯈꯜꯂꯤ ꯏꯆꯥꯗꯣ ꯃꯥꯡꯉ ꯃꯥꯜꯂꯦ, ꯑꯗꯨ ꯇꯧꯔ ꯃꯥꯜꯂꯦ꯫ ꯕꯠ ꯑꯩꯈꯣꯏ ꯏꯀꯣꯅꯣꯃꯤꯛ ꯂꯝꯗꯁꯨ ꯁꯦꯝꯗꯣꯛꯑꯦ ꯂꯝꯗ꯫ ꯏꯀꯣꯅꯣꯃꯤꯛ ꯂꯝꯗ ꯁꯣꯛꯆꯔꯛꯏꯁꯦ ꯑꯩꯈꯣꯏ ꯎꯗꯦꯕ꯫ ꯃꯁꯤ ꯑꯩꯈꯣꯏꯅ ꯀꯥꯎꯐꯝ ꯊꯣꯛꯇꯦ꯫ ꯑꯗꯒꯤꯗꯤ ꯑꯩꯈꯣꯏꯒꯤ ꯈ꯭ꯋꯥꯏꯗꯒꯤ ꯑꯔꯣꯏꯕꯁꯤꯗ ꯑꯩꯅ ꯌꯥꯝꯅ ꯄꯟꯖꯅꯤꯡꯕ ꯌꯥꯝꯅꯁꯨ ꯀꯩꯅꯣ ꯇꯧꯖꯔꯔꯣꯏꯒꯦ, ꯑꯗꯨꯕꯨ ꯑꯩꯈꯣꯏꯒꯤ, ꯑꯩꯅ ꯃꯌꯥꯝꯗ ꯑꯩ ꯍꯥꯏꯖꯅꯤꯡꯉꯤꯁꯤ, ꯏꯃꯥ ꯂꯣꯟ ꯅꯨꯡꯁꯤꯕꯁꯦ, ꯃꯁꯤ ꯑꯣꯖꯥꯁꯤꯡ, ꯑꯩꯒꯤ ꯃꯔꯨꯞ ꯃꯄꯥꯡꯁꯤꯡ ꯄꯨꯝꯅꯃꯛ ꯑꯩꯅ ꯅꯤꯡꯁꯤꯡꯖꯕꯁꯦ ꯑꯣꯖꯥ, ꯃꯁꯤ ꯀꯝꯄꯜꯁꯔꯤ ꯑꯣꯏꯅ ꯂꯧꯕꯤꯌꯨ, ꯑꯣꯞꯁꯟ ꯑꯣꯏꯅ ꯂꯧꯕꯤꯌꯨ꯫ ꯏꯃꯥ ꯂꯣꯟ ꯅꯨꯡꯁꯤꯕ ꯍꯥꯏꯔꯤꯕꯁꯦ꯫ ꯈꯨꯗꯝ ꯑꯣꯏꯅ ꯑꯣꯖꯥ, ꯑꯩ ꯏꯆꯥꯅꯨꯄꯥ ꯑꯍꯟꯁꯤ ꯃꯩꯇꯩꯂꯣꯟ ꯏꯪꯂꯤꯁ ꯇꯝꯖꯔꯁꯨ, ꯏꯆꯥꯅꯨꯄꯥ ꯑꯇꯣꯝꯕꯁꯦ ꯃꯩꯇꯩꯂꯣꯟ ꯇꯝꯍꯟꯒꯦ ꯍꯥꯏꯒꯨꯝꯕ ꯋꯥꯔꯤ ꯋꯥꯔꯤ ꯂꯩꯕꯀꯣ꯫ ꯑꯗꯩꯗꯤ ꯑꯩꯈꯣꯏꯒꯤ, ꯑꯩ ꯏꯆꯥꯅꯨꯄꯥꯁꯦ ꯃꯩꯇꯩꯂꯣꯟ ꯍꯦꯟꯅ ꯈꯔ ꯆꯥꯎꯔꯒ ꯑꯗꯨꯝ ꯍꯩꯖꯔꯛꯀꯅꯤ꯫ ꯃꯁꯤ ꯑꯣꯞꯁꯟꯅꯤꯀꯣ꯫ ꯀꯝꯄꯜꯁꯔꯤꯗꯤ ꯑꯩ ꯃꯥ ꯇꯝꯒꯗꯕꯅꯤ, ꯍꯩꯁꯨ ꯍꯩꯒꯗꯕꯅꯤ ꯍꯥꯏꯗꯣꯏꯅꯤ꯫ ꯀꯝꯄꯜꯁꯔꯤ ꯊꯥꯗꯕ ꯌꯥꯗꯦ, ꯒꯚꯔꯟꯃꯦꯟ ꯁꯥꯔꯚꯤꯁꯇ꯫ IASꯇ ꯑꯣꯏꯔꯁꯨ, APS ꯖꯁꯥꯗ ꯑꯣꯏꯔꯁꯨ ꯀꯝꯄꯜꯁꯔꯤ꯫ ꯑꯗꯨꯅ ꯀꯝꯄꯜꯁꯔꯤ ꯑꯣꯏꯅ ꯂꯧꯕꯤꯌꯨ꯫ ꯁꯤ ꯑꯣꯖꯥꯁꯤꯡꯁꯨ ꯃꯁꯤ ꯀꯝꯄꯜꯁꯔꯤ ꯀꯩꯅꯣꯗ ꯍꯩꯅꯕꯤꯕ ꯑꯃ ꯊꯝꯕꯤꯌꯨ꯫ ꯑꯗꯨꯒ ꯑꯩꯈꯣꯏꯒꯤ ꯌꯦꯡꯕꯤꯔꯤꯕ ꯏꯃꯥ ꯄꯨꯝꯅꯃꯛꯅꯁꯨ ꯀꯝꯄꯜꯁꯔꯤ ꯍꯥꯏꯕ ꯋꯥꯐꯝꯁꯦ ꯑꯩꯈꯣꯏ ꯑꯣꯏꯒꯗꯕ ꯏꯃꯥ ꯂꯣꯟ ꯀꯝꯄꯜꯁꯔꯤ ꯑꯣꯏꯒꯗꯕꯅꯤ꯫ ꯃꯁꯤ ꯀꯝꯄꯜꯁꯔꯤ ꯑꯩꯅ ꯈꯟꯅꯤꯡꯕ ꯃꯈꯩꯗꯤ ꯑꯣꯏꯔꯣꯏ꯫ ꯑꯩꯈꯣꯏꯅ ꯉꯁꯤ ꯈꯜꯂꯤꯕ, ꯑꯩꯅ ꯄꯥꯔꯤꯕ ꯏꯆꯦ ꯃꯁꯤꯁꯨ ꯍꯥꯏꯗꯧꯅ ꯑꯩꯅ ꯐꯣꯡꯕꯤꯔꯤꯕ ꯏꯆꯦ, ꯑꯩꯅ ꯄꯥꯗ꯭ꯔꯁꯨ ꯃꯥꯅ ꯄꯥꯖꯔꯝꯒꯅꯤꯗ꯫ ꯑꯗꯩ ꯑꯩꯈꯣꯏ ꯍꯤꯡꯖꯔꯤ ꯄꯣꯠꯅꯤ ꯀꯩꯅꯣ, ꯇꯝꯕꯗ ꯅꯠꯇꯦ꯫ ꯀꯝꯄꯜꯁꯔꯤ ꯑꯩ ꯂꯧꯗꯕ ꯌꯥꯗꯦ꯫ ꯃꯁꯤ ꯂꯧꯗꯕ ꯌꯥꯗꯦ ꯍꯥꯏꯔꯤꯕ ꯋꯥꯍꯩꯁꯦ, ꯑꯩ ꯄꯥꯗꯕ ꯌꯥꯗꯦ, ꯑꯩ ꯂꯥꯏꯔꯤꯛꯁꯦ ꯍꯩꯇꯕ ꯌꯥꯗꯦ ꯍꯥꯏꯔꯤꯕ ꯋꯥꯍꯩꯁꯦ, ꯑꯩ ꯃꯅꯤꯄꯨꯔꯤ ꯃꯤꯗꯤꯌꯝ ꯂꯧꯗꯕ ꯌꯥꯗꯦ ꯍꯥꯏꯔꯤꯕ ꯋꯥꯍꯩꯁꯦ, ꯃꯁꯤ ꯃꯥꯡ ꯊꯝꯕ ꯆꯠꯄꯤꯔꯣ, ꯀꯝꯄꯜꯁꯔꯤ ꯑꯣꯏꯅ꯫ ꯑꯗꯨꯅꯅꯤ ꯉꯁꯥꯏꯒꯤ ꯂꯣꯟ ꯃꯌꯥꯝ ꯑꯃ ꯍꯤꯡꯅꯔꯤꯁꯦ, ꯂꯣꯟ ꯃꯆꯥ ꯃꯆꯥ ꯃꯌꯥꯝ ꯑꯃ꯫ ꯃꯔꯨꯋꯥꯔꯤꯅ ꯈꯜꯂꯒ ꯌꯦꯡꯉꯨ, ꯏꯀꯣꯅꯣꯃꯤꯗ ꯈꯪꯗꯦ ꯀꯔꯤ ꯈꯪꯗꯦ, ꯉꯁꯥꯏꯒꯤ ꯆꯥꯎꯈꯠꯄꯒ ꯍꯥꯏꯕꯁꯤꯁꯨꯀꯣ, ꯃꯤꯒ ꯀꯩꯅꯣ ꯅꯠꯇꯦ, ꯃꯤꯁꯤꯡꯒ ꯀꯩꯅꯣ ꯅꯠꯇꯦ꯫ ꯃꯔꯨꯋꯥꯔꯤꯅꯅꯦ, ꯃꯔꯨꯋꯥꯔꯤꯒꯤ ꯄꯥꯔꯁꯦꯟꯁꯦ ꯏꯟꯗꯤꯌꯥꯒꯤ ꯄꯣꯄꯨꯂꯦꯁꯟꯒꯤ 1%ꯒꯤ ꯃꯈꯥꯗ, 0.5% ꯀꯩꯅꯣ ꯃꯤꯁꯤꯡꯗ꯫ ꯕꯠ ꯃꯣꯏꯅ ꯏꯀꯣꯅꯣꯃꯤꯁꯤ ꯀꯟꯇ꯭ꯔꯣꯜ ꯇꯧꯋꯦ꯫ ꯃꯣꯏꯅ ꯀꯟꯇ꯭ꯔꯣꯜ ꯇꯧꯔꯤꯁꯦ, ꯏꯀꯣꯅꯣꯃꯤ ꯀꯟꯇ꯭ꯔꯣꯜ ꯇꯧꯔꯤꯁꯦ ꯀꯔꯝ ꯌꯥꯝ ꯇꯧꯒꯦ ꯍꯥꯏꯕꯗ, ꯃꯣꯏꯒꯤ ꯗꯣꯅꯦꯁꯟ ꯍꯤꯡꯕ ꯌꯥꯎꯔꯤ꯫ ꯑꯗꯨꯗꯤ 1%ꯗ ꯐꯥꯗꯕꯗꯨꯅ ꯏꯟꯗꯤꯌꯥꯁꯦ ꯊꯥꯏꯅ ꯀꯟꯅꯤ꯫ ꯑꯗꯨꯅꯗꯤ ꯋꯥꯏ ꯑꯩꯈꯣꯏ ꯀꯔꯤꯒꯤꯅꯣ ꯉꯝꯃꯣꯏ? ꯑꯩꯈꯣꯏ ꯀꯩ ꯇꯧꯕ ꯉꯝꯃꯣꯏ? ꯃꯁꯤ ꯋꯥꯈꯜꯂꯣꯟꯁꯦ ꯑꯩꯈꯣꯏ ꯊꯝꯕ ꯇꯥꯏ꯫ ꯑꯗꯨꯒ ꯉꯁꯥꯏꯒꯤ ꯏꯃꯥꯕꯨ ꯅꯨꯡꯁꯤꯕ ꯍꯥꯏꯁꯤꯗ ꯀꯝꯄ꯭ꯔꯣꯃꯥꯏꯁ ꯇꯧꯕꯤꯅꯣ꯫ ꯀꯝꯄ꯭ꯔꯣꯃꯥꯏꯁ ꯁꯨꯡꯇꯧ ꯇꯧꯕꯤꯅꯨ꯫ ꯑꯦ, ꯃꯁꯤꯗꯤ ꯑꯗꯨꯅꯤꯅ, ꯃꯁꯤꯗꯤ ꯑꯗꯨ ꯇꯧꯅ, ꯑꯗꯨ ꯇꯧꯅ, ꯑꯗꯥ ꯇꯧꯅ꯫ ꯀꯝꯄ꯭ꯔꯣꯃꯥꯏꯁ ꯁꯨꯡꯇꯧ ꯇꯧꯕꯤꯅꯨ꯫ ꯑꯗꯨ ꯑꯣꯏꯔꯒꯗꯤ ꯑꯩꯈꯣꯏ ꯏꯃꯥ ꯂꯣꯟꯁꯦ ꯍꯤꯡꯕ ꯉꯝꯃꯤ꯫ ꯅꯠꯇ꯭ꯔꯒꯗꯤ ꯑꯩꯈꯣꯏꯒꯤ ꯐꯤꯕꯝꯁꯦ, ꯃꯦꯗꯤꯌꯝꯁꯦ ꯑꯩ ꯍꯧꯖꯤꯛ ꯑꯃꯈꯛ ꯅꯤꯡꯁꯤꯡꯉꯛꯑꯦ꯫ ꯉꯁꯥꯏꯒꯤ ꯑꯩꯈꯣꯏꯒꯤ ꯀꯩꯅꯣꯅ ꯄꯤꯔꯝꯕꯅꯦ꯫ ꯑꯩ ꯑꯃꯨꯛꯇꯪ ꯍꯥꯏꯒꯦ, ꯃꯌꯥꯝ ꯇꯥꯔꯝꯒꯅꯤ ꯇꯧꯕꯗꯤ ꯀꯣ꯫ ꯑꯩꯈꯣꯏꯒꯤ ꯂꯈꯤꯄꯨꯔ ꯔꯕꯤꯟꯗ꯭ꯔꯗꯒꯤ ꯑꯩꯈꯣꯏꯒꯤ ꯚꯥꯏꯁ ꯆꯤꯌꯔꯃꯦꯟ, ꯃꯥ ꯍꯥꯏ, ꯑꯩꯈꯣꯏꯒꯤ P. Rongmei LP School, 736 Purnagram LP School, school ꯑꯅꯤ ꯑꯁꯤ ꯒꯔꯜꯁ ꯍꯥꯏ ꯁ꯭ꯀꯨꯜ ꯂꯈꯤꯄꯨꯔꯗ ꯑꯦꯐꯤꯂꯤꯌꯦꯠ ꯇꯧꯒꯗꯧꯕ꯫ ꯃꯌꯥꯝ ꯇꯥꯕꯤꯔꯝꯒꯅꯤꯀꯣ, ꯍꯥꯟꯅ ꯑꯩ ꯉꯁꯤꯗ ꯈꯪꯖꯕ, ꯀꯌꯥꯝ ꯅꯨꯡꯁꯤꯠꯂꯛꯏ꯫ ꯁ꯭ꯀꯨꯜ ꯑꯅꯤꯁꯦ ꯑꯃꯁꯨ ꯑꯃꯗ ꯄꯨꯟꯁꯤꯟꯈꯤꯗꯣꯏ꯫ ꯀꯅꯥꯝꯇꯅ ꯃꯁꯤ ꯅꯨꯡꯁꯤꯕ ꯈꯣꯠꯆꯤꯕ ꯑꯝꯇ ꯂꯩꯇꯦ꯫ ꯉꯁꯥꯏꯒꯤ ꯑꯩꯈꯣꯏꯒꯤ ꯀꯩꯅꯣꯅ ꯉꯁꯥꯏꯒꯤ ꯃꯔꯛ ꯃꯔꯛꯇ ꯄꯟꯕꯤꯔꯝꯃꯤꯅ ꯑꯩꯈꯣꯏꯒꯤ ꯀꯩꯅꯣꯗ ꯀꯥꯏꯅ, ꯏꯗꯨꯀꯦꯁꯟ ꯃꯤꯅꯤꯁꯇꯔ ꯗꯥꯛꯇꯔ ꯔꯅꯣꯖ ꯄꯦꯒꯨ, ꯔꯅꯣꯖ ꯄꯦꯒꯨꯁꯦ ꯑꯩꯈꯣꯏꯅ MTFꯀꯤ ꯄꯥꯂꯟ ꯇꯧꯕ ꯃꯇꯝꯗ, ꯇꯧꯕ ꯆꯠꯄ ꯃꯇꯝꯗ ꯃꯥꯅ ꯍꯥꯏꯔꯤꯕꯁꯦ, ꯁꯤ ꯃꯔꯝ ꯍꯥꯏꯔꯤꯕꯁꯦ, MTFꯅ ꯈꯪꯕꯤꯒꯗꯧꯁꯦ ꯁꯤ ꯈꯛꯇꯅꯦ꯫ Manipuri and Garo anytime ꯁꯤꯕ ꯌꯥꯏ꯫ ꯂꯨꯕꯖꯥꯠꯅꯤꯀꯣ꯫ ꯃꯅꯤꯄꯨꯔꯤ ꯒꯥꯔꯣꯁꯦ ꯑꯦꯅꯤ ꯇꯥꯏꯝ ꯁꯤꯕ ꯌꯥꯏ꯫ ꯁꯥꯇ꯭ꯔ ꯂꯩꯇ꯭ꯔꯕ ꯀꯔꯤ ꯂꯩꯇꯦ, ꯃꯗꯨ ꯀꯔꯤꯝꯇ ꯁꯔꯀꯥꯔꯅ ꯀꯔꯤꯝꯇ ꯌꯦꯡꯉꯣ, ꯀꯨꯟꯊ꯭ꯔꯥ ꯁꯨꯗꯦ ꯑꯗꯨꯝ ꯃꯥꯡꯗꯧꯔꯦ꯫ ꯃꯁꯤꯗ, ꯑꯁꯤꯗ ꯅꯨꯡꯁꯤ ꯈꯣꯠꯁꯤ ꯀꯔꯤꯝ ꯇꯧꯕ ꯀꯥꯟꯅꯔꯣꯏ꯫ ꯑꯁꯤ ꯐꯟ ꯐꯟ ꯆꯣꯡꯅ ꯁꯥꯎꯅ ꯐꯤꯕꯝꯁꯤ ꯄꯥꯏꯗ ꯃꯗꯨ ꯇꯥꯗꯕ ꯀꯔꯤꯝ ꯀꯥꯟꯅꯔꯣꯏ꯫ ꯂꯩꯕ ꯂꯩꯇ꯭ꯔꯕ ꯎꯄꯥꯏ ꯂꯩꯇꯦ꯫ ꯑꯗꯨ ꯑꯩꯈꯣꯏꯒꯤꯗꯤ ꯇꯁꯦꯡꯅꯃꯛ ꯏꯃꯥ ꯂꯣꯟꯒꯤ ꯃꯇꯥꯡꯗꯗꯤ ꯑꯩ ꯁꯤꯒꯅꯤ ꯁꯤꯔꯣꯏ ꯀꯔꯤꯝꯇ ꯍꯥꯏꯕ ꯉꯝꯖꯗ꯭ꯔꯦ꯫ ꯑꯗꯨꯒ ꯃꯤꯗꯤꯌꯝꯁꯤꯡꯗꯤ ꯑꯣꯖꯥ ꯑꯩꯈꯣꯏ ꯈꯤꯇꯪ ꯑꯅꯥꯕ ꯂꯣꯏꯁꯤꯜꯂꯛꯑꯦ ꯑꯣꯖꯥ꯫ ꯌꯥꯝ ꯑꯩꯈꯣꯏꯒꯤ ꯀꯦꯟꯁꯔꯗ ꯍꯥꯏꯔꯒ 1, 2, 3, 4 ꯍꯥꯏ ꯂꯩꯅ, ꯃꯗꯨ ꯑꯩꯈꯣꯏ 3 ꯂꯥꯟꯖꯜꯂꯛꯑꯕ꯭ꯔꯥ ꯍꯥꯏꯅ ꯈꯜꯂꯦ꯫ ꯁꯤ ꯃꯊꯪ ꯃꯊꯪ ꯁꯤꯜꯂꯛꯀꯗꯧꯁꯦ ꯃꯁꯤ ꯉꯁꯥꯏ ꯑꯩꯈꯣꯏ ꯗꯣꯂꯥ ꯇꯨꯕ ꯍꯥꯏꯕꯗꯣ, ꯃꯊꯪ ꯃꯊꯪ ꯃꯇꯣꯝꯇ ꯄꯣꯔꯣ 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 ꯄꯤꯊꯔꯛꯄꯁꯦ, ꯃꯁꯤ ꯑꯩꯈꯣꯏ ꯉꯥꯛꯄ ꯉꯝꯃꯣꯏ꯫ ꯃꯁꯤ ꯑꯩꯈꯣꯏ ꯉꯥꯛꯄ ꯉꯝꯃꯣꯏ ꯍꯥꯏꯕꯁꯦ ꯊꯥꯖꯕꯤꯌꯨ꯫ ꯑꯩꯈꯣꯏꯅ ꯌꯥꯝꯅ ꯅꯨꯡꯁꯤꯖꯔꯤꯕ ꯑꯩꯈꯣꯏꯒꯤ ꯀꯩꯅꯣꯁꯦ, ꯃꯅꯤꯄꯨꯔꯤ ꯈꯔ ꯇꯝꯃꯤꯕ ꯁ꯭ꯀꯨꯜ ꯈꯔꯁꯦ ꯅꯠꯇꯕꯗꯅꯦ ꯑꯩꯈꯣꯏ ꯀꯟꯕ ꯉꯝꯃꯣꯏ꯫ ꯁꯤꯃ ꯁꯣꯏꯗꯕ ꯋꯥꯔꯦꯡ ꯑꯣꯖꯥ꯫ ꯃꯁꯤ ꯑꯣꯖꯥꯗꯇ ꯇꯥꯏꯅꯕ ꯌꯥꯗꯦ, ꯒꯥꯔꯖꯤꯌꯟꯗꯇ ꯇꯥꯏꯅꯕ ꯌꯥꯗꯦ, ꯃꯍꯩꯔꯣꯏꯁꯤꯡꯗꯇ ꯇꯥꯏꯅꯕ ꯌꯥꯗꯦ꯫ ꯑꯩꯈꯣꯏ ꯂꯥꯏꯔꯤꯛꯁꯦ ꯆꯨꯝꯅꯅꯤ ꯍꯧꯖꯤꯛ ꯂꯩꯔꯤꯕ ꯐꯤꯕꯝꯁꯤ꯫ ꯑꯗꯨꯒ ꯍꯧꯖꯤꯛ ꯂꯩꯔꯤꯕ ꯉꯁꯥꯏꯒꯤ ꯀꯩꯅꯣꯅꯒ ꯍꯥꯏꯔꯝꯃꯤꯗꯣ, ꯃꯁꯤꯗ ꯉꯁꯥꯏꯒꯤ ꯃꯤꯁꯤꯡꯁꯤꯅ ꯋꯥꯈꯜꯂꯣꯟ ꯑꯃꯈꯛꯇꯪ ꯇꯧꯕꯤꯅꯣ꯫ ꯋꯥꯈꯜꯂꯣꯟ ꯃꯁꯤ ꯐꯩ ꯐꯠꯇꯦꯁꯨ ꯃꯌꯥꯝ ꯂꯩ꯫ ꯁꯤꯗꯣꯏꯁꯦ ꯀꯔꯤꯒꯤꯅꯣ? ꯁꯤꯍꯟꯗꯣꯏꯁꯦ ꯀꯔꯤꯒꯤꯅꯣ? ꯁꯤꯔꯒ ꯑꯩꯈꯣꯏ ꯀꯥꯟꯅꯕ ꯂꯩ꯫ ꯁꯤꯔꯒ ꯀꯥꯟꯅꯕ ꯂꯩꯇꯦ꯫ ꯑꯃꯅ ꯍꯥꯏꯔꯛꯀꯅꯤ, ꯃꯅꯤꯄꯨꯔꯤ ꯃꯤꯗꯤꯌꯝ ꯁꯤꯔꯒ ꯑꯩꯈꯣꯏ ꯀꯥꯟꯅꯕ ꯂꯩꯅꯦ꯫ ꯑꯩꯈꯣꯏ ꯂꯣꯟ ꯌꯥꯝ ꯈꯪꯒꯅꯤꯅꯦ꯫ ꯑꯩꯈꯣꯏ ꯑꯇꯩ ꯑꯇꯩ ꯀꯝꯄꯤꯇꯤꯁꯟ ꯇꯧꯕ ꯉꯝꯒꯅꯤꯅꯦ꯫ ꯑꯃꯅ ꯍꯥꯏꯗꯣꯏꯅꯤ꯫ ꯁꯤ ꯊꯥꯖꯕꯤꯌꯨ꯫ ꯉꯁꯥꯏꯒꯤ ꯀꯩꯅꯣ ꯋꯥ ꯉꯥꯡꯕ ꯑꯃꯅ ꯄꯟꯈꯤꯕꯗꯣ, ꯇ꯭ꯔꯤꯄꯨꯔꯥꯗ ꯁ꯭ꯀꯨꯜ ꯆꯪꯉꯤ, ꯒꯣꯔꯃꯦꯟ ꯁ꯭ꯀꯨꯜ, ꯄ꯭ꯔꯥꯏꯚꯦꯠ ꯁ꯭ꯀꯨꯜ ꯅꯠꯇꯦ, ꯒꯣꯔꯃꯦꯟ ꯁ꯭ꯀꯨꯜ ꯃꯁꯥꯅ ꯈꯪꯅ ꯏꯪꯂꯤꯁ ꯃꯤꯗꯤꯌꯝ ꯑꯣꯏꯗꯣꯏꯅꯤ꯫ ꯀꯔꯤꯒꯤꯅꯣ? ꯊꯕꯛ ꯐꯪꯅꯕꯅꯤ꯫ ꯃꯄꯥꯟꯗ ꯃꯤ ꯊꯕꯛ ꯐꯪꯉꯛꯇ꯭ꯔꯦ꯫ ꯊꯕꯛꯁꯤ ꯃꯤ ꯑꯩꯈꯣꯏ ꯁꯦꯆꯨꯔꯦꯠ ꯑꯣꯏꯔꯦ꯫ ꯊꯕꯛꯁꯦ ꯂꯩꯔꯛꯇ꯭ꯔꯦꯕ ꯕꯦꯡꯒꯣꯂꯤ ꯃꯤꯗꯤꯌꯝꯒꯤ꯫ ꯑꯗꯨꯅ ꯅꯣꯏ ꯃꯄꯥꯟꯗ ꯀꯝꯄꯤꯇꯤꯁꯟ ꯇꯧꯕ ꯉꯝꯅꯕꯒꯤꯗꯃꯛꯇ ꯑꯩꯁꯦ ꯏꯟꯀꯔꯦꯖ ꯇꯧꯕ ꯅꯠꯇꯦꯀꯣ, ꯃꯅꯤꯄꯨꯔꯤ ꯃꯤꯗꯤꯌꯝ ꯍꯥꯠꯇꯣꯛꯁꯦ ꯍꯥꯏꯕ ꯏꯟꯀꯔꯦꯖ ꯇꯧꯕ ꯅꯠꯇꯦ꯫ ꯃꯗꯨꯒꯤꯁꯨ ꯈꯤꯇꯪ ꯈꯟꯕꯤꯌꯨ꯫ ꯑꯗꯨꯝ ꯃꯣꯏꯁꯤ ꯊꯑꯣꯏꯅ ꯒꯣꯔꯃꯦꯟ ꯑꯣꯐ ꯇ꯭ꯔꯤꯄꯨꯔꯥꯅ ꯑꯣꯟꯊꯣꯛꯏ ꯃꯤꯗꯤꯌꯝꯁꯤ ꯈꯜꯂꯒ ꯑꯩꯈꯣꯏꯁꯤ ꯅꯠꯇꯕ꯫ ꯃꯣꯏꯒꯤ ꯀꯦꯕꯤꯅꯦꯠ ꯋꯥꯔꯦꯞ ꯂꯧꯔꯒ ꯑꯩꯈꯣꯏ ꯀꯔꯝꯍꯥꯏꯅ ꯍꯤꯡꯒꯗꯒꯦ ꯍꯥꯏꯕꯁꯦ ꯑꯗꯨꯃꯥꯏꯅ ꯂꯧꯔꯦ ꯕꯦꯡꯒꯣꯂꯤ ꯃꯤꯗꯤꯌꯝ꯫ ꯑꯗꯨꯕꯨ ꯕꯦꯡꯒꯣꯂꯤ ꯃꯤꯗꯤꯌꯝꯒ ꯑꯩꯈꯣꯏ ꯄꯥꯟꯅꯔꯨꯕ ꯌꯥꯏ꯫ ꯃꯔꯝꯗꯤ ꯕꯦꯡꯒꯣꯂꯤꯒꯤꯗꯤ ꯑꯩꯈꯣꯏꯒꯤ ꯑꯁꯥꯝꯗ ꯂꯥꯈ 90ꯃꯨꯛ ꯂꯩꯕ, 90 ꯂꯥꯈꯃꯨꯛ ꯂꯩ꯫ ꯑꯗꯨꯒ ꯌꯥꯝ ꯐꯖꯅ ꯊꯤꯔꯒ ꯀꯔꯣꯔꯃꯨꯛ ꯍꯦꯜꯂꯝꯒꯅꯤ ꯈꯟꯖꯩ꯫ ꯑꯣꯜ ꯏꯟꯗꯤꯌꯥ ꯌꯦꯡꯕꯗꯤ ꯀꯌꯥꯝ ꯂꯩꯔꯝꯒꯅꯤ ꯈꯜꯂꯤ꯫ ꯃꯣꯏꯅ ꯉꯁꯥꯏꯒꯤ ꯇ꯭ꯔꯤꯄꯨꯔꯥꯒꯨꯝꯕꯒꯤ ꯁ꯭ꯀꯨꯜ ꯈꯔ ꯆꯅꯤꯈꯛ ꯃꯨꯠꯈ꯭ꯔꯒ ꯃꯣꯏ ꯃꯨꯠꯀꯗꯧꯕ ꯅꯠꯇꯦ꯫ ꯃꯣꯏꯒꯤ ꯊꯥꯛ ꯑꯃ ꯂꯩꯖꯔꯦ꯫ ꯃꯣꯏ ꯉꯁꯥꯏꯒꯤ ꯃꯤꯁꯤ ꯑꯃꯈꯛ ꯂꯩꯗꯅ, ꯑꯩꯈꯣꯏꯒꯤ ꯆꯥꯎꯈꯠꯄꯒꯤ ꯊꯥꯛ ꯈꯪꯗꯦ, ꯏꯅꯥꯛ ꯈꯨꯟꯕꯒꯤ ꯊꯥꯛ ꯈꯪꯗꯦ, ꯑꯃꯈꯛ ꯃꯗꯨꯒꯤ ꯍꯟꯊꯔꯛꯄ ꯁꯨꯡꯌꯥ ꯌꯥꯗꯕꯅꯦ꯫ ꯑꯩꯅ ꯂꯥꯏꯔꯖꯔꯒꯦ ꯁꯨꯡꯌꯥ ꯌꯥꯗꯕ꯫ ꯂꯨꯄꯥ ꯑꯩꯅ ꯕꯦꯡꯛꯇ ꯀꯔꯣꯔ 2 ꯊꯝꯖꯤꯟꯈ꯭ꯔꯕꯅꯤꯅ ꯑꯩꯅ ꯇꯨꯝꯅ ꯂꯩꯔꯁꯨꯀꯣ, ꯀꯔꯣꯔ 2ꯗꯨꯒꯤ ꯉꯁꯥꯏꯒꯤ ꯏꯟꯇꯔꯦꯁꯁꯦ ꯑꯗꯨꯝ ꯂꯦꯡꯗꯅ ꯂꯥꯛꯑꯕꯅꯤꯅ ꯑꯩ ꯂꯥꯏꯔꯕ ꯌꯥꯗꯕ꯫ ꯑꯗꯨꯒꯤ ꯁ꯭ꯇꯦꯠꯇ ꯕꯦꯡꯒꯣꯂꯤꯁꯦ ꯂꯩ꯫ ꯐꯅ ꯀꯟꯅ ꯇꯨꯒꯦ ꯑꯣꯏꯔꯁꯨ ꯁꯨꯡꯇꯨ ꯇꯨꯕ ꯌꯥꯔꯣꯏ꯫ ꯑꯗꯨꯅ ꯑꯩꯅ ꯍꯥꯏꯖꯅꯤꯡꯒꯗꯧꯁꯦ, ꯑꯗꯨꯒꯨꯝꯕ ꯀꯟꯗꯤꯁꯟꯁꯨ ꯂꯩ, ꯕꯠ ꯃꯅꯤꯄꯨꯔꯤ ꯃꯤꯗꯤꯌꯝꯒꯤ ꯋꯥꯈꯜ ꯈꯟꯕꯁꯦ ꯃꯁꯤꯡꯗꯗꯤ ꯑꯣꯖꯥꯁꯤꯡ, ꯀꯩꯅꯣꯁꯤꯡ꯫ ꯀꯝꯄꯜꯁꯔꯤ ꯑꯣꯏꯅ ꯑꯩꯒꯤ ꯗ꯭ꯌꯨꯇꯤꯅꯤ, ꯑꯩꯒꯤ ꯇꯉꯥꯏ ꯐꯗꯕ ꯗ꯭ꯌꯨꯇꯤꯅꯤ, ꯃꯁꯤ ꯀꯝꯄꯜꯁꯔꯤ, ꯃꯁꯤ ꯑꯣꯞꯁꯅꯦꯜ ꯑꯣꯏꯅ ꯊꯝꯕ ꯌꯥꯗꯦ ꯍꯥꯏꯕꯁꯤ ꯈꯤꯇꯪ ꯃꯌꯥꯝꯒꯤ ꯋꯥꯈꯜꯂꯣꯟꯗ ꯊꯝꯕꯤꯌꯨ꯫ ꯁꯤ ꯍꯥꯏꯔꯒ ꯑꯩ ꯂꯣꯏꯁꯤꯟꯖꯔꯒꯦ꯫ ꯃꯌꯥꯝ ꯄꯨꯝꯅꯃꯛ ꯃꯌꯥꯝ ꯈꯔ ꯄꯨꯜꯂꯗꯤ ꯋꯥꯔꯦꯞ ꯑꯃ ꯂꯧꯕ ꯍꯥꯏꯁꯦ ꯑꯗꯨꯝ ꯑꯩꯈꯣꯏꯒꯤ ꯍꯧꯅꯕꯤ꯫ ꯉꯁꯤꯒꯤꯁꯤꯗ ꯑꯗꯨꯝ ꯃꯌꯥꯝꯅ ꯐꯣꯡꯗꯣꯛꯈꯤꯕꯅꯤ꯫ ꯑꯩꯁꯨ ꯂꯧꯈꯠꯆꯔꯤ꯫ ꯑꯗꯨꯒ ꯑꯩꯈꯣꯏꯒꯤ ꯅꯤꯡ ꯊꯨꯡꯗꯕ, ꯑꯩ ꯏꯁꯥꯁꯨ ꯅꯤꯡ ꯊꯨꯡꯖꯗꯕ꯫ ꯑꯍꯥꯟꯕ ꯅꯤꯡ ꯊꯨꯡꯗꯕꯁꯦ ꯑꯩꯈꯣꯏꯒꯤ ꯏꯃꯥꯂꯣꯟꯁꯤꯒꯤ ꯃꯐꯝ ꯑꯃ ꯑꯁꯥꯝꯗ ꯊꯕꯛ ꯇꯧꯕꯗ ꯆꯪ ꯉꯝꯗꯕ꯫ ꯀꯩꯅꯣꯒꯤ ꯀ꯭ꯂꯥꯁ 3ꯒꯤ ꯈꯪꯗꯦ, ꯒ꯭ꯔꯨꯞ Cꯒꯤ ꯈꯪꯗꯦ, ꯒ꯭ꯔꯦꯗ 3 ꯈꯪꯗꯦ, 4 ꯈꯪꯗꯦ, ꯄꯇꯋꯥꯔꯤꯒꯤ ꯈꯪꯗꯦ, ꯑꯩꯈꯣꯏꯒꯤ ꯃꯅꯤꯄꯨꯔꯤ ꯁꯕꯖꯦꯛ ꯑꯃ ꯌꯥꯎꯕꯁꯦ ꯀꯝꯄꯜꯁꯟ ꯑꯣꯏꯅꯕ ꯃꯁꯤꯒꯤ ꯋꯥꯔꯦꯞ ꯑꯃ ꯑꯩ ꯊꯝꯖꯒꯦꯀꯣ ꯁꯚꯥꯗ꯫ ꯑꯗꯨꯒ ꯑꯃꯨꯛ ꯑꯁꯥꯝ ꯁꯔꯀꯥꯔꯒꯤ ꯋꯥꯔꯦꯞ ꯑꯃ ꯂꯩꯔꯦ꯫ ꯑꯣꯐꯤꯁꯤꯌꯦꯜ ꯂꯣꯟ ꯑꯣꯏꯕꯁꯤꯗꯃꯛ ꯑꯁꯥꯝꯒꯤ ꯍꯥꯏꯔꯤꯕ ꯁꯕꯖꯦꯛ ꯑꯃ ꯌꯥꯎꯕꯗꯣ, ꯃꯤꯗꯤꯌꯝ ꯑꯣꯏꯕꯗꯣ ꯐꯪꯕꯅꯦ꯫ ꯑꯗꯨꯅ ꯃꯁꯤꯁꯨ ꯑꯗꯨꯝ ꯄꯜꯂꯒꯦ꯫ ꯑꯁꯥꯝ ꯂꯩꯉꯥꯛꯀꯤ ꯑꯅꯤꯁꯨꯕ ꯂꯣꯟ ꯑꯣꯏꯅ, ꯑꯣꯐꯤꯁꯤꯌꯦꯜ ꯂꯣꯟ ꯑꯣꯏꯅ ꯃꯅꯤꯄꯨꯔꯤꯕꯨ ꯊꯝꯕꯤꯌꯨ ꯍꯥꯏꯕꯅꯤ꯫ ꯑꯅꯤꯁꯨꯕꯗ, ꯑꯁꯥꯝ ꯂꯩꯉꯥꯛꯀꯤ ꯊꯕꯛ ꯂꯧꯕꯒꯤ ꯆꯥꯡꯌꯦꯡ ꯈꯨꯗꯤꯡꯃꯛꯇ ꯃꯅꯤꯄꯨꯔꯤꯒꯤ ꯃꯐꯝ ꯑꯃ ꯊꯝꯕꯤꯅꯕ꯫ ꯑꯍꯨꯝꯁꯨꯕꯗ, ꯏꯃꯥꯂꯣꯟꯒꯤ ꯁ꯭ꯀꯨꯜꯗ, ꯉꯁꯥꯏꯒꯤ ꯅ꯭ꯌꯨ ꯏꯗꯨꯀꯦꯁꯟ ꯄꯣꯂꯤꯁꯤꯒꯤ ꯄ꯭ꯔꯤꯟꯁꯤꯄꯜꯗꯅꯤ ꯍꯥꯏꯖꯔꯤ꯫ ꯏꯃꯥꯂꯣꯟꯒꯤ ꯃꯍꯩꯁꯪꯁꯤꯡꯗ ꯑꯉꯥꯡꯁꯤꯡ ꯂꯥꯏꯔꯤꯛ ꯇꯝꯍꯟꯕꯒꯤ ꯑꯩꯈꯣꯏꯒꯤ ꯅꯦꯆꯔꯁꯦ ꯂꯩ꯫ ꯏꯪꯒ꯭ꯔꯥꯖꯤꯗꯨꯅ ꯀꯣꯟꯅ ꯇꯝꯃꯁꯨ꯫ ꯑꯗꯒꯤꯗꯤ ꯃꯔꯤꯁꯨꯕꯗ ꯑꯩꯈꯣꯏꯒꯤ ꯀꯅꯥꯝꯅ ꯅꯣꯛꯀꯅꯤ, ꯑꯣꯏꯔꯣꯏꯗꯅ AR radio station ꯁꯤꯜꯆꯔꯗ ꯃꯅꯤꯄꯨꯔꯤꯒꯤ FM centre ꯑꯃ ꯍꯥꯡꯕꯤꯌꯨ ꯍꯥꯏꯅ ꯍꯥꯏ꯫ ꯀꯃꯥꯏꯅ ꯇꯧꯒꯦ? ꯗꯤꯕ꯭ꯔꯨꯒꯔꯗ ꯇꯧꯒꯦ꯫ ꯗꯤꯕ꯭ꯔꯨꯒꯔꯒꯤ AR ꯁꯦꯟꯇꯔꯁꯦ ꯃꯁꯤꯗ ꯃꯣꯏ ꯃꯐꯝꯗꯨꯒꯤ ꯂꯣꯟ ꯑꯇꯣꯞꯄꯅꯦ, ꯃꯤꯁꯤꯡꯒꯤ ꯀꯔꯤ ꯀꯔꯤ ꯂꯣꯟꯁꯦ ꯃꯣꯏ FM centre ꯑꯃꯗ꯫ ꯑꯩ ꯃꯁꯤ ꯒꯧꯍꯥꯇꯤꯗ ꯂꯩꯕ ꯔꯤꯖꯅꯦꯜ ꯑꯣꯐꯤꯁꯇ ꯆꯪꯉ ꯍꯪꯅꯖꯔꯦꯀꯣ꯫ ꯅꯪ ꯇꯣꯉꯥꯟꯕ ꯑꯃ ꯇꯥꯛꯄꯤ ꯇꯧ ꯍꯥꯏ꯫ ꯑꯗꯨꯝ ꯁꯦꯀ꯭ꯔꯦꯇꯔꯤ ꯑꯣꯏꯁꯦ꯫ ꯑꯁꯤꯒ ꯔꯨꯝ ꯑꯃ ꯂꯧꯔꯒ ꯅꯣꯏꯒꯤ ꯇꯣꯉꯥꯟꯕ ꯑꯃ ꯑꯗꯨꯝ ꯍꯥꯡ ꯌꯥꯅꯤ, ꯂꯦꯛꯆꯔ ꯁꯦꯟꯇꯔ ꯇꯥꯛꯄꯤ ꯇꯧ ꯍꯥꯏ꯫ ꯑꯗꯣ ꯑꯁꯦꯡꯕ ꯔꯦꯗꯤꯑꯣ ꯁ꯭ꯇꯦꯁꯟꯗ, AR ꯁꯦꯟꯇꯔꯗ FM centre ꯑꯃ ꯃꯅꯤꯄꯨꯔꯤ ꯁꯦꯟꯇꯔꯒꯤꯗꯃꯛꯇ ꯁꯤꯃ ꯊꯝꯖꯒꯦꯀꯣ꯫ ꯑꯗꯨꯒ ꯃꯉꯥꯁꯨꯕꯗ ꯑꯩꯈꯣꯏꯒꯤ ꯑꯩꯈꯣꯏ ꯄ꯭ꯔꯁꯤꯗꯦꯟꯅ ꯃꯥꯅ ꯁꯚꯥꯄꯇꯤꯒ ꯑꯣꯏꯕꯒ ꯃꯉꯣꯟꯗ ꯈꯟꯖꯕꯅꯦ꯫ ꯑꯩꯈꯣꯏꯒꯤ ꯁꯥꯀꯕꯝ ꯒꯧꯔꯒꯤ ꯃꯦꯃꯣꯔꯤꯌꯦꯜ ꯀꯃꯤꯇꯤꯅ, ꯁꯣꯁꯥꯏꯇꯤꯅ ꯀꯩꯅꯣ ꯑꯃ, ꯆꯦꯐꯣꯡ ꯑꯃ ꯇꯧꯕꯁꯦ, ꯑꯁꯤ ꯃꯥꯅ ꯄꯥꯝꯃꯤ꯫ ꯑꯗꯨꯅ ꯑꯣꯏꯅꯥꯝ ꯕꯤꯔꯃꯅꯤꯅ ꯄꯥꯝꯖꯕꯅꯤꯀꯣ꯫ ꯑꯁꯤ ꯍꯧꯖꯤꯛ ꯑꯩꯈꯣꯏꯒꯤ ꯀꯃꯤꯇꯤ ꯑꯃ ꯃꯊꯪꯒꯤ ꯆꯍꯤꯅꯤꯀꯣ, ꯐꯦꯕ꯭ꯔꯨꯋꯥꯔꯤ ꯑꯣꯔ ꯃꯥꯔꯆꯇ, ꯖꯅꯋꯥꯔꯤ ꯇꯧꯕꯗ, 2023 ꯇꯧꯕꯗ ꯇꯧꯕꯁꯤꯗ, ꯑꯩꯈꯣꯏ ꯅꯤꯡꯁꯤꯡ ꯆꯦꯐꯣꯡ ꯑꯃ ꯐꯣꯡꯕ, ꯑꯗꯨꯗꯤ ꯅꯍꯥ ꯃꯔꯨꯞꯀꯤ ꯃꯦꯝꯕꯔꯁꯤꯡ ꯌꯥꯎꯕꯤꯔꯝꯕ ꯃꯌꯥꯝ, ꯑꯗꯒꯤ ꯃꯥꯒꯤ ꯋꯥꯔꯤ ꯃꯌꯥꯝ ꯑꯁꯤ ꯄꯥꯕꯤꯈꯤꯕ, ꯉꯥꯡꯕꯤꯈꯤꯕ ꯃꯌꯥꯝ ꯁꯥꯃꯛ ꯇꯧꯔꯒ, ꯑꯗꯒꯤ ꯃꯄꯨ ꯂꯩꯍꯧꯕ ꯌꯥꯕ ꯌꯥꯊꯣꯛꯑꯣꯏ꯫ ꯑꯗꯨꯒꯤ ꯀꯣꯕꯤꯅꯤ ꯑꯃ ꯃꯁꯤꯗ ꯑꯩ ꯃꯤꯡ ꯈꯔ ꯑꯗꯨꯝ ꯊꯝꯖꯩ, ꯊꯋꯥꯏ ꯌꯥꯎꯕ ꯈꯔ꯫ ꯑꯣꯏꯅꯥꯝ ꯕꯤꯔꯃꯅꯤ, ꯃꯥꯅ ꯆꯤꯌꯥꯔꯃꯦꯟ ꯑꯣꯏꯕꯤꯔꯕ, ꯗꯥꯛꯇꯔ P ꯔꯥꯖꯕꯤꯍꯥꯔꯤ, ꯗꯥꯛꯇꯔ Y ꯔꯥꯖꯕꯤꯍꯥꯔꯤ, ꯑꯗꯒꯤ ꯏꯁꯨ ꯀꯌꯥꯝ ꯊꯋꯥꯏ ꯌꯥꯎꯖꯕ ꯌꯨꯝꯅꯥꯝ ꯕꯤꯔꯃꯅꯤ ꯍꯥꯏꯂꯥꯀꯥꯟꯗꯤꯒꯤ, ꯑꯗꯒꯤꯗꯤ ꯗꯥꯛꯇꯔ W ꯀꯩꯊꯦꯜꯂꯩ, ꯗꯥꯛꯇꯔ M ꯁꯣꯕꯤꯇꯥ, ꯅꯨꯄꯤꯁꯤꯡꯁꯦ, ꯑꯗꯨꯒ ꯗꯥꯛꯇꯔ RK ꯆꯝꯄꯥꯁꯅꯥ, ꯆꯝꯄꯥꯁꯅꯥ ꯍꯥꯏꯁꯦ ꯏꯄꯟ ꯄꯨꯟꯁꯤꯒꯤ ꯃꯃꯧ ꯅꯨꯄꯤ ꯍꯥꯏꯇꯥꯔꯦ꯫ ꯃꯥꯏ ꯃꯆꯥꯅꯤꯄꯥꯒꯤ ꯃꯃꯧ ꯅꯨꯄꯤ, ꯑꯩꯈꯣꯏ ꯌꯥꯝꯕꯒꯤ ꯃꯃꯧ ꯅꯨꯄꯤ꯫ ꯑꯗꯒꯤ ꯇꯈꯦꯜꯂꯩꯁꯤꯅ ꯑꯩꯈꯣꯏꯒꯤ ꯑꯣꯖꯥ ꯕꯤꯖꯣꯏꯒꯤ ꯃꯆꯥꯅꯨꯄꯤꯅꯤ꯫ ꯑꯗꯨꯒ M ꯁꯣꯕꯤꯇꯥꯁꯦ, ꯗꯥꯛꯇꯔ M ꯁꯣꯕꯤꯇꯥꯁꯦ ꯉꯁꯤ ꯕꯦꯄꯥꯔ ꯄꯥꯔꯤ ꯅꯨꯄꯤ ꯑꯍꯨꯝ, ꯅꯨꯄꯥ ꯃꯔꯤ꯫ ꯑꯗꯣ ꯑꯦꯗꯚꯥꯏꯖꯔꯗ ꯑꯩꯈꯣꯏ ꯈꯔ ꯂꯩꯌꯦ꯫ ꯑꯩꯈꯣꯏ ꯈꯤꯇꯪ ꯁꯤꯅꯤꯌꯔ ꯑꯣꯏꯕ ꯑꯩ ꯑꯃ, ꯃꯦꯘꯥꯅꯥꯔꯤ ꯑꯃ, ꯑꯣꯖꯥ ꯕꯁꯟꯇ, ꯗꯥꯛꯇꯔ ꯈꯣꯏꯖꯕꯝ ꯕꯤꯔꯃꯅꯤ, ꯑꯗꯒꯤ ꯑꯣꯖꯥ ꯒꯧꯔꯍꯔꯤ, ꯑꯩꯈꯣꯏꯁꯤꯅ ꯐꯥꯏꯅꯥꯟꯁꯇꯩ ꯀꯔꯤꯗꯩ ꯈꯔ ꯈꯔ ꯃꯇꯦꯡ ꯄꯥꯡꯕꯤ꯫ ꯍꯥꯏꯗꯤ ꯀꯩꯅꯣꯗꯣ ꯐꯣꯡꯅꯕꯒꯤ ꯃꯑꯣꯡ ꯃꯇꯧꯗ ꯀꯩꯅꯣ ꯏꯟꯀꯔꯦꯖꯤꯡ ꯇꯧꯕꯗꯣ꯫ ꯇꯥꯕꯤꯛ ꯑꯃꯅꯀꯣ, ꯉꯁꯥꯏꯁꯨ ꯄꯜꯍꯧꯗ꯭ꯔꯦ꯫ ꯑꯩꯈꯣꯏ ꯆꯤꯔꯃꯅꯤꯅ ꯀꯔꯤ ꯑꯩꯈꯣꯏꯒꯤ ꯃꯣꯏꯒꯤ ꯐꯥꯗꯔ ꯑꯃꯁꯨꯡ ꯃꯃꯥꯒꯤ ꯃꯤꯡꯗ ꯑꯦꯋꯥꯔꯗ ꯑꯃ ꯀꯠꯆꯒꯦ꯫ ꯑꯀꯛꯅꯕ ꯄꯩꯁꯥꯗꯤ ꯂꯩꯇꯦ, ꯑꯗꯨꯝ ꯈꯔ꯫ ꯑꯗ ꯍꯟꯗꯛꯇꯤ ꯍꯧꯗ꯭ꯔꯤ ꯍꯥꯏꯅ ꯂꯩꯔꯝꯕꯅꯦ, ꯍꯟꯗꯛꯀꯤ ꯍꯟꯗꯛ꯫ ꯑꯩꯈꯣꯏ ꯃꯦꯒꯥ ꯀꯩꯅꯣꯗ ꯌꯥꯎꯈꯤꯕꯅꯦ, ꯑꯗꯣ ꯑꯃꯨꯛ ꯈꯟꯅꯔꯦ ꯃꯔꯛꯇ ꯃꯤꯇꯤꯡ ꯑꯃꯗ ꯃꯁꯦ ꯍꯟꯗꯛꯁꯦ ꯇꯧꯔꯁꯤ, ꯍꯟꯗꯛꯁꯦ ꯂꯣꯟꯒꯤ ꯅꯍꯥꯃꯛꯀꯤ ꯑꯣꯏꯕ ꯊꯧꯔꯝ ꯑꯃꯗ ꯑꯩꯈꯣꯏ ꯆꯍꯤꯒꯤ ꯃꯤꯐꯝ ꯐꯦꯕ꯭ꯔꯨꯋꯥꯔꯤꯗ ꯇꯧꯗꯣꯏꯁꯦ, ꯁꯤꯗ ꯄꯤꯔꯁꯦ꯫ ꯑꯗꯨ ꯃꯁꯤꯒꯤ ꯑꯦꯋꯥꯔꯗ ꯀꯃꯤꯇꯤ ꯑꯃ ꯁꯦꯝꯃꯤ꯫ ꯑꯗꯣ ꯑꯩꯈꯣꯏꯒꯤ ꯌꯥꯝ ꯍꯥꯊꯨ ꯍꯥꯊꯨ ꯑꯣꯏꯅꯅꯦꯀꯣ, ꯑꯗꯨꯝ ꯀꯩꯅꯣꯗ ꯌꯥꯝ ꯏꯀꯥꯏꯕ ꯋꯥꯅꯤ꯫ ꯍꯥꯏꯗꯤ ꯑꯦꯋꯥꯔꯗꯁꯦ ꯀꯅꯥꯗ ꯄꯤꯒꯦ ꯍꯥꯊꯨ ꯍꯥꯊꯨ ꯑꯗꯨꯝ ꯑꯩꯈꯣꯏꯒꯤ ꯀꯕꯥꯔꯤ ꯈꯥꯟꯒꯤ ꯑꯩꯒꯤ ꯃꯤꯡ, ꯖꯤꯔꯃꯅꯤꯒꯤ ꯃꯤꯡ ꯃꯌꯥꯝ ꯄꯟꯅꯩꯌꯦꯕꯀꯣ꯫ ꯑꯗꯣ ꯑꯩꯈꯣꯏ ꯄꯨꯝꯅꯃꯛ ꯊꯣꯛꯑꯒ ꯑꯦꯋꯥꯔꯗ ꯀꯃꯤꯇꯤ ꯑꯃ ꯗꯤꯁꯥꯏꯠ ꯇꯧꯔꯦ꯫ ꯀꯕꯥꯔꯤ ꯈꯥꯟꯗꯕꯨ ꯄꯤꯔꯁꯨ, ꯖꯤꯔꯃꯅꯤꯗꯕꯨ ꯄꯤꯔꯁꯨ, ꯃꯅꯤꯄꯨꯔꯤ ꯏꯃꯥꯂꯣꯟꯒꯤꯗꯃꯛꯇ ꯍꯣꯠꯅꯕꯤꯕ, ꯃꯅꯤꯄꯨꯔꯤ ꯂꯣꯟꯒꯤꯗꯃꯛꯇ ꯇꯧꯕꯤꯔꯤꯕ ꯕꯔꯥꯛ ꯚꯦꯂꯤ, ꯕ꯭ꯔꯍ꯭ꯃꯄꯨꯇ꯭ꯔ ꯚꯦꯂꯤ, ꯃꯦꯟ ꯖꯤꯔꯤꯕꯥꯝ ꯌꯥꯎꯅ ꯑꯗꯨꯒꯨꯝꯕ ꯃꯤ ꯑꯃꯗ ꯄꯤꯒꯦꯅ꯫ ꯑꯩꯈꯣꯏ ꯁꯣꯁꯤꯌꯦꯜ ꯋꯥꯔꯀꯔꯗ ꯅꯠꯇꯕ, ꯄꯩꯁꯥ ꯇꯧꯕ ꯃꯤꯁꯤꯅ ꯁꯣꯁꯤꯌꯦꯜ ꯋꯥꯔꯀꯔꯗ ꯄꯤꯌꯦ꯫ ꯑꯗꯣ ꯑꯩꯈꯣꯏꯒꯤ ꯑꯣꯖꯥ ꯀꯩꯅꯣ ꯁꯤꯒꯤꯗꯤ ꯁꯣꯁꯤꯌꯦꯜ ꯋꯥꯔꯀꯔꯗ ꯇꯧꯔꯔꯣꯏ꯫ ꯃꯥꯅ ꯂꯣꯟꯁꯤꯗ ꯏꯟꯇꯔꯦꯁ ꯄꯤꯖꯗꯅ ꯃꯅꯤꯄꯨꯔꯤ ꯂꯣꯟꯒꯤꯗꯃꯛꯇ ꯍꯣꯠꯅꯕꯤꯕ ꯌꯥꯝ ꯐꯖꯕ ꯑꯣꯖꯥ ꯑꯃ ꯑꯣꯏꯔꯁꯨꯀꯣ, ꯑꯐꯕ ꯑꯣꯖꯥ, ꯏꯃꯥꯂꯣꯟꯒꯤꯗꯃꯛꯇ ꯊꯕꯛꯅꯦ꯫ ꯑꯣꯖꯥ ꯑꯣꯏꯔꯁꯨ ꯂꯣꯟꯗꯥꯟ ꯊꯥꯒꯠꯄ ꯑꯃ ꯂꯩꯌꯦ꯫ ꯈꯨꯟꯅꯥꯏ ꯖꯨꯒꯣꯇꯤ ꯁ꯭ꯀꯨꯜꯒꯤ ꯍꯦꯗꯃꯥꯁꯇꯔ꯫ ꯖꯒꯣꯏ ꯑꯣꯟꯗ꯭ꯔꯤ ꯃꯥꯏ ꯀꯥꯁꯤ꯫ ꯀꯩꯅꯣꯗ ꯖꯒꯣꯏ ꯆꯠꯄꯗꯨꯒ ꯑꯉꯥꯡ ꯂꯥꯏꯔꯤꯛ ꯇꯥꯛꯄ ꯇꯥꯛꯏꯕ ꯑꯣꯖꯥꯁꯤꯡꯗꯁꯨ ꯁ꯭ꯇꯥꯐ ꯇꯧꯅꯦ꯫ ꯁꯨꯇꯤ ꯆꯥꯔꯒ ꯑꯩꯈꯣꯏ ꯊꯣꯛꯍꯜꯂꯤ꯫ ꯑꯗꯣ ꯑꯣꯖꯥꯅ ꯌꯥꯝ ꯊꯥꯒꯠꯆꯩ꯫ ꯃꯥꯗꯤ ꯑꯗꯨꯒꯨꯝꯕ ꯍꯦꯗꯃꯥꯁꯇꯔ ꯌꯥꯝ ꯄ꯭ꯔꯤꯟꯁꯤꯄꯜ ꯃꯅꯤꯄꯨꯔꯤꯅꯦ꯫ ꯑꯗꯨꯃꯥꯏꯅꯅꯦ, ꯑꯩꯈꯣꯏ ꯑꯈꯟꯅꯕ ꯑꯃꯗ ꯃꯅꯤꯄꯨꯔꯤ ꯑꯣꯖꯥ ꯍꯦꯟꯕꯗ ꯂꯩ꯫ ꯑꯗꯨꯃꯥꯏꯅ꯫ ꯑꯗꯣ ꯑꯗꯨꯒꯤ ꯑꯦꯋꯥꯔꯗ ꯀꯃꯤꯇꯤꯗ, ꯑꯦꯋꯥꯔꯗ ꯀꯃꯤꯇꯤꯁꯦ ꯀꯩꯅꯣ ꯇꯧꯔꯦ, ꯌꯥꯝꯅ ꯑꯩꯈꯣꯏ ꯁꯦꯀ꯭ꯔꯦꯇꯔꯤꯅ ꯀꯟꯚꯦꯅꯔ, ꯑꯗꯨꯒ ꯑꯩꯈꯣꯏ ꯄ꯭ꯔꯁꯤꯗꯦꯟꯅ ꯆꯤꯌꯥꯔꯃꯦꯟ ꯑꯣꯏꯔꯒ ꯁꯨꯃꯥꯏꯅ ꯑꯩ ꯋꯥꯔꯦꯞ ꯇꯔꯦꯠ ꯈꯛꯁꯦ ꯉꯁꯤꯒꯤ ꯋꯥꯔꯦꯞꯁꯤꯗ ꯊꯥꯒꯠꯆꯔꯤ꯫ ꯑꯩ ꯑꯃꯨꯛꯀ ꯄꯟꯖꯒꯦ, ꯃꯅꯤꯄꯨꯔꯤ ꯂꯣꯟ ꯑꯁꯦ ꯑꯁꯥꯝ ꯂꯩꯉꯥꯛꯀꯤ ꯂꯣꯟ ꯑꯃ ꯑꯣꯏꯅ ꯏꯚꯟ ꯁꯕꯁꯇꯦꯟꯁꯤꯌꯦꯜ ꯄꯣꯄꯨꯂꯦꯁꯟ ꯍꯥꯏꯅ ꯌꯥꯎꯋꯦꯕ꯫ ꯃꯗꯨ ꯑꯩꯈꯣꯏ ꯂꯈꯤꯄꯨꯔꯗꯗꯤ 30% ꯌꯧꯕꯅꯤꯅ ꯀꯥꯏꯗꯦ꯫ ꯀꯦꯜꯀꯇꯥꯗ ꯃꯣꯏ ꯊꯧꯖꯥꯜ ꯄꯤꯔꯤꯕ 10% ꯇꯅꯦ ꯃꯣꯏꯒꯤ꯫ ꯑꯗꯨꯒ ꯑꯣꯐꯤꯁꯤꯌꯦꯜ ꯂꯣꯟ ꯄꯤꯌꯦ꯫ ꯑꯁꯤ ꯑꯩꯈꯣꯏ ꯄꯣꯏꯟꯠ ꯑꯥꯎꯠ ꯇꯧꯒꯗꯕꯅꯦ꯫ ꯊꯧꯖꯥꯜ ꯂꯣꯟ ꯋꯦꯁ ꯕꯦꯡꯒꯜꯒꯤ ꯋꯥꯟ ꯑꯣꯐ the official ꯂꯦꯡꯒ꯭ꯋꯦꯖꯅꯤ꯫ ꯑꯗꯨꯃꯥꯏꯅ ꯀꯔꯅꯥꯇꯀꯁꯨ ꯂꯩ, 10%꯫ ꯑꯗꯨ ꯑꯩꯈꯣꯏ 30% ꯂꯩꯌꯦꯕ, ꯑꯩꯈꯣꯏ 125% ꯍꯥꯏ ꯄꯣꯄꯨꯂꯦꯁꯟꯅꯦ꯫ ꯑꯗ ꯁꯟꯗꯣꯛꯇ ꯄꯤꯔꯁꯨꯀꯣ, ꯑꯩꯈꯣꯏ ꯕꯪꯂꯥꯒꯤ ꯕꯔꯥꯛ ꯚꯦꯂꯤꯗ ꯄꯤꯔꯁꯨ, ꯃꯃꯤꯡꯗꯨꯗ ꯂꯧꯁꯦꯕ꯫ ꯑꯩꯈꯣꯏ ꯌꯥꯝ ꯑꯦꯔꯤꯌꯥ ꯆꯥꯎꯅ ꯑꯗꯣ ꯗꯥꯕꯤꯁꯦ ꯇꯧꯁꯤ ꯄꯤꯔꯝꯗꯧꯔꯕꯅꯤ꯫ ꯌꯥꯝ ꯁꯔꯀꯥꯔ ꯌꯥꯔꯨꯔꯕꯅꯤ꯫ ꯀꯩꯅꯣꯝ ꯇꯧꯗꯅ ꯑꯃꯨꯛ ꯀꯩꯅꯣꯝ ꯍꯥꯏꯖꯔꯛꯇꯅꯅꯦ ꯇꯧꯗꯅ꯫ ꯑꯗꯒꯤ ꯀꯔꯤꯅꯣ ꯑꯩ ꯈꯪꯗꯦ꯫ ꯑꯗꯨꯅ ꯁꯤꯃ ꯊꯥꯗꯣꯛꯏꯁꯤ꯫ ꯑꯗꯨꯅ ꯃꯣꯏ ꯑꯩ ꯅꯣꯏ ꯄꯣꯠꯁꯦ ꯁꯤ ꯃꯍꯨꯠꯇ ꯑꯩꯈꯣꯏꯒꯤ ꯑꯁꯤ ꯂꯣꯟꯅ ꯐꯪꯉꯤꯕ ꯈꯨꯗꯣꯡꯆꯥꯕ ꯂꯣꯏ ꯄꯤꯅꯦ ꯍꯥꯏꯁꯦ꯫ ꯑꯩꯈꯣꯏꯒꯤ ꯑꯗꯨ ꯏꯃꯥ ꯂꯣꯟ ꯍꯩꯖꯔꯤꯁꯦ ꯑꯩꯈꯣꯏꯒꯤ ꯀꯩꯅꯣꯗ ꯄꯇꯣꯔꯤ ꯄꯔꯤꯈꯥ ꯊꯥꯕꯗ ꯕꯪꯂꯥ, ꯑꯣꯁꯣꯃꯤꯌꯥ ꯊꯥꯔꯦ꯫ ꯃꯤꯇꯩꯂꯣꯟ ꯊꯥꯕꯒꯤ ꯁ꯭ꯀꯣꯞ ꯄꯤꯔꯛꯇꯕ꯫ ꯒ꯭ꯔꯦꯗ 4ꯒꯤ ꯆꯥꯀꯔꯤ ꯑꯃ ꯂꯧꯕꯗ ꯃꯤꯇꯩꯂꯣꯟ ꯊꯥꯕꯒꯤ ꯁ꯭ꯀꯣꯞ ꯄꯤꯔꯛꯇꯕ꯫ ꯑꯗꯨꯒꯤ ꯒꯥꯔꯖꯤꯌꯟꯁꯤꯡꯅꯅꯦ ꯑꯩꯈꯣꯏ ꯂꯣꯟꯁꯦ ꯀꯥꯟꯅꯗ꯭ꯔꯕꯅꯦ, ꯂꯅꯥꯏ ꯑꯣꯏꯅ ꯁꯤ ꯐꯥꯏꯠ ꯇꯧꯅꯤ, ꯍꯤꯟꯗꯤ ꯑꯣꯏꯅ ꯆꯪꯗꯣꯏꯅꯦ꯫ ꯀꯥꯟꯅꯗꯕ꯫ ꯇꯝꯃꯨꯕꯒꯤ ꯑꯣꯏꯖꯕ ꯂꯩꯇꯕ꯫ ꯑꯗꯨꯃꯥꯏꯅ ꯇꯧꯔꯒ ꯅꯥꯀꯜ ꯑꯃꯗ ꯑꯗꯨꯅꯤ, ꯑꯗꯣ ꯑꯗꯨꯃ ꯇꯧꯁꯤ꯫ ꯑꯗꯨꯗꯒꯤꯗꯤ ꯑꯍꯨꯝꯁꯨꯕꯗꯅ ꯃꯤꯇꯩꯂꯣꯟꯒꯤ ꯏꯃꯥꯂꯣꯟꯒꯤ ꯁ꯭ꯀꯨꯜꯗ ꯃꯍꯩ ꯇꯝꯕ ꯍꯥꯏꯁꯦ ꯅ꯭ꯌꯨ ꯏꯗꯨꯀꯦꯁꯟ ꯄꯣꯂꯤꯁꯤꯒꯤ ꯄ꯭ꯔꯤꯟꯁꯤꯄꯜꯗꯤ ꯑꯞ ꯇꯨ ꯀ꯭ꯂꯥꯁ 5 ꯏꯃꯥꯂꯣꯟ ꯁ꯭ꯀꯨꯜꯗ꯫ ꯑꯁꯤ ꯀꯝꯄꯜꯁꯔꯤ ꯑꯣꯏꯗꯣꯏꯅꯦ꯫ ꯑꯩꯈꯣꯏꯅ ꯍꯥꯏꯗ꯭ꯔꯁꯨ ꯅꯪ ꯇꯧꯔꯣ꯫ ꯌꯥꯔꯔꯣꯏꯗꯕ꯫ ꯅꯪ ꯀꯩꯅꯣ ꯇꯝꯒꯦꯔꯥ, ꯊꯧꯕꯥꯜ ꯇꯝꯒꯦꯔꯥ, ꯕꯪꯂꯥ ꯇꯝꯒꯦꯔꯥ, ꯃꯤꯁꯤꯡ ꯇꯝꯒꯦꯔꯥ, ꯅꯍꯥꯟ ꯇꯧ ꯅꯃꯥꯂꯣꯟꯒꯤ ꯑꯁꯥꯝ ꯁꯔꯀꯥꯔꯒꯤ ꯄꯣꯂꯤꯁꯤꯅꯦ꯫ ꯅꯃꯥꯂꯣꯟꯒꯤ ꯁ꯭ꯀꯨꯜꯗ ꯇꯝꯒꯗꯕꯅꯦ꯫ ꯑꯗꯨꯅ ꯑꯁꯤꯃꯛ ꯊꯝꯃꯁꯤ꯫ ꯑꯗꯒꯤ ꯃꯔꯤꯁꯨꯕꯗ AR ꯁꯦꯟꯇꯔꯗ ꯁ꯭ꯄꯦꯁꯦꯜ ꯁꯦꯟꯇꯔ ꯑꯃ ꯃꯅꯤꯄꯨꯔꯤꯒꯤ ꯑꯃ ꯊꯥꯒꯤ ꯄꯨꯡ ꯑꯃꯈꯛꯇꯤ ꯌꯥꯗꯦ, ꯄꯨꯡꯈꯥꯏꯁꯤꯅ꯫ ꯑꯩꯈꯣꯏ ꯀꯣꯟꯅꯗꯦꯕ꯫ ꯄꯨꯡ 1, ꯄꯨꯡ 2 ꯄꯤꯔꯁꯨ꯫ ꯑꯗꯨꯅ ꯃꯁꯤꯁꯦ ꯌꯥꯔꯣꯏꯗꯕꯒꯤ ꯃꯔꯝꯗꯤꯀꯣ, ꯗꯤꯕ꯭ꯔꯨꯒꯔꯗ ꯑꯩꯅ ꯆꯠꯄꯗ ꯑꯣꯖꯥ ꯀꯂꯥꯆꯥꯟ ꯑꯃ, ꯀꯩꯅꯣ ꯂꯩꯔꯝꯕꯗꯣ, ꯃꯥꯁꯨ ꯂꯩꯔꯝꯕ ꯅꯠꯇꯦ, ꯃꯥꯅ ꯍꯥꯏ, ꯁꯨꯝ ꯇꯧꯕꯅꯦ, ꯑꯩꯈꯣꯏ ꯁꯦꯟꯇꯔ ꯑꯃ ꯄꯤꯔꯒꯅꯤ, FM ꯑꯍꯨꯝ ꯃꯔꯤ ꯊꯝꯃꯤ, ꯇꯣꯉꯥꯟ ꯇꯣꯉꯥꯟꯕ ꯀꯩꯅꯣꯁꯤꯡꯗꯣ, ꯂꯣꯟꯁꯤꯡꯗꯣ꯫ ꯑꯗꯣ ꯃꯣꯏꯒꯤ ꯀꯩꯅꯣ ꯑꯈꯪ ꯑꯍꯩꯁꯤꯡꯗꯣ ꯍꯥꯏꯔꯦ, ꯑꯩꯈꯣꯏ ꯒꯨꯋꯥꯍꯥꯇꯤꯒꯤ ꯔꯤꯖꯅꯦꯜ ꯑꯣꯐꯤꯁꯇꯣ ꯑꯩ ꯆꯪꯉꯨꯔꯦ, ꯃꯣꯏꯅ ꯁꯖꯦꯁ ꯇꯧꯔꯦ꯫ ꯇꯣꯉꯥꯟꯅ ꯑꯩꯈꯣꯏꯒꯤ ꯔꯦꯀꯣꯔꯗ ꯑꯃ ꯊꯝꯕꯤꯌꯨꯅ ꯗꯥꯕꯤ ꯇꯧꯕꯅꯦ꯫ ꯑꯗꯨꯃꯥꯏꯅ ꯇꯧꯕꯅꯦ꯫ ꯑꯗꯨꯝ ꯌꯥꯔꯦ꯫ ꯑꯩꯈꯣꯏꯒꯤ ꯂꯣꯟꯒꯤꯗꯃꯛꯇ꯫ ꯑꯗꯨꯒꯤ ꯑꯃꯅ ꯀꯩꯅꯣꯁꯦ, ꯏꯗꯨꯀꯦꯁꯟ ꯕꯣꯔꯗ ꯀꯩꯅꯣꯁꯦ, ꯏꯗꯨꯀꯦꯁꯟ ꯕꯣꯔꯗ ꯉꯁꯥꯏ ꯄꯟꯖꯈꯤꯕ ꯑꯩ ꯀꯣꯟꯅ ꯄꯣꯁ ꯇꯧꯁꯤ꯫ ꯏꯗꯨꯀꯦꯁꯟ ꯕꯣꯔꯗꯁꯦ ꯀꯩꯅꯣꯁꯦ, ꯀꯔꯤ, ꯄ꯭ꯔꯣꯃꯤꯅꯦꯟ ꯀꯩꯅꯣꯅꯤꯀꯣ, ꯑꯩꯈꯣꯏ ꯑꯥꯔꯇꯤꯀꯜ ꯉꯁꯤ ꯏꯈꯤꯕ, ꯄꯥꯈꯤꯕ, ꯀꯩꯀꯥꯅꯒ ꯈꯔ ꯄꯟꯈꯤꯕꯗꯣ ꯑꯩ ꯁꯨꯝ ꯅꯣꯠ ꯇꯧꯖꯒꯦ ꯍꯥꯏꯇꯥꯔꯦ꯫ ꯁꯨꯃꯥꯏꯅ ꯃꯥꯏ ꯐꯣꯡꯗꯣꯛꯈꯤꯕꯀꯣ꯫ ꯀꯩꯅꯣꯅ, ꯕꯤꯔꯃꯅꯤꯅ ꯐꯣꯡꯗꯣꯛꯈꯤꯕ ꯀꯩꯅꯣ, ꯑꯩ ꯁꯨꯝ ꯐꯣꯡꯗꯣꯛꯈꯤꯕ꯫ ꯑꯗꯨꯒꯗꯣ ꯐꯖꯅ ꯄꯥꯖꯒꯦ꯫ ꯑꯗꯒꯤ ꯑꯦꯋꯥꯔꯗ ꯐꯪꯈꯤꯕ ꯋꯥꯔꯤ ꯁꯔꯨꯛꯁꯦ ꯑꯁꯤ ꯃꯌꯥꯝꯅ ꯄꯥꯁ ꯇꯧꯕꯤꯔꯣ꯫ ꯑꯗꯨꯗꯒꯤ ꯑꯃꯈꯛꯅ ꯑꯩꯈꯣꯏꯒꯤ ꯑꯣꯔꯒꯅꯥꯏꯖꯦꯁꯟꯁꯤꯗ ꯑꯩꯁꯨ ꯃꯌꯥꯝ ꯑꯃ ꯌꯥꯎꯔꯤꯀꯣ꯫ ꯃꯌꯥꯝ ꯊꯋꯥꯏ ꯌꯥꯎꯕ ꯑꯣꯔꯒꯅꯥꯏꯖꯦꯁꯟꯁꯦ ꯀꯅꯥꯅꯣ ꯍꯥꯏꯕꯗꯤ ꯆꯞ ꯃꯥꯟꯅꯕ ꯃꯌꯥꯝꯅ ꯊꯋꯥꯏ ꯌꯥꯎꯔꯤꯁꯦ꯫ ꯑꯐꯕ ꯊꯕꯛ ꯇꯧꯕ ꯀꯩ ꯇꯧꯕ ꯑꯁꯤꯗ ꯑꯗꯨꯗꯁꯨ ꯌꯥꯝ ꯌꯥꯏ꯫ ꯑꯗꯨ ꯅꯠꯇꯕꯗꯅꯦ, ꯃꯇꯝꯗ ꯑꯌꯥꯝꯕꯅ ꯌꯥꯝ ꯊꯋꯥꯏ ꯌꯥꯎꯔꯤꯁꯦ ꯄꯩꯁꯥ ꯂꯩꯕ ꯀꯩ ꯃꯌꯥꯝꯒꯤ ꯈꯨꯠꯁꯦ ꯄ꯭ꯔꯦꯁꯔꯒ ꯇꯧꯔꯤꯁꯦ꯫ ꯍꯥꯟꯅ ꯄ꯭ꯔꯦꯁꯔꯗ ꯁꯨꯃꯥꯏꯅ ꯃꯤ ꯑꯣꯟꯊꯔꯝꯄꯣꯠꯇꯦ꯫ ꯑꯩꯗꯤ ꯑꯣꯟꯊꯅꯔꯦꯕ꯫ ꯀꯩꯒꯤꯅꯣꯗ ꯀꯔꯣꯔ 3 ꯑꯃ ꯄꯩꯁꯥ ꯄꯥꯏꯁꯟꯕꯒꯤ ꯃꯇꯝꯗ ꯀꯦꯁ ꯑꯍꯨꯝ ꯊꯥꯈ꯭ꯔꯦ꯫ ꯊꯝꯕꯤꯔꯦꯀꯣ, ꯁꯔꯀꯥꯔꯅ꯫ ꯑꯗꯩ ꯆꯍꯤꯒꯤ ꯂꯥꯈ 6 6 ꯂꯥꯛꯑꯦ꯫ ꯏꯝꯐꯥꯜ ꯄꯔꯤꯁꯠꯅꯅꯦ, ꯃꯅꯤꯄꯨꯔꯒꯤ ꯄꯔꯤꯁꯠꯅ ꯐꯪꯅꯕ ꯄꯩꯁꯥꯅꯤꯀꯣ, ꯑꯁꯤ ꯂꯥꯛꯑꯦꯕ꯫ ꯑꯗꯨꯅ ꯑꯩꯈꯣꯏꯁꯨꯅꯦ, ꯗꯣꯃꯤꯅꯤꯛ ꯈꯣꯝꯕꯁꯤꯗ ꯃꯁꯤꯒꯤ ꯂꯣꯏꯅꯅꯅꯦ ꯑꯩꯈꯣꯏꯒꯤ ꯁꯤꯝꯄꯦꯊꯥꯏꯖꯔꯁꯤꯡ ꯀꯩꯅꯣ, ꯂꯥꯈ 1 ꯑꯩꯈꯣꯏ ꯇꯥꯔꯒꯦꯠ ꯇꯧꯏ꯫ ꯐꯟꯗ ꯊꯝꯁꯦ꯫ ꯂꯥꯈ 1 ꯇꯥꯔꯒꯦꯠ ꯊꯝꯁꯦ꯫ ꯍꯥꯏꯗꯤ ꯑꯩꯈꯣꯏ ꯃꯤ ꯃꯁꯤꯡꯗ ꯃꯤ 20ꯅ ꯌꯥꯝꯃꯕꯅꯤ, ꯑꯩꯒꯨꯝꯕ ꯃꯤꯅꯤ꯫ ꯑꯩꯒꯨꯝꯕ ꯔꯤꯇꯥꯌꯔ ꯄꯥꯔꯁꯟ, ꯑꯩꯅ 5,000, ꯍꯩꯒꯥꯅ 5,000, ꯃꯣꯍꯟꯅ 5,000 ꯀꯣ, ꯔꯥꯖ꯭ꯌꯥꯅ 1,000, ꯁꯨꯃꯥꯏꯅ ꯊꯝꯃꯒ ꯃꯤ 20ꯅ ꯑꯗꯨꯝ ꯂꯥꯈ 1 ꯌꯥꯕ꯫ ꯑꯗꯨ ꯑꯣꯏꯔꯗꯤ ꯀꯤꯂꯣꯃꯤꯇꯔ ꯑꯩꯉꯣꯟꯗꯗꯤ ꯀꯨꯏꯗ꯭ꯔꯦꯀꯣ꯫ ꯂꯨꯄꯥ ꯂꯥꯈ 12 ꯈꯥꯏ ꯍꯥꯏꯇꯥꯔꯦ꯫ ꯂꯥꯈ 12 ꯁꯤꯡꯖꯃꯩ ꯑꯦꯔꯤꯌꯥꯗꯨꯗ ꯃꯌꯥꯝ ꯍꯧꯖꯤꯛꯐꯥꯎꯗ ꯌꯧꯔꯛꯄꯁꯦ ꯇꯧꯒꯦ ꯍꯥꯏꯔꯗꯤ ꯅꯨꯄꯥ ꯃꯆꯥ ꯊꯣꯛꯑꯗꯤ ꯇꯧꯋꯦ꯫ ꯑꯩꯒ ꯍꯔꯤꯅ ꯆꯤꯌꯥꯔꯃꯦꯟꯅꯤ, ꯆꯝꯄꯂꯥꯜꯅ ꯍꯦꯗꯃꯥꯁꯇꯔ ꯇꯝꯕꯦꯅ ꯂꯥꯈ 12꯫ ꯑꯗꯨ ꯉꯝꯒꯦꯗꯤ ꯉꯝꯗꯦ, ꯑꯩꯈꯣꯏ ꯂꯥꯈ 1 ꯍꯥꯏꯒꯗꯕꯅꯦ, ꯂꯥꯈ 1ꯁꯦ ꯂꯩꯕꯗꯅꯦ ꯃꯌꯥꯝꯁꯦ, ꯅꯍꯥꯔꯣꯜ ꯃꯌꯥꯝꯁꯦ ꯅꯨꯡꯉꯥꯏꯕ ꯑꯃ ꯐꯥꯎꯋꯦ꯫ ꯑꯩꯈꯣꯏ ꯐꯥꯗꯔꯅ ꯏꯅꯥꯛ ꯈꯤꯇꯪ ꯈꯨꯜꯂꯝꯃꯗꯤ ꯑꯩ ꯍꯔꯥꯎꯖꯕ ꯑꯗꯨꯃꯥꯏꯅ ꯈꯟꯖꯩ꯫ ꯑꯃꯗꯤ ꯏꯟꯇꯔꯅꯦꯜ ꯋꯥꯅꯤꯀꯣ꯫ ꯑꯗꯣ ꯑꯗꯨꯝꯒ ꯄꯩꯁꯥ ꯐꯥꯏꯅꯥꯟꯁꯀꯤ ꯈꯤꯇꯪ ꯂꯩꯅꯕ ꯇꯧꯁꯤ꯫ ꯑꯗꯒꯤ ꯀꯩꯅꯣ, ꯔꯦꯖꯤꯁꯇ꯭ꯔꯦꯁꯟ ꯀꯩꯀꯥꯁꯤꯗꯤ ꯇꯥꯎꯟꯒꯤ ꯍꯥꯟꯅꯀꯣ, ꯂꯥꯛꯑꯒꯗꯤ ꯌꯥꯝ ꯑꯔꯨꯕ ꯊꯕꯛ ꯅꯠꯇꯦ꯫ ꯑꯗꯨꯕꯨꯗꯤ ꯋꯥꯔꯦꯞ ꯉꯁꯤꯗ ꯂꯧꯔꯔꯣꯏꯁꯦ꯫ ꯑꯩ ꯁꯤ ꯍꯥꯏꯔꯒ ꯃꯌꯥꯝꯕꯨ ꯑꯃꯨꯛꯁꯨ ꯃꯊꯪꯗ ꯊꯧꯔꯝ ꯑꯁꯤꯒꯤ ꯄ꯭ꯔꯁꯤꯗꯦꯟꯠꯀꯤ ꯃꯐꯝ ꯂꯥꯡꯗ ꯂꯦꯡꯁꯤꯟꯕꯤꯔꯤꯕ ꯑꯣꯖꯥ ꯑꯣꯏꯅꯥꯝ ꯕꯤꯔꯃꯅꯤꯕꯨ ꯃꯤꯐꯝ ꯃꯄꯨꯒꯤ ꯋꯥꯔꯣꯜ ꯊꯝꯕꯤꯅꯕ ꯅꯧꯂꯨꯛꯅ ꯀꯧꯁꯤꯟꯖꯔꯤ꯫ ꯑꯍꯥꯟꯕꯃꯛꯇꯗ ꯂꯝꯗꯝꯁꯤꯕꯨ ꯀꯣꯟꯕꯤꯕ ꯔꯥꯙꯥ ꯃꯥꯙꯕ ꯕꯥꯁꯨꯗꯦꯕ ꯁ꯭ꯔꯤ ꯀ꯭ꯔꯤꯁꯅꯕꯨ ꯈꯨꯔꯨꯝꯖꯔꯒ, ꯉꯁꯤꯒꯤ ꯅꯍꯥꯔꯣꯜꯅ ꯁꯤꯟꯖꯕ ꯏꯃꯥ ꯂꯣꯟ ꯅꯤꯡꯁꯤꯡ ꯅꯨꯃꯤꯠ ꯁꯤꯗ ꯇꯤꯟꯕꯤꯔꯤꯕ, ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯕ ꯑꯣꯖꯥꯁꯤꯡ, ꯃꯥꯡꯗ ꯂꯦꯡꯁꯤꯟꯕꯤꯔꯤꯕ ꯃꯒꯨꯟ ꯂꯩꯔꯕ ꯑꯣꯖꯥꯁꯤꯡ ꯄꯨꯝꯅꯃꯛꯄꯨ ꯇꯔꯥꯝꯅ ꯑꯣꯛꯆꯕꯒ ꯂꯣꯏꯅꯅ ꯄꯣꯛꯅꯕ ꯊꯝꯖꯔꯤ꯫ ꯅꯍꯥꯔꯣꯜ, ꯅꯍꯥꯔꯣꯜ ꯍꯥꯏꯁꯤ ꯁꯨꯝ ꯇꯥꯕꯗꯤ ꯌꯥꯝ ꯀꯨꯏꯔꯦ ꯇꯥꯕꯁꯦ꯫ ꯅꯣꯡꯃ ꯈꯪꯍꯧꯗꯅ ꯑꯣꯖꯥ ꯕꯤꯅꯣꯗꯅ, "ꯕꯤꯔꯃꯅꯤ, ꯅꯪ ꯑꯃꯨꯛꯇꯪ ꯈꯨꯔꯤꯔꯣꯜꯒꯤ ꯑꯣꯐꯤꯁꯇ ꯂꯥꯛꯎꯅꯦ" ꯀꯧꯔꯛꯑꯦ꯫ ꯑꯩꯅ ꯀꯔꯤ ꯇꯧꯔꯕ ꯈꯨꯔꯤꯔꯣꯜ ꯑꯣꯐꯤꯁꯇ ꯆꯠꯂꯦ꯫ ꯆꯠꯂꯒꯗꯤ ꯉꯥꯏꯍꯥꯛ ꯂꯩꯔꯒ ꯅꯪ ꯅꯍꯥꯔꯣꯜꯒꯤ ꯄ꯭ꯔꯁꯤꯗꯦꯟꯠ ꯈꯜꯂꯕꯅꯦ꯫ ꯇꯧꯔꯦ꯫ ꯑꯗꯨꯝ ꯇꯧꯗꯅ ꯁꯨꯝ ꯅꯍꯥꯔꯣꯜ ꯁꯨꯝ ꯇꯧꯔ ꯀꯩꯗꯧꯗꯣꯏꯅꯣꯁꯨ ꯈꯪꯗꯦ꯫ ꯑꯗꯨꯗꯒꯤ ꯑꯣꯖꯥꯅ ꯍꯥꯏꯔꯦ, ꯑꯁꯤ ꯏꯃꯥ ꯂꯣꯟ ꯅꯤꯡꯁꯤꯡꯕ ꯅꯨꯃꯤꯠ ꯍꯥꯏꯕꯁꯤꯗ ꯄꯥꯡꯊꯣꯛꯁꯦꯅ ꯍꯥꯏ꯫ ꯑꯣꯖꯥꯅ ꯍꯥꯏꯕ ꯃꯇꯨꯡ ꯏꯟꯅ ꯇꯧꯔꯦ꯫ ꯑꯗꯨ ꯃꯌꯥꯝꯅ ꯂꯥꯛꯄꯤꯗꯅ ꯉꯁꯤ ꯇꯧꯔꯤꯕ ꯉꯁꯤ ꯃꯤꯐꯝꯁꯤ ꯃꯄꯨꯡ ꯐꯥꯍꯟꯕꯁꯤꯗꯤ ꯄꯨꯝꯅꯃꯛꯄꯨ ꯊꯥꯒꯠꯆꯕ ꯂꯣꯏꯔꯒ ꯃꯊꯪꯒꯤ ꯑꯩꯈꯣꯏꯅ ꯁꯤꯟꯖꯒꯗꯕ ꯃꯤꯐꯝꯗꯁꯨ ꯃꯌꯥꯝ ꯁꯨꯝꯕ ꯂꯥꯛꯑꯗꯤ ꯌꯥꯝ ꯑꯃꯨꯛ ꯍꯦꯟꯅ ꯍꯔꯥꯎꯖꯒꯅꯤ꯫ ꯃꯩꯇꯩꯂꯣꯟ ꯂꯥꯏꯔꯤꯛ ꯇꯝꯕ ꯐꯪꯉꯦ ꯍꯥꯏꯗꯅ ꯃꯌꯥꯝꯁꯦ ꯍꯔꯥꯎꯗꯅ ꯂꯥꯏꯔꯤꯛ ꯇꯝꯃꯤ꯫ ꯑꯩꯈꯣꯏꯅ ꯁꯨꯝ ꯈꯪꯉꯛꯄꯗ ꯑꯉꯥꯡ ꯑꯣꯏꯔꯤꯉꯩꯗ ꯏꯄꯨ ꯄꯨꯟꯁꯤꯅ ꯃꯆꯥꯅꯨꯄꯥ ꯃꯥꯒꯤ ꯐꯨꯅꯦꯟꯗ꯭ꯔꯣ, ꯑꯩꯈꯣꯏ ꯇꯥ ꯐꯨꯅꯦꯟꯗ꯭ꯔꯣꯁꯦ ꯁ꯭ꯀꯨꯜꯗ ꯊꯥꯗꯦ꯫ ꯁ꯭ꯀꯨꯜꯗ ꯊꯥꯗꯕꯁꯤꯒꯤ ꯃꯥ ꯀꯞꯇꯅ ꯀꯔꯤꯒꯤꯅꯣ ꯑꯩ ꯁ꯭ꯀꯨꯜ ꯆꯠꯄ ꯄꯤꯗ꯭ꯔꯤꯁꯦ ꯍꯥꯏꯗꯣ꯫ ꯃꯩꯇꯩꯂꯣꯟ ꯂꯥꯏꯔꯤꯛ ꯇꯝꯗ꯭ꯔꯤ ꯐꯥꯎ, ꯇꯝꯕ ꯄꯤꯗ꯭ꯔꯤ ꯐꯥꯎ ꯅꯪ ꯁ꯭ꯀꯨꯜ ꯆꯠ ꯌꯥꯔꯣꯏꯅ ꯇꯝꯍꯟꯗꯦ꯫ ꯃꯁꯤ ꯆꯨꯝꯒꯗ꯭ꯔꯥ ꯂꯥꯟꯒꯗ꯭ꯔꯥ ꯈꯪꯗꯦ꯫ ꯇꯥ ꯐꯨꯅꯦꯟꯗ꯭ꯔꯣꯅ ꯇꯝꯃꯝꯕꯒꯤ ꯋꯥꯅꯤ꯫ ꯁꯨꯃꯥꯏꯅ ꯇꯧꯗꯅ ꯃꯩꯇꯩꯂꯣꯟ ꯂꯥꯏꯔꯤꯛ ꯇꯝꯕ ꯌꯥꯅꯕ ꯍꯥꯏꯅ ꯁꯤꯟꯗꯅ ꯑꯍꯟ, ꯂꯥꯏ ꯑꯣꯏꯈ꯭ꯔꯕ ꯑꯍꯟ ꯃꯣꯏ 10 ꯃꯌꯥꯝꯁꯤꯅ ꯁꯤꯟꯗꯅ ꯃꯌꯥꯝ ꯄꯨꯝꯅꯃꯛꯁꯤꯒꯤ ꯕꯔꯥꯃꯨꯂꯤꯗ ꯂꯩꯔꯤꯕ ꯃꯩꯇꯩ ꯄꯨꯝꯅꯃꯛꯁꯤꯒꯤ ꯂꯥꯏꯔꯤꯛ ꯇꯝꯅꯕ ꯁꯤꯜꯂꯝꯃꯒ ꯃꯁꯤ ꯃꯩꯇꯩꯂꯣꯟ ꯇꯝꯕꯒꯤ ꯈꯨꯗꯣꯡꯆꯥꯕꯁꯦ ꯂꯧꯗꯅ MA, BA pass ꯇꯧꯗꯅ, ꯌꯨꯅꯤꯚꯔꯁꯤꯇꯤꯗ ꯆꯠꯇꯅ ꯗꯣꯛꯇꯔꯦꯠ ꯐꯪꯗꯅ ꯁꯨꯛ ꯌꯥꯝꯅ ꯂꯥꯏꯔꯤꯛ ꯍꯩꯕ ꯂꯩꯔꯕꯁꯤꯡ ꯆꯥꯀꯔꯤ ꯇꯧꯅꯔꯤ ꯑꯃ ꯑꯃ ꯂꯣꯏ ꯇꯧꯕꯗꯨꯗ ꯃꯩꯇꯩꯂꯣꯟꯒꯤ ꯁ꯭ꯀꯨꯜꯁꯤ ꯀꯃꯥꯏꯅ ꯃꯨꯠꯊꯔꯤꯅꯣ ꯍꯥꯏꯁꯤꯗꯤ ꯀꯅꯥꯝꯇ ꯑꯣꯖꯥꯁꯤꯡꯅ ꯈꯟꯕꯤꯗ꯭ꯔꯕ꯭ꯔꯥ? ꯑꯩꯈꯣꯏ ꯄꯕ꯭ꯂꯤꯛꯅ ꯈꯟꯕꯤꯗ꯭ꯔꯕ꯭ꯔꯥ? ꯁꯤ ꯒ꯭ꯌꯥꯟ ꯑꯃ ꯇꯥꯕ ꯉꯝꯗ꯭ꯔꯦ꯫ ꯃꯗꯨ ꯃꯁꯤ ꯉꯁꯥꯏ ꯑꯣꯖꯥ ꯔꯟꯕꯤꯔ ꯍꯣꯏ, ꯑꯣꯖꯥ ꯔꯟꯕꯤꯔ ꯑꯅꯤ ꯃꯣꯏꯅ ꯃꯌꯦꯛ ꯁꯦꯡꯅ ꯇꯥꯛꯄꯤꯔꯝꯃꯤ꯫ ꯇꯔꯃꯤꯅꯣꯂꯣꯖꯤ ꯕꯣꯔꯗ ꯍꯥꯏꯕ ꯔꯥꯃꯥꯌꯅ ꯇꯝꯕ ꯊꯥꯗꯣꯛꯏ꯫ ꯑꯁꯤ ꯁꯖꯦꯁꯟ ꯉꯥꯛꯇꯅꯤ꯫ ꯃꯁꯤ ꯀꯃꯥꯏꯅ ꯂꯧꯈꯠꯀꯗꯒꯦ ꯍꯥꯏꯕꯁꯤ ꯃꯣꯏ ꯀꯅꯥꯝ ꯈꯟꯅꯗꯦ ꯍꯧꯖꯤꯛꯐꯥꯎ꯫ ꯃꯗꯨꯅ ꯑꯩꯅ ꯄꯥꯝꯖꯕꯗꯤ ꯑꯩꯈꯣꯏꯒꯤ ꯂꯩꯔꯤꯕ ꯁꯪꯁꯊꯥ ꯃꯌꯥꯝꯁꯤꯗ ꯅꯍꯥ ꯃꯔꯨꯞꯇ ꯈꯔ ꯍꯣꯏ ꯈꯔ ꯅꯧꯅ ꯈꯔ ꯑꯔꯤꯕ ꯁꯪꯁꯊꯥ ꯑꯃ ꯑꯣꯏꯅ ꯃꯌꯥꯝ ꯑꯅꯧꯕ ꯊꯣꯛꯂꯛꯏꯕ ꯁꯪꯁꯊꯥꯁꯤꯡꯗ ꯑꯩꯈꯣꯏꯅ ꯈꯔ ꯊꯤꯖꯕ ꯇꯥꯔꯦ꯫ ꯀꯔꯝꯕ ꯃꯑꯣꯡꯗ ꯀꯔꯝꯕ ꯇꯦꯛꯅꯣꯂꯣꯖꯤꯗ ꯁꯤꯖꯤꯟꯅꯔꯒ ꯉꯁꯥꯏꯒꯤ ꯇꯔꯃꯤꯅꯣꯂꯣꯖꯤ ꯕꯣꯔꯗ ꯍꯥꯏꯔꯤꯕꯁꯤ ꯁꯦꯝꯃꯒ ꯃꯩꯇꯩꯒꯤ ꯁ꯭ꯀꯨꯜꯁꯤꯡꯁꯤ ꯀꯃꯥꯏꯅ ꯑꯃꯨꯛ ꯍꯤꯡꯒꯠꯍꯟꯒꯗꯒꯦ ꯍꯥꯏꯕꯁꯤ ꯃꯁꯤ ꯌꯥꯝꯅ ꯌꯥꯝꯅ ꯂꯨꯕ, ꯆꯍꯤ ꯀꯌꯥ ꯆꯪꯗꯣꯏꯅꯣ ꯈꯪꯗꯦ꯫ ꯃꯣꯏꯅ ꯃꯩꯇꯩꯂꯣꯟ ꯇꯝꯅꯕ ꯌꯥꯅꯕ ꯍꯣꯠꯅꯕꯗꯤ ꯆꯍꯤ 3 ꯈꯛꯇ ꯆꯪꯉꯤ꯫ ꯑꯗꯨꯒ ꯑꯩꯈꯣꯏꯒꯤ ꯆꯍꯤ 3ꯗ ꯉꯝꯒꯗ꯭ꯔꯥ, 4ꯗ ꯉꯝꯒꯗ꯭ꯔꯥ, 5ꯗ ꯉꯝꯒꯗ꯭ꯔꯥ ꯍꯥꯏꯕ ꯉꯝꯗꯦ꯫ ꯇꯧꯕꯇꯕꯨ ꯑꯩꯈꯣꯏ ꯁꯪꯁꯊꯥ ꯄꯨꯝꯅꯃꯛꯁꯦ ꯑꯃꯠꯇ ꯄꯨꯟꯅ ꯑꯣꯏꯕ ꯇꯥꯏ꯫ ꯒꯨꯋꯥꯍꯥꯇꯤꯗ MPFꯀꯤ CSOꯒꯤ ꯃꯤꯇꯤꯡ ꯇꯧꯕꯗꯣ, CSO ꯍꯥꯏꯅ ꯁꯤꯚꯤꯜ ꯁꯔꯚꯤꯁ ꯑꯣꯔꯒꯅꯥꯏꯖꯦꯁꯟ ꯃꯌꯥꯝꯅ ꯇꯧꯕꯁꯦ, ꯑꯁꯤꯒꯤ ꯃꯩꯇꯩꯂꯣꯟꯁꯦ ꯀꯟꯅꯕꯒꯤ ꯃꯔꯝꯗꯗꯤ ꯌꯥꯝꯅ ꯍꯦꯟꯖꯟꯅ ꯈꯟꯗꯕ ꯃꯥꯜꯂꯤ꯫ ꯍꯥꯏꯗꯤ ꯀꯃꯥꯏꯅ ꯑꯩꯈꯣꯏꯒꯤ ꯀꯩꯅꯣꯁꯦ ꯍꯤꯡꯍꯟꯒꯗꯒꯦ ꯍꯥꯏꯕꯁꯦ꯫ ꯆꯨꯝꯅꯒꯤ ꯃꯩꯇꯩꯂꯣꯟꯁꯦ ꯑꯣꯐꯤꯁꯤꯌꯦꯜ ꯂꯦꯡꯒ꯭ꯋꯦꯖ ꯑꯣꯏꯍꯜꯂꯨ, ꯑꯗꯨ ꯑꯣꯏꯍꯜꯂꯨ, ꯑꯗꯨꯒꯨꯝꯕ ꯇꯥꯟꯕꯒꯤ ꯃꯔꯝꯗ꯫ ꯑꯗꯨ ꯈꯔ ꯂꯩꯔꯒꯗꯤ ꯑꯩꯈꯣꯏ ꯃꯩꯇꯩꯂꯣꯟ ꯇꯝꯕ ꯁꯥꯇ꯭ꯔꯁꯤꯡ ꯂꯩꯇ꯭ꯔꯒꯗꯤ, ꯃꯩꯇꯩꯒꯤ ꯁ꯭ꯀꯨꯜꯁꯤꯡ ꯊꯤꯡꯖꯤꯟꯈ꯭ꯔꯒꯗꯤ, ꯃꯩꯇꯩꯂꯣꯟꯒꯤ ꯑꯣꯖꯥ ꯑꯣꯏꯖꯔꯤꯕ ꯑꯣꯖꯥꯁꯤꯡꯁꯤ ꯑꯣꯇꯣꯃꯦꯇꯤꯀꯂꯤ ꯃꯣꯏꯁꯦ ꯏꯃꯥꯒ꯭ꯔꯦꯁꯟ ꯇꯧꯅ ꯑꯇꯣꯞꯄ ꯁ꯭ꯀꯨꯜꯗ ꯆꯠꯈ꯭ꯔꯅꯤ꯫ ꯑꯗꯨꯅꯗꯤ ꯁ꯭ꯀꯨꯜꯁꯨ ꯃꯨꯠꯂꯦ, ꯑꯣꯖꯥꯁꯤꯡꯁꯨ ꯂꯩꯇ꯭ꯔꯦ, ꯃꯊꯪꯗ ꯆꯥꯀꯔꯤ ꯐꯪꯒꯗꯧꯁꯨ ꯋꯥꯅ ꯊꯣꯛꯑꯅꯤ꯫ ꯃꯩꯇꯩꯂꯣꯟꯗ ꯂꯥꯏꯔꯤꯛ ꯇꯝꯅ ꯃꯦꯇ꯭ꯔꯤꯛ ꯄꯥꯁ ꯇꯧꯔꯒ ꯑꯌꯥꯝꯕꯅ ꯁꯤꯐꯥꯏ ꯆꯪꯅꯕ ꯍꯣꯠꯅꯕꯅꯤ꯫ ꯁꯤꯐꯥꯏꯗꯣ ꯆꯪꯈ꯭ꯔꯒꯗꯤ ꯑꯩꯈꯣꯏ ꯃꯩꯇꯩ ꯃꯌꯥꯝꯁꯤꯒ ꯔꯤꯂꯦꯁꯟ ꯂꯩꯒꯗ꯭ꯔꯦ꯫ ꯑꯗꯨꯃꯥꯏꯅ ꯇꯧꯗꯅ ꯑꯩꯈꯣꯏꯒꯤ ꯁꯣꯁꯥꯏꯇꯤꯁꯤ ꯈꯪꯗꯦ, ꯑꯥꯔꯃꯤꯁꯤꯡꯅ ꯃꯨꯠꯊꯠꯀꯗꯕꯤꯔꯥ, ꯑꯩꯈꯣꯏꯅ ꯃꯣꯏꯒ ꯃꯥꯟꯅꯕ ꯉꯝꯗꯗꯅ ꯃꯨꯠꯈꯤꯗꯣꯏꯔꯥ ꯍꯥꯏꯕ ꯑꯃ꯫ ꯃꯣꯏꯁꯤꯅ ꯁꯥꯔꯚꯤꯁ ꯁꯤꯐꯥꯏ ꯍꯦꯛ ꯆꯪꯉꯨꯕ ꯊꯣꯛꯂꯛꯄꯁꯤꯗ ꯃꯣꯏꯒꯤ ꯕ꯭ꯔꯦꯟꯁꯤꯗ ꯃꯌꯥꯝꯁꯤ ꯄꯨꯟꯁꯤꯟꯅ ꯍꯤꯡꯃꯤꯟꯅꯗꯕ ꯋꯥꯈꯜ ꯁꯨꯡꯈꯟ ꯈꯟꯗꯦ꯫ ꯃꯁꯤ ꯑꯩꯈꯣꯏꯒꯤ ꯂꯣꯟꯁꯤꯅ ꯍꯤꯡꯉꯤꯉꯩꯗꯤ ꯃꯁꯤ ꯄꯨꯟꯍꯟꯕ ꯉꯝꯅꯕ ꯁꯪꯁꯊꯥ ꯑꯇꯩꯗꯁꯨ ꯑꯩ ꯍꯥꯏꯖꯅꯤꯡꯉꯤ꯫ ꯑꯗꯨꯅ ꯌꯥꯝꯅ ꯊꯋꯥꯏ ꯌꯥꯎꯅ ꯍꯩꯃꯟ ꯑꯣꯏꯔꯁꯨ ꯑꯣꯖꯥ ꯕꯤꯅꯣꯗꯅ ꯂꯧꯈꯠꯂꯛꯏꯕ ꯄ꯭ꯂꯥꯟꯁꯤꯗ ꯑꯩꯈꯣꯏ ꯅꯍꯥ ꯑꯣꯏꯕ ꯃꯌꯥꯝ ꯑꯩꯈꯣꯏꯅ ꯃꯥꯒꯤ ꯌꯦꯡꯗꯅ ꯃꯥꯏ ꯄꯥꯛꯄ ꯉꯝꯕ ꯉꯝꯒꯗ꯭ꯔꯥ, ꯍꯣꯠꯅꯕ ꯀꯌꯥꯝ ꯀꯨꯏꯅ ꯍꯣꯠꯅꯕ ꯉꯝꯒꯗꯒꯦ ꯍꯥꯏꯕꯁꯨ ꯈꯪꯖꯕ ꯉꯝꯗꯦ꯫ ꯑꯗꯨꯕꯨ ꯍꯤꯡꯉꯤꯉꯩꯗꯤ ꯍꯣꯠꯅꯕ ꯇꯥꯔꯦ꯫ ꯃꯗꯨꯒ ꯂꯣꯏꯅꯅ ꯃꯊꯪꯒꯤ ꯐꯦꯕ꯭ꯔꯨꯋꯥꯔꯤ ꯇꯥꯡ 8ꯗ ꯅꯍꯥ ꯃꯔꯨꯞꯀꯤ ꯃꯄꯣꯛ ꯅꯨꯃꯤꯠ, ꯆꯍꯤꯗꯤ 71ꯒꯨꯝꯕ ꯁꯨꯔꯝꯒꯗ꯭ꯔꯥ, 70꯫ ꯃꯁꯤꯒꯤ ꯃꯄꯣꯛ ꯅꯨꯃꯤꯠꯁꯤꯗ ꯑꯩꯈꯣꯏꯒꯤ ꯃꯩꯇꯩꯂꯣꯟꯁꯤꯅ ꯇꯝꯃꯤꯕ ꯁ꯭ꯀꯨꯜ, ꯃꯩꯇꯩꯂꯣꯟꯒꯤ ꯁ꯭ꯀꯨꯜꯁꯤ ꯀꯃꯥꯏꯅ ꯍꯤꯡꯍꯟꯒꯗꯒꯦ ꯍꯥꯏꯕ ꯇꯣꯄꯤꯛꯇ ꯑꯣꯖꯥꯁꯤꯡ, ꯂꯥꯏꯔꯤꯛ ꯏꯕꯤꯔꯤꯕ ꯑꯣꯖꯥꯁꯤꯡꯅ ꯑꯥꯔꯇꯤꯀꯜ ꯑꯃꯃꯝꯇꯪ ꯏꯔꯒ ꯄꯤꯕꯤꯔꯛꯎ꯫ ꯃꯁꯤꯒꯤ ꯁꯣꯚꯤꯅꯤꯌꯔ ꯑꯣꯏꯅ ꯑꯩꯈꯣꯏ ꯅꯍꯥ ꯃꯔꯨꯞꯅ ꯐꯣꯡꯖꯔꯒ ꯃꯌꯥꯝ ꯄꯨꯝꯅꯃꯛꯇ ꯕ꯭ꯔꯍꯃꯄꯨꯇ꯭ꯔꯗ ꯇꯥꯔꯤꯕ ꯃꯩꯇꯩꯒꯤ ꯃꯐꯝ ꯄꯨꯝꯅꯃꯛꯇ ꯌꯧꯍꯟꯅꯕ ꯑꯩꯈꯣꯏ ꯌꯥꯏꯔꯤꯄꯣꯛꯇ ꯂꯩꯔꯤꯕ ꯑꯣꯖꯥꯁꯤꯡꯒꯤꯁꯨ ꯇꯧꯖꯔꯤ, ꯑꯗꯨꯗꯒꯤ ꯀꯣꯔꯤꯃꯣꯟꯗ ꯂꯩꯔꯤꯕ ꯑꯣꯖꯥꯁꯤꯡꯒꯤꯁꯨ ꯇꯧꯖꯔꯤ, ꯑꯗꯨꯕꯨ ꯑꯁꯥꯝꯗꯒꯤꯗꯤ ꯇꯧꯔꯔꯣꯏ, ꯈꯥꯂꯤ ꯕꯔꯥꯛ ꯚꯦꯂꯤꯒꯤ ꯑꯣꯏꯅ꯫ ꯃꯁꯤ ꯑꯣꯖꯥꯁꯤꯡꯅ ꯈꯪꯅ ꯈꯪꯅꯕ ꯑꯏꯕ, ꯑꯈꯪ ꯑꯍꯩ ꯑꯏꯕꯁꯤꯡꯗ ꯄꯥꯎ ꯆꯦꯟꯊꯣꯛꯄꯤꯌꯨ꯫ ꯃꯁꯤꯒꯤ ꯁꯣꯚꯤꯅꯤꯌꯔꯁꯤ ꯌꯥꯝꯗ꯭ꯔꯕꯗ ꯖꯅꯋꯥꯔꯤꯒꯤ ꯃꯅꯨꯡꯗ ꯌꯧꯍꯟꯅꯕ ꯅꯤꯡꯁꯤꯡꯖꯔꯤ꯫ ꯑꯗꯨꯒ ꯌꯥꯝꯅ ꯇꯣꯏꯅ ꯁꯤꯒꯨꯝꯕꯁꯤꯗꯤ ꯑꯩꯈꯣꯏ ꯂꯥꯏ ꯂꯣꯟꯗꯧꯅ ꯂꯥꯏ ꯁꯣꯟꯒꯗꯕ, ꯁꯣꯔꯤꯡ ꯁꯣꯟꯒꯗꯕ ꯀꯩꯅꯣꯝꯃꯗꯤ ꯏꯃꯥ ꯂꯣꯟ ꯌꯣꯛꯈꯠꯁꯤ, ꯃꯅꯤꯄꯨꯔꯤ ꯃꯤꯗꯤꯌꯝ ꯍꯤꯡꯍꯟꯁꯤ ꯍꯥꯏꯕꯁꯦ ꯅꯍꯥ ꯃꯔꯨꯞꯀꯤ ꯄꯥꯟꯗꯝ ꯑꯣꯏꯔꯒ ꯃꯁꯤꯗꯒꯤ ꯃꯌꯥꯝ ꯄꯨꯝꯅꯃꯛꯇ ꯑꯩꯈꯣꯏꯅ ꯃꯟꯇ꯭ꯔꯒꯤ ꯃꯑꯣꯡꯗ ꯁꯣꯜꯍꯟꯅꯤꯡꯉꯤ꯫ ꯏꯃꯥ ꯂꯣꯟ ꯌꯣꯛꯈꯠꯁꯤ, ꯃꯅꯤꯄꯨꯔꯤ ꯃꯤꯗꯤꯌꯝ ꯍꯤꯡꯍꯟꯁꯤ ꯍꯥꯏꯕꯁꯦ꯫ ꯑꯇꯩꯗꯤ ꯊꯣꯏꯗꯣꯛꯄ ꯍꯥꯏꯅꯤꯡꯉꯥꯏ ꯂꯩꯇꯦ꯫ ꯉꯁꯤꯒꯤ ꯃꯤꯐꯝ ꯑꯁꯤꯗ ꯃꯌꯥꯝꯅ ꯊꯋꯥꯏ ꯍꯛꯆꯥꯡ ꯌꯥꯎꯅ ꯏꯃꯥ ꯂꯣꯟꯕꯨ ꯅꯨꯡꯁꯤꯗꯨꯅ ꯂꯥꯛꯄꯤꯕꯒꯤꯗꯃꯛꯇ ꯍꯟꯅ ꯍꯟꯅ ꯊꯥꯒꯠꯆꯔꯤ꯫ ꯂꯣꯏꯅꯅ ꯅꯍꯥꯔꯣꯜꯒꯤ ꯏꯃꯥ ꯏꯕꯦꯟꯁꯤꯡꯅ, ꯏꯆꯥꯁꯤꯡꯁꯤꯅ, ꯏꯆꯟꯁꯤꯡꯅ ꯉꯁꯤꯒꯤ ꯃꯤꯐꯝꯁꯤ ꯃꯄꯨꯡ ꯐꯥꯅ ꯐꯖꯅ ꯉꯥꯛ ꯁꯦꯟꯅ ꯍꯣꯠꯅꯕꯤꯕ ꯑꯥꯏ ꯄꯥꯟꯕꯒꯤꯗꯃꯛꯇ ꯍꯥꯟꯅ ꯊꯥꯒꯠꯆꯔꯤ꯫ ꯑꯁꯤ ꯍꯥꯏꯖꯔꯒ ꯉꯁꯤꯒꯤ ꯃꯤꯐꯝꯁꯤ ꯁ꯭ꯋꯥꯏꯗ ꯂꯣꯏꯁꯤꯟꯅꯕꯒꯤꯗꯃꯛꯇ ꯊꯥꯒꯠꯆꯔꯤ꯫ ꯄ꯭ꯔꯣꯒ꯭ꯔꯥꯝ ꯑꯁꯤꯕꯨ ꯂꯣꯏꯁꯤꯟꯖꯕ ꯑꯣꯏꯅ ꯚꯣꯠ ꯑꯣꯐ thanks ꯄꯤꯕꯤꯅꯕ ꯃꯩꯔꯥ ꯈꯨꯃꯟꯕꯨ ꯀꯧꯁꯤꯟꯖꯔꯤ꯫ ꯉꯁꯤꯒꯤ ꯅꯍꯥ ꯃꯔꯨꯞ ꯀꯁꯥꯔꯅ ꯁꯤꯟꯖ ꯂꯥꯡꯖꯗꯨꯅ ꯏꯃꯥꯂꯣꯟꯒꯤꯗꯃꯛ, ꯏꯃꯥꯂꯣꯟ ꯅꯤꯡꯁꯤꯡ ꯅꯨꯃꯤꯠ ꯊꯧꯔꯝ ꯄꯥꯡꯊꯣꯛꯄ ꯑꯁꯤꯗ ꯑꯊꯥ ꯐꯕꯗꯤ ꯑꯅꯛꯄꯗꯒꯤ ꯂꯦꯡꯕꯤꯔꯛꯂꯤꯕ ꯃꯩꯁꯥ ꯂꯥꯏꯅꯤꯡꯊꯧ ꯃꯔꯨꯞ ꯃꯄꯤ ꯏꯆꯥꯁꯤꯡ, ꯏꯆꯦ ꯏꯆꯜ ꯏꯃꯥ ꯏꯕꯦꯜ ꯄꯥꯏꯕꯤꯗꯨꯅ ꯏꯁꯥ ꯏꯁꯥꯒꯤ ꯑꯊꯧꯕ ꯑꯆꯤꯟꯕ ꯀꯌꯥ ꯀꯥꯏꯊꯣꯛꯄꯤꯔꯒ ꯊꯧꯔꯝ ꯑꯁꯤꯕꯨ ꯌꯥꯎꯔꯕ ꯖꯥꯠꯅꯤ ꯍꯥꯏꯗꯨꯅ ꯂꯦꯡꯕꯤꯔꯛꯄꯒꯤꯗꯃꯛꯇ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯂꯣꯏꯅꯅ ꯁꯥꯎꯟ ꯑꯃꯗꯤ ꯁꯤꯟꯕꯤ ꯂꯥꯡꯕꯤꯔꯤꯕ ꯗꯦꯀꯣꯔꯦꯁꯟ, ꯃꯦꯗꯤꯌꯥ ꯄꯥꯔꯁꯟ ꯄꯨꯝꯅꯃꯛꯄꯨꯁꯨ ꯍꯥꯏꯅꯤꯡꯉꯥꯏ ꯂꯩꯇꯅ ꯊꯥꯒꯠꯆꯔꯤ꯫ ꯃꯇꯥꯡꯁꯤꯗ ꯑꯩ ꯊꯥꯒꯠꯄ ꯍꯥꯏ꯫